ꯌꯥꯔꯦꯕ꯫ ꯑꯁꯣꯝ ꯈꯔ ꯆꯥꯈꯠꯂꯤꯅꯦ, ꯈꯔ ꯍꯟꯊꯔꯗꯤ ꯐꯒꯗꯕ꯫ ꯈꯤꯇꯪ ꯆꯥꯈꯠꯂꯣ꯫ ꯁꯨꯝ ꯆꯥꯈꯠꯀꯦ, ꯁ꯭ꯋꯥꯏꯗꯗꯤ ꯀꯨꯡꯉꯦ ꯍꯥꯏꯕꯅꯤ ꯅꯣꯏꯕꯨ꯫ ꯌꯥꯔꯦ, ꯌꯥꯔꯦ, ꯑꯗꯥꯏ ꯂꯦꯞꯄꯣ꯫ ꯂꯤꯟꯗꯥ, ꯈꯔ ꯆꯠꯈꯠꯂꯣ, ꯌꯥꯔꯣꯏ꯫ ꯀꯩꯗꯧꯔꯕ꯭ꯔꯥ? ꯉꯅꯥꯒ ꯄꯨꯡꯆꯪ ꯆꯪꯉꯤꯁꯤꯕꯨ ꯀꯩꯅꯣ? ꯑꯧ, ꯁ꯭ꯋꯥꯏꯗ ꯆꯒꯨꯡꯅꯈ꯭ꯔꯦ꯫ ꯑꯁꯤꯗ ꯑꯃ ꯂꯝꯃꯤꯁꯦ, ꯁꯦ, ꯁꯦ, ꯁꯦꯝꯃꯨ, ꯁꯦꯝꯃꯨ꯫ ꯂꯥꯛꯑꯦꯕ, ꯂꯥꯛꯑꯦꯕ, ꯌꯧꯔꯛꯑꯦ꯫ ꯌꯥꯕ꯭ꯔꯥ ꯌꯦꯡꯉꯣ ꯑꯝꯇ꯫ ꯐꯪꯕ꯭ꯔꯥ ꯌꯦꯡꯉꯣ꯫ ꯌꯦꯡꯉꯣ꯫ ꯐꯪꯕ꯭ꯔꯥ ꯑꯝꯇ ꯌꯦꯡꯉꯣ ꯍꯥꯏꯕꯅꯦ꯫ ꯂꯥꯏꯚ ꯊꯥꯕ ꯍꯧꯔꯕ? ꯍꯧꯔꯦ꯫ ꯐꯦꯁꯕꯨꯛꯇ ꯂꯥꯛꯄ꯭ꯔꯣ? ꯌꯨꯇꯨꯕꯇ ꯌꯥꯎꯋꯦ꯫ ꯀꯔꯝꯕꯅꯣ? ꯌꯥꯎꯀꯣ ꯌꯨꯇ꯭ꯌꯨꯕꯇ꯫ ꯀꯔꯤꯅꯣꯅꯦ? ꯅꯪꯒꯤ ꯆꯦꯅꯦꯜꯗꯣ ꯊꯤ ꯈꯪꯈꯤꯗꯕꯩꯅꯦ꯫ ꯑꯗꯨꯗꯩ ꯍꯥꯞꯄꯗꯤ ꯐꯅꯤ꯫ ꯃꯌꯥꯝꯁꯦ ꯐꯥꯔꯒ ꯚꯤꯗꯤꯑꯣ ꯌꯧꯍꯟꯕꯤꯒꯗꯕꯅꯤ꯫ ꯌꯥꯔꯅꯤꯀꯣ? ꯑꯧ꯫ ꯆꯠꯈ꯭ꯔꯒ ꯐꯥꯔ ꯅꯪꯅ ꯐꯖꯅ ꯊꯝꯃꯤꯁꯤ ꯀꯩꯒꯤꯅꯣ? ꯁꯤꯟ ꯌꯥꯔꯣꯏꯗ꯭ꯔꯣ ꯍꯧꯖꯤꯛ? ꯅꯪ ꯃꯅꯤꯡ ꯍꯟꯕꯗ ꯑꯃꯨꯛ ꯎꯐꯨꯔꯥꯡ ꯑꯃꯨꯛ ꯇꯥꯍꯧꯅꯤ꯫ ꯑꯩꯅ ꯅꯉꯣꯟꯗ ꯏꯗꯒꯦ ꯇꯧꯕꯅꯦꯕꯀꯣ꯫ ꯄꯤꯔꯛꯎꯔꯥ? ꯑꯩꯁꯨ ꯑꯅꯤ ꯌꯧꯒꯦ ꯇꯧꯕ꯫ ꯑꯅꯤꯁꯤꯗ ꯃꯈꯥꯒꯤꯗꯣ꯫ ꯂꯥꯏꯠ ꯃꯨꯠꯈ꯭ꯔꯦ꯫ ꯉꯥꯜꯍꯜꯂꯣ, ꯉꯥꯜꯍꯜꯂꯣ꯫ ꯍꯧꯖꯤꯛ ꯍꯧꯖꯤꯛ ꯃꯤꯌꯥꯝꯅ ꯉꯥꯏꯅꯔꯤꯕ ꯃꯍꯦꯁꯣꯔ ꯊꯧꯅꯥꯎꯖꯝ ꯃꯐꯝ ꯑꯁꯤꯗ ꯌꯧꯁꯤꯜꯂꯛꯄꯒ ꯂꯣꯏꯅꯅ ꯂꯝꯗꯝ ꯑꯁꯤꯕꯨ ꯀꯣꯟꯕꯤꯔꯤꯕ ꯏꯕꯨꯙꯧ ꯏꯀꯣꯛ ꯅꯤꯡꯊꯧ ꯃꯔꯨ ꯅꯣꯡꯁꯥꯕ ꯏꯕꯨꯙꯧ ꯏꯕꯦꯟꯊꯧ ꯃꯉꯥꯕꯨ ꯈꯨꯔꯨꯝꯖꯅꯕꯒꯤꯗꯃꯛ ꯏꯕꯨꯙꯧ ꯏꯕꯦꯟꯊꯧ ꯃꯉꯥꯒꯤ ꯂꯥꯏꯕꯨꯡꯗ ꯂꯦꯡꯁꯤꯟꯕꯤꯔꯤ꯫ ꯂꯣꯏꯅꯅ ꯏꯕꯨꯙꯧ ꯏꯕꯦꯟꯊꯧ ꯃꯉꯥꯒꯤ ꯃꯁꯥꯏꯒꯣꯜꯗꯒꯤ ꯍꯦꯛ ꯊꯣꯛꯂꯛꯄꯒ ꯃꯤꯌꯥꯝꯒꯤ ꯃꯤ ꯄꯨꯟꯐꯝ ꯑꯣꯏꯔꯤꯕ ꯂꯝꯄꯥꯛ ꯑꯁꯤꯒꯤ ꯒꯦꯠꯇ ꯆꯪꯁꯤꯜꯂꯛꯀꯗꯧꯔꯕꯅꯤ꯫ ꯃꯔꯝ ꯑꯗꯨꯅ ꯇꯤꯟꯕꯤꯔꯤꯕꯤ ꯏꯃꯥ ꯏꯕꯦꯜ ꯏꯆꯦ ꯏꯆꯜ, ꯑꯍꯜ ꯂꯃꯟ ꯈ꯭ꯋꯥꯏ ꯃꯍꯦꯁꯣꯔ ꯊꯧꯅꯥꯎꯖꯝꯕꯨ ꯇꯔꯥꯝꯅ ꯑꯣꯛꯅꯅꯕꯒꯤꯗꯃꯛ ꯁꯦꯝ ꯁꯥꯔꯒ ꯂꯩꯕꯤꯅꯕ ꯍꯥꯏꯖꯔꯤ꯫ ꯉꯁꯥꯏꯗꯩ ꯅꯝꯒꯦ ꯈꯜꯂꯤ꯫ ꯃꯤ ꯉꯁꯤ ꯚꯤꯗꯤꯑꯣ ꯅꯝꯗꯣꯏꯅꯤ꯫ ꯍꯣꯔꯦꯟ ꯊꯣꯛ ꯁꯝꯕꯗꯣ ꯅꯨꯡꯉꯥꯏꯇꯦꯕ꯫ ꯍꯥꯏꯔꯛꯀꯦ, ꯍꯥꯏꯔꯛꯎꯅꯦ, ꯃꯦꯁꯦꯖ ꯊꯥꯕ꯭ꯔꯥ ꯀꯩꯅꯣ ꯇꯧꯔꯣꯅꯦ, ꯆꯤꯟ ꯄꯥꯡꯕꯤ ꯇꯧꯅꯦ꯫ ꯑꯣ, ꯍꯥꯏꯔꯣ, ꯍꯥꯏꯔꯣ꯫ ꯃꯤ ꯍꯥꯏꯔꯛꯑꯦꯕ꯫ ꯍꯥꯏꯔꯣ, ꯍꯥꯏꯔꯣ꯫ ꯍꯧꯖꯤꯛ ꯍꯧꯖꯤꯛꯃꯛ ꯃꯍꯦꯁꯣꯔ ꯊꯧꯅꯥꯎꯖꯝ ꯏꯕꯨꯙꯧ ꯏꯕꯦꯟꯙꯧ ꯃꯉꯥꯕꯨ ꯈꯨꯔꯨꯝꯖꯔꯨꯔꯒ ꯃꯌꯥꯝ ꯄꯨꯟꯐꯝ ꯒꯦꯠ ꯑꯁꯤꯗ ꯆꯪꯁꯤꯟꯕꯤꯔꯛꯂꯤ꯫ ꯇꯤꯟꯕꯤꯔꯤꯕꯤ ꯃꯌꯥꯝ ꯈꯨꯕꯥꯛ ꯈꯨꯕꯤꯗꯨꯅ ꯉꯁꯤꯒꯤ ꯃꯍꯦꯁꯣꯔ ꯊꯧꯅꯥꯎꯖꯝꯕꯨ ꯍꯔꯥꯎ ꯇꯔꯥꯝꯅ ꯑꯣꯛꯄꯤꯅꯕꯒꯤꯗꯃꯛꯁꯨ ꯍꯥꯏꯖꯔꯤ꯫ ꯃꯈꯣꯟ ꯊꯣꯛꯇꯦ꯫ ꯍꯧꯖꯤꯛꯇꯤ ꯃꯌꯥꯝꯅ ꯉꯁꯥꯏꯗꯒꯤ ꯈꯧꯔꯥꯡꯅ ꯉꯥꯏꯅꯔꯤꯕ ꯍꯧꯈꯤꯕ ꯃꯦ 3ꯗꯒꯤ ꯃꯅꯤꯄꯨꯔꯒꯤ ꯃꯐꯝ ꯀꯥꯆꯤꯟ ꯀꯣꯌꯥ ꯁꯤꯟꯕ ꯊꯨꯡꯅ ꯆꯠꯊꯔꯛꯂꯤꯕ ꯀꯨꯀꯤ ꯅꯥꯔꯀꯣ ꯇꯦꯔꯣꯔꯤꯖꯝꯒꯤ ꯊꯧꯑꯣꯡ ꯑꯁꯤꯒꯤꯗꯃꯛ ꯑꯆꯧꯕ ꯗꯥꯏꯇ ꯀꯌꯥ ꯂꯧꯕꯤꯗꯨꯅ ꯑꯃꯗꯤ ꯃꯅꯤꯄꯨꯔꯗ ꯂꯩꯔꯤꯕ ꯃꯅꯤꯄꯨꯔꯒꯤ ꯂꯦꯖꯤꯁꯂꯦꯇꯔꯁꯤꯡꯅ ꯁꯦꯟꯇ꯭ꯔꯦꯜ ꯒꯚꯔꯟꯃꯦꯟꯠꯒꯤ ꯃꯅꯥꯀꯣꯡ ꯌꯧꯍꯟꯕ ꯉꯝꯗꯕ ꯋꯥꯍꯩ ꯀꯌꯥ ꯃꯔꯨꯝ ꯄꯨꯗꯨꯅ ꯃꯅꯤꯄꯨꯔ ꯃꯤꯌꯥꯝꯒꯤ ꯃꯍꯨꯠ ꯁꯤꯟꯗꯨꯅ ꯁꯦꯟꯇ꯭ꯔꯦꯜ ꯒꯚꯔꯟꯃꯦꯟꯠꯗ ꯃꯅꯤꯄꯨꯔꯗ ꯁꯤ ꯇꯧꯔꯤ, ꯁꯤ ꯄꯥꯝꯃꯤ ꯑꯃꯗꯤ ꯃꯅꯤꯄꯨꯔꯅ ꯁꯤ ꯈꯜꯂꯤ ꯍꯥꯏꯕꯅꯆꯤꯡꯕ ꯋꯥꯐꯝ ꯀꯌꯥ ꯃꯔꯨꯝ ꯐꯣꯡꯗꯣꯛꯄꯒꯤ ꯑꯆꯧꯕ ꯗꯥꯏꯇ ꯂꯧꯕꯤꯔꯤꯕ ꯑꯃꯗꯤ ꯍꯧꯖꯤꯛ ꯍꯧꯖꯤꯛꯃꯛꯁꯨ ꯏꯃꯥ ꯂꯩꯕꯥꯛꯀꯤ ꯂꯥꯟꯊꯦꯡ ꯑꯁꯤꯗ ꯑꯆꯧꯕ ꯗꯥꯏꯇ ꯂꯧꯔꯤꯕ ꯃꯤꯡ ꯑꯣꯏꯅ ꯄꯟꯖꯔꯕꯗ ꯏꯀꯥꯏ ꯈꯨꯝꯅꯖꯔꯤꯕ ꯃꯍꯦꯁꯣꯔ ꯊꯧꯅꯥꯎꯖꯝ ꯏꯕꯨꯙꯧ ꯏꯕꯦꯟꯙꯧ ꯃꯉꯥꯕꯨ ꯈꯨꯔꯨꯝꯖꯕꯒ ꯂꯣꯏꯅꯅ ꯃꯌꯥꯝꯒꯤ ꯃꯥꯡꯗ ꯂꯦꯡꯁꯤꯜꯂꯛꯇꯨꯅ ꯉꯁꯤꯒꯤ ꯃꯤꯐꯝ ꯑꯁꯤ ꯍꯧꯅꯅꯕꯒꯤꯗꯃꯛ ꯁꯦꯝ ꯁꯥꯖꯔꯦ꯫ ꯁꯤꯒꯨꯝꯂꯕ ꯉꯁꯤꯒꯤ ꯃꯤꯐꯝ ꯑꯁꯤ ꯄꯤꯛꯄ ꯆꯥꯎꯕ ꯊꯤꯗꯅ ꯊꯧꯔꯝ ꯑꯃ ꯑꯣꯏꯕꯅ ꯃꯔꯝ ꯑꯣꯏꯔꯒ ꯑꯩꯈꯣꯏ ꯊꯧꯔꯝꯒꯤ ꯆꯠꯅꯕꯤ ꯃꯇꯨꯡ ꯏꯟꯅ ꯉꯁꯤꯒꯤ ꯏꯀꯥꯏ ꯈꯨꯝꯅꯖꯔꯤꯕꯁꯤꯡ ꯐꯝꯐꯝꯗ ꯑꯃꯨꯛꯇꯪ ꯃꯊꯪ ꯃꯅꯥꯎ ꯅꯥꯏꯅ ꯀꯧꯁꯤꯟꯖꯒꯦ꯫ ꯉꯁꯤꯒꯤ ꯑꯁꯤꯒꯨꯝꯂꯕ ꯏꯀꯥꯏ ꯈꯨꯝꯅꯖꯔꯤꯕ ꯑꯁꯤꯅ ꯌꯥꯝꯅ ꯄꯤꯛꯄ ꯈꯨꯡꯒꯪ ꯑꯣꯏꯔꯤꯕ ꯁꯨꯞꯅꯇꯪꯒꯤ ꯄꯣꯄꯨꯂꯦꯁꯟ 370 ꯈꯛꯇꯃꯛ ꯂꯩꯔꯤꯕ ꯍꯌꯦꯜ ꯍꯥꯏꯔꯤꯕ ꯃꯌꯥꯏ ꯏꯝꯐꯥꯜ ACꯒꯤ ꯃꯅꯨꯡꯗ ꯂꯩꯕ ꯍꯦꯛ ꯊꯪꯅꯕ ꯑꯋꯥꯡ ꯊꯪꯕ ꯑꯁꯤꯗꯅ ꯎꯆꯤꯋꯥ, ꯑꯗꯨꯒ ꯃꯈꯥ ꯊꯪꯕꯗꯅ ꯍꯪꯒꯨꯜ ꯁꯦꯛꯃꯥꯏꯖꯤꯜ ꯍꯥꯏꯗꯨꯅ ꯈꯨꯟꯗꯥꯏꯅꯔꯤꯕ ꯈꯨꯟꯁꯤꯡ ꯑꯁꯤꯒꯤ ꯃꯔꯛꯇ ꯂꯩꯔꯤꯕ ꯌꯥꯝꯅ ꯄꯤꯛꯄ ꯈꯨꯡꯒꯪ ꯑꯁꯤꯅ ꯃꯍꯦꯁꯣꯔ ꯊꯧꯅꯥꯎꯖꯝꯕꯨ ꯎꯅꯅꯕꯒꯤꯗꯃꯛ ꯁꯤꯟꯖ ꯂꯥꯡꯖꯔꯤꯕ ꯊꯧꯔꯝ ꯑꯁꯤꯒꯤꯗꯃꯛ ꯉꯁꯤꯒꯤ ꯂꯦꯡꯕꯤꯔꯛꯂꯤꯕ ꯃꯍꯦꯁꯣꯔ ꯊꯧꯅꯥꯎꯖꯝ ꯏꯀꯥꯏ ꯈꯨꯝꯅꯖꯔꯤꯕꯅ ꯉꯁꯤꯒꯤ ꯊꯧꯔꯝ ꯑꯁꯤꯒꯤꯗꯃꯛ ꯆꯤꯐ ꯒꯦꯁꯀꯤ ꯐꯝꯐꯝꯗ ꯂꯦꯡꯁꯤꯟꯕꯤꯅꯕꯒꯤꯗꯃꯛ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯣꯜꯂꯨꯛꯆꯔꯤ꯫ ꯃꯊꯪꯗ ꯉꯁꯤꯒꯤ ꯊꯧꯔꯝ ꯑꯁꯤꯒꯤ ꯊꯧꯕꯨꯔꯦꯜ ꯑꯣꯏꯕꯤꯅꯕꯒꯤꯗꯃꯛ, ꯍꯥꯏꯕꯗꯤ ꯄ꯭ꯔꯁꯤꯗꯦꯟ ꯑꯣꯏꯕꯤꯅꯕꯒꯤꯗꯃꯛ ꯂꯩꯀꯥꯏ ꯂꯝꯗꯝ ꯑꯁꯤꯒꯤ ꯎꯆꯤꯋꯥ ꯒ꯭ꯔꯥꯝ ꯄꯟꯆꯥꯌꯠ ꯑꯁꯤꯒꯤ ꯄ꯭ꯔꯙꯥꯟ ꯑꯃꯁꯨ ꯑꯣꯏꯕꯤꯔꯤꯕ ꯏꯀꯥꯏ ꯈꯨꯝꯅꯖꯔꯤꯕ ꯑꯩꯒꯤ ꯏꯌꯥꯝꯕ ꯍꯩꯀ꯭ꯔꯨꯖꯝ ꯏꯟꯗ꯭ꯔꯖꯤꯠ ꯁꯤꯡ, ꯔꯦꯁꯄꯦꯛꯇꯦꯠ ꯄ꯭ꯔꯙꯥꯟ ꯎꯆꯤꯋꯥ GPꯕꯨ ꯉꯁꯤꯒꯤ ꯑꯁꯤꯒꯨꯝꯂꯕ ꯐꯪꯁꯟ ꯑꯁꯤꯒꯤꯗꯃꯛ ꯄ꯭ꯔꯁꯤꯗꯦꯟꯒꯤ ꯐꯝꯐꯝꯗ ꯂꯦꯡꯁꯤꯟꯕꯤꯅꯕꯒꯤꯗꯃꯛ ꯅꯣꯜꯂꯨꯛꯆꯔꯤ꯫ ꯃꯊꯪ ꯑꯁꯤꯅ ꯂꯩꯀꯥꯏ ꯈꯨꯡꯒꯪ ꯑꯁꯤꯒꯤ ꯑꯍꯜ ꯑꯃ ꯑꯣꯏꯅ ꯂꯩꯕꯤꯔꯤꯕ, ꯃꯤꯡ ꯑꯣꯏꯅ ꯄꯟꯖꯔꯕꯗ ꯑꯩꯒꯤꯗꯤ ꯏꯄꯨ ꯏꯕꯨꯡꯉꯣ ꯁꯒꯣꯜꯁꯦꯝ ꯅꯣꯡꯌꯥꯏ ꯁꯤꯡ, ꯉꯁꯤꯒꯤ ꯒꯦꯁ ꯑꯣꯐ ꯑꯣꯅꯔꯒꯤ ꯐꯝꯐꯝꯗ ꯂꯦꯡꯁꯤꯟꯕꯤꯅꯕꯒꯤꯗꯃꯛ ꯅꯣꯜꯂꯨꯛꯆꯔꯤ꯫ ꯃꯊꯪ ꯑꯁꯤꯅ ꯎꯆꯤꯋꯥ ꯒ꯭ꯔꯥꯝ ꯄꯟꯆꯥꯌꯠ ꯋꯥꯔꯗ ꯅꯝꯕꯔ 6ꯀꯤ ꯃꯦꯝꯕꯔ ꯑꯃꯁꯨ ꯑꯣꯏꯕꯤꯔꯤꯕꯤ, ꯃꯤꯡ ꯑꯣꯏꯅ ꯄꯟꯖꯔꯕꯗ ꯑꯣꯏꯅꯥꯝ ꯁꯣꯃꯣꯂꯇꯥ ꯗꯦꯕꯤ, ꯃꯦꯝꯕꯔ ꯋꯥꯔꯗ ꯅꯝꯕꯔ 6, ꯑꯩꯒꯤ ꯏꯟꯗꯣꯝꯆꯥꯕꯨꯁꯨ ꯉꯁꯤꯒꯤ ꯒꯦꯁ ꯑꯣꯐ ꯑꯣꯅꯔꯒꯤ ꯐꯝꯐꯝꯗ ꯐꯝꯕꯤꯅꯕꯒꯤꯗꯃꯛ ꯅꯣꯜꯂꯨꯛꯆꯔꯤ꯫ ꯃꯊꯪ ꯇꯥꯔꯛꯄꯗ ꯑꯩꯒꯤ ꯃꯥꯃ ꯏꯕꯨꯡꯉꯣ ꯊꯣꯛꯆꯣꯝ ꯑꯕꯤꯔꯥꯝ ꯃꯤꯇꯩ, ꯏꯀꯥꯏ ꯈꯨꯝꯅꯖꯔꯤꯕꯁꯨ ꯉꯁꯤꯒꯤ ꯒꯦꯁ ꯑꯣꯐ ꯑꯣꯅꯔꯒꯤ ꯐꯝꯐꯝꯗ ꯂꯦꯡꯁꯤꯟꯕꯤꯅꯕꯒꯤꯗꯃꯛ ꯅꯣꯜꯂꯨꯛꯆꯔꯤ꯫ ꯑꯔꯣꯏꯕ ꯑꯁꯤꯅ ꯑꯩꯒꯤ ꯏꯕꯥꯏ ꯏꯕꯨꯡꯉꯣ ꯊꯣꯛꯆꯣꯝ ꯑꯃꯨꯖꯥꯎ ꯃꯤꯇꯩ, ꯏꯀꯥꯏ ꯈꯨꯝꯅꯖꯔꯤꯕ ꯑꯍꯜ ꯏꯕꯨꯡꯉꯣꯕꯨꯁꯨ ꯉꯁꯤꯒꯤ ꯒꯦꯁ ꯑꯣꯐ ꯑꯣꯅꯔꯒꯤ ꯐꯝꯐꯝꯗ ꯐꯝꯕꯤꯅꯕꯒꯤꯗꯃꯛ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯣꯜꯂꯨꯛꯆꯔꯤ꯫ ꯑꯗꯨꯒ ꯂꯣꯏꯅꯅ ꯉꯁꯤꯒꯤ ꯗꯥꯏꯁꯇ ꯂꯦꯡꯁꯤꯟꯕꯤꯒꯗꯧꯔꯤꯕ ꯏꯀꯥꯏ ꯈꯨꯝꯅꯖꯔꯤꯕ ꯑꯍꯜ ꯂꯃꯟꯁꯤꯡꯁꯨ ꯑꯃꯨꯛꯇꯪ ꯃꯊꯪ ꯃꯅꯥꯎ ꯅꯥꯏꯅ ꯃꯤꯡ ꯄꯟꯖꯔꯛꯀꯦ꯫ ꯁꯒꯣꯜꯁꯦꯝ ꯀꯨꯂꯥꯄꯤ ꯃꯤꯇꯩ, ꯁꯒꯣꯜꯁꯦꯝ ꯒꯧꯔꯇꯣꯝꯕꯤ ꯃꯤꯇꯩ, ꯍꯩꯀ꯭ꯔꯨꯖꯝ ꯅꯕ ꯃꯤꯇꯩ, ꯈꯨꯃꯟꯊꯦꯝ ꯒꯧꯔꯣ ꯃꯤꯇꯩ, ꯑꯦꯝ ꯍꯦꯃꯆꯟꯗ꯭ꯔ, ꯁꯒꯣꯜꯁꯦꯝ ꯂꯩꯔꯦꯟ, ꯈꯨꯃꯟꯊꯦꯝ ꯁꯅꯥꯇꯣꯝꯕ, ꯏꯀꯥꯏ ꯈꯨꯝꯅꯖꯔꯤꯕꯁꯤꯡ ꯑꯁꯤꯁꯨ ꯑꯩꯈꯣꯏꯅ ꯉꯁꯤꯒꯤ ꯗꯥꯏꯁꯇ ꯊꯥꯖꯔꯤꯕ ꯆꯧꯀ꯭ꯔꯤꯁꯤꯡ ꯑꯁꯤꯗ ꯂꯦꯡꯁꯤꯟꯕꯤꯅꯕꯒꯤꯗꯃꯛ ꯅꯣꯜꯂꯨꯛꯆꯔꯤ꯫ ꯂꯣꯏꯅꯅ ꯑꯔꯥꯞꯄ ꯑꯃꯗꯤ ꯑꯅꯛꯄꯗꯒꯤ ꯂꯥꯛꯄꯤꯔꯤꯕꯤ ꯏꯃꯥ ꯏꯕꯦꯜ, ꯏꯆꯦ ꯏꯆꯜ, ꯑꯍꯜ ꯂꯃꯟ ꯈ꯭ꯋꯥꯏ, ꯑꯩꯈꯣꯏꯅ ꯁꯤꯟꯖ ꯂꯥꯡꯖꯔꯤꯕ ꯃꯇꯤꯛ ꯆꯥꯗ꯭ꯔꯕ ꯐꯝꯐꯝꯁꯤꯡ ꯑꯁꯤꯗ ꯃꯐꯝ ꯆꯥꯅ ꯐꯝꯕꯤꯔꯣ꯫ ꯑꯩꯈꯣꯏꯅ ꯉꯔꯥꯡ ꯅꯍꯥꯟꯗꯒꯤ ꯉꯁꯤ ꯑꯁꯤꯃꯛꯁꯨ ꯅꯨꯡꯁꯥ ꯃꯔꯛꯇ ꯌꯥꯝꯅ ꯈꯧꯔꯥꯡꯅ ꯉꯥꯏꯅꯔꯤꯕ, ꯍꯧꯖꯤꯛ ꯍꯧꯖꯤꯛ ꯐꯥꯎꯗ ꯍꯧꯈꯤꯕ ꯃꯦ 3ꯗꯒꯤ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯀꯔꯤ ꯗꯥꯏꯇ ꯂꯧꯕꯤꯔꯛꯂꯤꯕ ꯑꯃꯗꯤ ꯃꯈꯥ ꯇꯥꯕꯗ ꯀꯔꯤ ꯗꯥꯏꯇ ꯂꯧꯕꯤꯒꯗꯧꯔꯤꯕ ꯍꯥꯏꯕꯅꯆꯤꯡꯕꯒꯤ ꯃꯔꯤꯛ ꯆꯨꯝꯕ ꯋꯥꯐꯝꯁꯤꯡ ꯑꯗꯨ ꯊꯝꯕꯤꯅꯕꯒꯤꯗꯃꯛ ꯃꯌꯥꯝ ꯃꯥꯡꯗ ꯂꯦꯡꯁꯤꯟꯗꯨꯅ ꯂꯩꯕꯤꯔꯕ ꯃꯤꯡ ꯑꯣꯏꯅ ꯄꯟꯖꯔꯕꯗ ꯃꯍꯦꯁꯣꯔ ꯊꯧꯅꯥꯎꯖꯝ, ꯍꯧꯖꯤꯛ ꯍꯧꯖꯤꯛꯃꯛ ꯃꯤꯌꯥꯝ ꯑꯁꯤꯅ ꯑꯣꯄꯟꯂꯤ ꯍꯤꯔꯣ ꯑꯣꯐ the Manipur ꯍꯥꯏꯅꯗꯤ ꯂꯥꯎꯊꯣꯛꯄ ꯌꯥꯗ꯭ꯔꯤꯕ ꯑꯁꯤꯒꯨꯝꯂꯕ ꯏꯀꯥꯏ ꯈꯨꯝꯅꯖꯔꯤꯕ ꯑꯁꯤ ꯉꯁꯤꯒꯤ ꯃꯤꯌꯥꯝꯒꯤ ꯃꯤꯐꯝ ꯑꯁꯤꯒꯤꯗꯃꯛ ꯂꯦꯡꯕꯤꯔꯛꯄ ꯑꯁꯤꯒꯤꯗꯃꯛ ꯁꯤꯟꯖ ꯂꯥꯡꯖꯔꯤꯕꯁꯤꯡꯒꯤ ꯃꯥꯏꯀꯩꯗꯒꯤ ꯍꯥꯏꯅꯤꯡꯉꯥꯏ ꯂꯩꯇꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯑꯁꯤꯒꯨꯝꯂꯕ ꯉꯁꯤꯒꯤ ꯗꯥꯏꯁꯇ ꯐꯝꯕꯤꯔꯤꯕ chief guest, president, guest of ꯑꯣꯅꯔꯁꯤꯡ ꯑꯁꯤꯗ ꯑꯆꯝꯕ ꯕꯦꯖ ꯑꯃꯗꯤ ꯂꯦꯡꯌꯥꯟ ꯈꯨꯗꯣꯜ ꯇꯝꯕꯤꯅꯕꯒꯤꯗꯃꯛ ꯃꯩꯔꯥ ꯄꯥꯏꯕꯤ ꯏꯃꯥ ꯏꯕꯦꯜꯁꯤꯡ ꯑꯃꯨꯛꯇꯪ ꯂꯦꯡꯈꯠꯄꯤꯔꯛꯂꯣ꯫ ꯑꯗꯨꯒ ꯃꯈꯥ ꯇꯥꯕ ꯁ꯭ꯄꯤꯆ ꯑꯩꯈꯣꯏ ꯍꯧꯅꯅꯕ ꯁꯦꯝ ꯁꯥꯖꯔꯒꯦ꯫ ꯀꯗꯥꯏ ꯂꯩꯒꯦ ꯀꯩꯅꯣꯗꯨꯕꯣ? ꯍꯥꯏꯔꯣ, ꯂꯩꯁꯥꯕꯤꯒꯤ ꯆꯪꯉꯣ ꯍꯥꯏꯔꯣ꯫ ꯊꯣꯛꯂꯛꯑꯣ, ꯃꯥꯡꯗ ꯂꯥꯛꯑꯣ꯫ Thank you. ꯉꯁꯤꯒꯤ ꯏꯃꯥ ꯏꯕꯦꯜꯁꯤꯡ, ꯏꯆꯦ ꯏꯆꯜꯁꯤꯡꯅ ꯑꯆꯝꯕ ꯕꯦꯖ ꯑꯃꯗꯤ ꯂꯦꯡꯌꯥꯟ ꯈꯨꯗꯣꯜ ꯇꯝꯕꯤꯔꯕꯒꯤ ꯇꯨꯡ ꯑꯁꯤꯗꯤ ꯃꯌꯥꯝꯅ ꯉꯥꯏꯅꯔꯤꯕ, ꯏꯀꯥꯏ ꯈꯨꯝꯅꯖꯔꯤꯕ ꯃꯍꯦꯁꯣꯔ ꯊꯧꯅꯥꯎꯖꯝꯗꯒꯤ ꯏꯀꯥꯏ ꯈꯨꯝꯅꯖꯔꯤꯕ ꯑꯁꯤꯅ ꯍꯧꯈꯤꯕ ꯃꯦ 3ꯗꯒꯤꯅ ꯀꯨꯀꯤ ꯅꯥꯔꯀꯣ ꯇꯦꯔꯣꯔꯤꯖꯝꯒꯤ ꯂꯥꯟꯐꯝ ꯑꯁꯤꯗ ꯀꯗꯥꯏ ꯐꯥꯎꯕ ꯀꯔꯤ ꯗꯥꯏꯇ ꯂꯧꯕꯤꯔꯛꯄ ꯑꯃꯗꯤ ꯍꯧꯖꯤꯛ ꯍꯧꯖꯤꯛꯃꯛ ꯂꯣꯏꯗ꯭ꯔꯤꯕ ꯂꯥꯜ ꯑꯁꯤꯒꯤ ꯃꯇꯥꯡꯗ ꯃꯈꯥ ꯇꯥꯅ ꯀꯔꯤ ꯊꯧꯗꯥꯡ ꯂꯧꯕꯤꯒꯗꯧꯔꯤꯕꯅꯣ ꯍꯥꯏꯕꯗꯨꯒꯤ ꯋꯥꯐꯝꯁꯤꯡ ꯑꯗꯨ ꯃꯤꯌꯥꯝꯗ ꯁꯨꯒꯥꯏꯅ ꯊꯝꯕꯤꯅꯕꯒꯤꯗꯃꯛ ꯏꯀꯥꯏ ꯈꯨꯝꯅꯖꯔꯤꯕ ꯃꯍꯦꯁꯣꯔ ꯊꯧꯅꯥꯎꯖꯝꯕꯨ ꯉꯁꯤꯒꯤ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯣꯜꯂꯨꯛꯆꯔꯤ꯫ ꯀꯩꯅꯣꯗꯤ ꯁꯤꯗꯗꯤ ꯑꯇꯩ ꯃꯌꯥꯝꯁꯤꯅ ꯉꯥꯡꯉꯤꯗꯨꯗꯤ ꯐꯥꯜꯇꯨ ꯉꯥꯛꯇꯅꯦꯕ꯫ ꯍꯨꯏ ꯅꯥꯎꯁꯥꯏꯅ ꯖꯔ ꯍꯣꯏ, ꯀꯩꯅꯣꯒꯤ ꯑꯍꯥꯟꯕꯃꯛꯇꯗ ꯂꯝꯗꯝꯁꯤꯕꯨ ꯀꯣꯜꯂꯤꯕ ꯏꯕꯨꯙꯧ ꯏꯕꯦꯟꯗꯧ ꯀꯣꯛꯅꯧꯅ ꯈꯨꯔꯨꯝꯖꯔꯤ꯫ ꯗꯥꯏꯁꯇ ꯂꯦꯡꯁꯤꯟꯕꯤꯔꯤꯕ ꯑꯩꯒꯤ ꯄꯥꯕꯨꯡꯁꯤꯡ ꯏꯀꯣꯛꯅꯧꯅ ꯈꯨꯔꯨꯝꯖꯔꯤ꯫ ꯑꯩꯒꯤ ꯃꯃꯥ ꯏꯀꯣꯛꯅꯧꯅ ꯈꯨꯔꯨꯝꯖꯔꯤ꯫ ꯃꯥꯡꯗ ꯂꯦꯡꯁꯤꯟꯕꯤꯔꯤꯕ ꯑꯩꯒꯤ ꯄꯥꯕꯨꯡꯁꯤꯡ, ꯃꯃꯥ, ꯏꯌꯥꯝꯕ, ꯏꯆꯦ, ꯏꯇꯩꯃ ꯄꯨꯝꯅꯃꯛ ꯃꯍꯦꯁꯣꯔꯅ ꯏꯀꯣꯛꯅꯧꯅ ꯈꯨꯔꯨꯝꯖꯔꯤ꯫ ꯑꯗꯨꯒ ꯏꯆꯟꯁꯤꯡ, ꯏꯅꯥꯎꯁꯤꯡ ꯂꯩꯕꯤꯔꯤꯕ ꯄꯨꯝꯅꯃꯛ ꯃꯍꯦꯁꯣꯔꯅ ꯇꯔꯥꯝꯅ ꯑꯣꯛꯆꯔꯤ꯫ ꯉꯁꯤ ꯉꯥꯏꯍꯥꯛ ꯀꯥꯏꯊꯣꯛꯄꯤꯔꯒ ꯉꯁꯤ ꯉꯥꯏꯍꯥꯛ ꯀꯥꯏꯊꯣꯛꯄꯤꯔꯒ ꯏꯆꯥ ꯂꯥꯛꯄꯗ, ꯏꯅꯥꯎ ꯂꯥꯛꯄꯗ ꯊꯧꯅꯥ ꯍꯥꯞꯇꯕ ꯌꯥꯗꯦꯀꯣꯅ ꯉꯁꯤ ꯂꯩꯕꯤꯔꯝꯃꯤꯕ ꯕꯕꯥ, ꯃꯃꯥ, ꯏꯌꯥꯝꯕ, ꯏꯆꯦ, ꯏꯇꯩꯃ ꯄꯨꯝꯅꯃꯛ, ꯏꯆꯟꯁꯤꯡ ꯄꯨꯝꯅꯃꯛ, ꯏꯅꯥꯎꯁꯤꯡ ꯄꯨꯝꯅꯃꯛ, ꯃꯍꯦꯁꯣꯔꯒꯤ ꯇꯧꯒꯗꯧꯔꯤꯕ ꯑꯃꯁꯨꯡ ꯇꯧꯔꯤꯕ ꯊꯕꯛ ꯊꯧꯔꯝꯁꯤꯡꯗ ꯍꯦꯟꯅ ꯍꯦꯟꯅ ꯊꯧꯅꯥ ꯄꯥꯡꯒꯜ ꯍꯥꯞꯄꯤꯔꯦ ꯍꯥꯏꯕꯁꯦ ꯅꯆꯥꯅ ꯍꯥꯏꯖꯔꯤ, ꯅꯅꯥꯎꯅ ꯍꯥꯏꯖꯔꯤ꯫ ꯁꯤꯒꯤꯗꯃꯛꯇ ꯈꯨꯔꯨꯝꯖꯔꯤ꯫ ꯇꯁꯦꯡꯅ ꯊꯥ 9 ꯍꯦꯟꯖꯜꯂꯛꯂꯕꯅꯤ ꯃꯅꯤꯄꯨꯔꯒꯤ ꯍꯧꯖꯤꯛ ꯊꯣꯛꯏꯕꯁꯦ ꯍꯥꯏꯇꯥꯔꯦ꯫ ꯑꯗꯨꯅ ꯃꯦ ꯇꯥꯡ 3, ꯃꯦ ꯇꯥꯡ 3, ꯃꯦ ꯇꯥꯡ 3 ꯍꯥꯏꯌꯦ ꯃꯌꯥꯝꯅ꯫ ꯑꯩꯅꯁꯨ ꯍꯥꯏ, ꯃꯌꯥꯝꯅꯁꯨ ꯍꯥꯏ꯫ ꯁꯥꯐꯣꯡꯉꯛꯄ ꯅꯨꯃꯤꯠꯅꯤ꯫ ꯑꯗꯨꯕꯨ ꯀꯩꯗꯧꯋꯦ? ꯃꯦ ꯇꯥꯡ 3ꯗꯪꯗꯒꯤ ꯅꯠꯇꯦꯀꯣ ꯇꯧꯔꯛꯏꯕ ꯏꯔꯥꯡꯁꯦ, ꯁꯦꯡꯅ ꯍꯥꯏꯔꯕꯗ꯫ ꯃꯃꯥꯡ ꯃꯃꯥꯡ ꯍꯥꯛꯇꯛꯇꯒꯤꯅꯦ ꯑꯩꯈꯣꯏ ꯃꯅꯤꯄꯨꯔꯁꯦ ꯊꯨꯒꯥꯏꯅꯕ ꯇꯧꯔꯝꯕ, ꯏꯔꯩꯆꯥꯁꯦ ꯃꯨꯊꯠꯅꯕ ꯇꯧꯔꯝꯕ, ꯀꯃꯥꯏꯅ ꯃꯈꯣꯏꯗꯒꯤ ꯃꯄꯥꯟꯗꯒꯤ ꯆꯪꯁꯤꯜꯂꯛꯄ ꯃꯤꯁꯤꯡꯁꯦ ꯌꯥꯝꯃꯜꯂꯦ ꯍꯥꯏꯔꯀꯥꯟꯗ ꯃꯅꯤꯄꯨꯔꯗ ꯗꯣꯃꯤꯅꯦꯠ ꯇꯧꯅꯕ ꯍꯣꯠꯅꯔꯛꯄ, ꯁꯤꯒꯤ ꯄ꯭ꯔꯤ ꯄ꯭ꯂꯥꯟ ꯑꯣꯏꯕ ꯁꯤꯁꯇꯦꯝ, ꯐ꯭ꯂꯣ ꯆꯥꯔꯠ, ꯑꯦꯜꯒꯣꯔꯤꯊꯝ ꯂꯣꯏꯅ ꯀꯃꯥꯏꯅ ꯁꯦꯝꯃꯦ ꯍꯥꯏꯔꯀꯥꯟꯗ, ꯇꯥꯟꯖꯥ ꯆꯥꯔꯦ ꯍꯥꯏꯗꯅ ꯃꯦ ꯇꯥꯡ 3ꯗꯒꯤꯅꯦ ꯃꯣꯏꯅ ꯁꯥꯐꯣꯡꯉꯛꯏꯁꯦ꯫ ꯑꯗꯨꯕꯨ ꯑꯩꯈꯣꯏ ꯂꯩꯔꯤꯕ ꯌꯦꯜꯍꯧꯃꯤ, ꯂꯩꯔꯤꯕ ꯏꯔꯩꯆꯥꯁꯤꯡ ꯄꯨꯝꯅꯃꯛꯇꯤ ꯏꯆꯝ ꯆꯝꯅ ꯂꯩꯖꯔꯨꯕ ꯑꯣꯏꯕꯅꯤꯅ, ꯃꯈꯣꯏꯅ ꯐꯠꯇꯕ ꯇꯧꯔꯝꯕ ꯄ꯭ꯂꯥꯟꯁꯤꯡꯗꯣ ꯑꯩꯈꯣꯏꯅ ꯎꯔꯝꯗꯕ ꯍꯥꯏꯇꯥꯔꯦ꯫ ꯑꯗꯣ ꯎꯔꯤꯕ ꯃꯤꯁꯤꯡꯗꯤ ꯈꯔꯗꯤ ꯂꯩ꯫ ꯑꯗꯣ ꯀꯅꯥ ꯀꯅꯥꯅꯣ ꯍꯥꯏꯕꯗꯣ ꯋꯥꯔꯤꯗꯣ ꯑꯗꯨꯝ ꯃꯈꯥ ꯆꯠꯊꯖꯔꯛꯀꯦ ꯑꯩ꯫ ꯁꯦꯡꯅ ꯍꯥꯏꯖꯒꯦ ꯃꯥ, ꯍꯧꯖꯤꯛ ꯄꯥꯎꯁꯤꯡ ꯃꯅꯤꯄꯨꯔꯗ ꯍꯧꯖꯤꯛ ꯀꯩꯗꯧꯔꯤꯒꯦ ꯍꯥꯏꯕꯁꯦ, ꯀꯅꯥꯅ ꯀꯩꯗꯧꯔꯤ, ꯂꯣꯖꯤꯡ ꯂꯣꯌꯥꯗ ꯀꯩꯗꯧꯔꯤ, ꯆꯤꯡꯈꯣꯡ ꯆꯤꯡꯌꯥꯗ ꯀꯩꯗꯧꯔꯤꯒꯦ ꯍꯥꯏꯕꯁꯦ ꯃꯤꯄꯨꯝ ꯄ꯭ꯔꯖꯥ ꯈꯨꯗꯤꯡꯃꯛꯅ ꯂꯣꯏ ꯈꯪꯕꯤꯔꯕ ꯉꯥꯛꯇꯅꯤ ꯉꯁꯤꯁꯦ꯫ ꯑꯗꯨꯕꯨ ꯑꯃꯈꯛꯇꯅꯤ ꯈꯪꯗ꯭ꯔꯤꯕꯁꯦ, ꯑꯃꯈꯛꯇꯅꯤ ꯈꯪꯅꯤꯡꯉꯝꯗꯣꯏꯁꯦ, ꯈꯪꯗ꯭ꯔꯤꯕꯁꯦ ꯑꯃꯈꯛꯇꯅꯤ, ꯈꯪꯅꯤꯡꯉꯝꯗꯣꯏꯁꯨ ꯑꯃꯈꯛꯇꯅꯤ꯫ ꯀꯔꯤꯅꯣ ꯍꯥꯏꯕ ꯃꯇꯝꯗ, ꯁꯣꯂꯨꯁꯟꯁꯦ ꯀꯔꯝ ꯀꯥꯟꯗ ꯐꯪꯒꯗꯣꯏꯅꯣ? ꯇꯪꯗꯨ ꯂꯩꯇꯥꯅ ꯀꯔꯝ ꯀꯥꯟꯗ ꯂꯩꯒꯗꯣꯏꯅꯣ? ꯁꯥꯟꯇꯤꯁꯦ ꯀꯔꯝ ꯀꯥꯟꯗ ꯄꯨꯔꯛꯀꯗꯣꯏꯅꯣ ꯍꯥꯏꯕꯁꯤ ꯅꯠꯇ꯭ꯔꯣ ꯃꯌꯥꯝ? ꯃꯌꯥꯝ ꯆꯨꯝꯃꯤꯀꯣ? ꯑꯗꯨꯗꯤ ꯑꯩ ꯉꯁꯤ ꯅꯍꯥꯁꯤꯡꯁꯨ ꯃꯌꯥꯝ ꯂꯩꯕꯤꯔꯦ, ꯑꯩꯒꯤ ꯏꯁꯄꯤꯁꯦꯜ ꯌꯨꯠꯁꯨ ꯌꯥꯎꯋꯦ, ꯌꯥꯝ ꯅꯨꯡꯉꯥꯏ꯫ ꯑꯩ ꯉꯁꯤ ꯀꯩꯅꯣꯝꯇꯪ ꯍꯥꯏꯖꯒꯦ ꯃꯌꯥꯝ, ꯉꯁꯤ ꯑꯩ ꯋꯥꯍꯪ ꯑꯃꯇꯪ ꯍꯪꯖꯒꯦ ꯃꯌꯥꯝꯗ꯫ ꯄꯥꯕꯨꯡ ꯍꯣꯏꯁꯨ ꯐꯝꯕꯤꯔꯦ꯫ ꯅꯨꯡꯁꯥꯕꯨꯗꯤ ꯁꯥꯔꯝꯒꯅꯤ ꯃꯌꯥꯝ, ꯅꯨꯡꯁꯥ ꯅꯨꯃꯤꯠꯅ ꯑꯣꯟꯁꯤꯜꯂꯦ ꯃꯌꯥꯝꯁꯤꯗꯤ ꯈꯤꯇꯪ꯫ ꯑꯗꯨꯅ ꯑꯩ ꯋꯥꯍꯪ ꯑꯝꯇ ꯍꯪꯖꯒꯦ ꯃꯌꯥꯝꯗ, ꯁꯦꯡꯅ ꯊꯃꯣꯏ ꯁꯦꯡꯅ ꯈꯨꯝꯕꯤꯔꯛꯎꯀꯣ ꯏꯁꯥꯅ꯫ ꯉꯥꯛꯇꯪꯒꯤ ꯃꯌꯥꯝ ꯉꯁꯤ ꯅꯆꯥꯅ ꯉꯥꯡꯖꯔꯤꯕꯁꯤ ꯃꯤꯇꯤꯡꯅꯦ ꯈꯟꯕꯤꯒꯅꯨ꯫ ꯇꯁꯦꯡꯅ ꯑꯩꯅ ꯃꯌꯥꯝ ꯌꯥꯝ ꯇꯣꯏꯅ ꯍꯥꯏꯖꯕꯅꯦ, ꯑꯩꯒꯤ ꯉꯁꯤꯒꯤ ꯄꯨꯟꯁꯤꯟꯕꯒꯤ ꯈꯣꯡꯆꯠꯁꯦ ꯌꯥꯔꯤꯈꯩ ꯀꯣꯑꯣꯔꯗꯤꯅꯦꯠ ꯇꯧꯕꯤꯔꯤꯕꯁꯤꯡ, ꯑꯗꯒꯤ ꯂꯩꯀꯥꯏꯒꯤ ꯁꯤꯜꯂꯤꯕꯁꯤꯡꯁꯨ ꯄꯥꯎ ꯌꯧꯔꯛꯑꯝꯒꯗ꯭ꯔꯥ ꯌꯧꯔꯛꯑꯝꯃꯣꯏꯗ꯭ꯔꯥꯗꯤ ꯈꯪꯖꯗ꯭ꯔꯦ꯫ ꯑꯗꯨ ꯇꯁꯦꯡꯅ ꯑꯩꯅ ꯅꯆꯥꯅ ꯌꯥꯝ ꯇꯣꯏꯅ ꯍꯥꯏꯖꯕꯅꯦ, ꯌꯥꯔꯤꯈꯩ ꯄ꯭ꯔꯣꯒ꯭ꯔꯥꯝꯁꯦ ꯁꯤꯟꯕ ꯃꯇꯝꯗ ꯐꯣꯔꯃꯦꯜ ꯑꯣꯏꯕꯤꯒꯅꯨ꯫ ꯇꯁꯦꯡꯅ ꯃꯥꯏꯀ꯭ꯔꯣꯐꯣꯟ ꯁꯤꯖꯤꯟꯅꯔꯤꯁꯤꯗꯤ ꯑꯩꯅ ꯋꯥ ꯉꯥꯡꯕꯁꯦ ꯇꯥꯈꯤꯔꯣꯏꯗ꯭ꯔꯥ ꯍꯥꯏꯕꯒꯤ ꯈꯨꯠꯂꯥꯏ ꯑꯃꯅꯤ꯫ ꯁꯦꯡꯅ ꯅꯆꯥꯅ ꯈꯟꯖꯔꯒꯦ ꯁꯨꯃꯥꯏꯅ꯫ ꯑꯗꯨ ꯁꯦꯡꯅ ꯅꯆꯥꯅ ꯄꯥꯝꯖꯕꯗꯤ ꯌꯥꯔꯤꯈꯩ ꯐꯣꯔꯃꯦꯜ ꯑꯣꯏꯗꯕꯤꯗ ꯏꯃꯥ ꯏꯆꯥ, ꯏꯄꯥ ꯏꯆꯥ, ꯏꯆꯤꯟ ꯏꯅꯥꯎ ꯃꯌꯥꯝ ꯑꯩꯈꯣꯏ ꯈꯟꯅ ꯅꯩꯅꯔꯒ ꯍꯧꯖꯤꯛꯀꯤ ꯂꯥꯟꯁꯤꯒꯤ ꯃꯇꯥꯡꯗ ꯀꯃꯥꯏꯅ ꯇꯧꯁꯤꯒꯦ, ꯀꯔꯤ ꯁꯣꯏꯔꯝꯕꯅꯣ ꯍꯥꯏꯗꯨꯅ ꯁꯤꯒꯤ ꯇꯥꯟꯖꯥ ꯑꯃ ꯂꯧꯃꯤꯟꯅꯁꯦ ꯍꯥꯏꯕꯒꯤꯅꯤ꯫ ꯑꯗꯣ ꯉꯁꯤ ꯅꯆꯥ ꯀꯩꯅꯣꯝꯇꯪ ꯍꯪꯖꯒꯦ ꯃꯌꯥꯝꯗ꯫ ꯌꯨꯠ ꯃꯌꯥꯝꯁꯨ ꯂꯩꯕꯤꯔꯤꯀꯣ꯫ ꯌꯨꯠꯁꯨ ꯈ꯭ꯋꯥꯏ ꯃꯔꯨꯅꯤ꯫ ꯅꯍꯥꯁꯤꯡ, ꯑꯩꯒꯤ ꯏꯆꯟꯁꯤꯡ ꯂꯩꯕꯤꯔꯤꯕ ꯌꯥꯝ ꯃꯔꯨꯅꯤ, ꯏꯃꯥꯁꯤꯡ ꯌꯥꯝ ꯃꯔꯨꯅꯤ꯫ ꯑꯩ ꯋꯥꯍꯪ ꯑꯝꯇ ꯍꯪꯖꯒꯦ꯫ ꯑꯩ ꯋꯥꯍꯪ ꯑꯝꯇꯪ ꯍꯪꯖꯒꯦ꯫ ꯔꯤꯂꯤꯐ ꯀꯦꯝꯗ ꯂꯩꯔꯤꯁꯤꯕꯨ ꯑꯇꯣꯞꯄ ꯗꯦꯁꯇꯒꯤ ꯂꯥꯛꯄ ꯑꯇꯣꯞꯄ ꯖꯥꯇꯤꯒꯤ ꯃꯤꯔꯥꯅꯦ? ꯑꯝꯇ ꯍꯥꯏꯕꯤꯔꯛꯎꯅꯦ꯫ ꯔꯤꯂꯤꯐ ꯀꯦꯝꯗ ꯂꯩꯔꯤꯁꯤꯕꯨ ꯑꯇꯣꯞꯄ ꯗꯦꯁꯇꯒꯤ ꯂꯥꯛꯄ ꯑꯇꯣꯞꯄ ꯖꯥꯇꯤꯒꯤ ꯃꯤꯔꯥꯕ? ꯅꯠꯇꯦꯀꯣ꯫ ꯏꯆꯤꯟ ꯏꯅꯥꯎꯁꯤꯡ, ꯊꯧꯅꯥ ꯐꯔꯕ ꯏꯆꯤꯟ ꯏꯅꯥꯎꯁꯤꯡ, ꯍꯧꯖꯤꯛ ꯂꯣꯏꯖꯤꯡ ꯂꯣꯏꯌꯥ ꯆꯤꯡꯈꯣꯡ ꯆꯤꯡꯌꯥ ꯉꯥꯛꯏꯕ, ꯃꯌꯨꯝꯗ ꯀꯔꯤ ꯆꯥꯔꯤꯒꯦ, ꯏꯆꯥ ꯐꯤ ꯀꯩ, ꯏꯆꯥ ꯑꯩꯈꯣꯏꯒꯤ ꯁ꯭ꯀꯨꯜꯒꯤꯔꯣ, ꯐꯤ ꯊꯤꯕꯗ ꯅꯠꯇ꯭ꯔꯒ ꯀꯩꯗꯧꯁꯤꯒꯦ ꯀꯩꯝꯇ ꯈꯟꯗꯕ ꯃꯈꯩ, ꯑꯩꯒꯤ ꯏꯃꯥ ꯂꯩꯕꯥꯛ ꯉꯥꯛꯇꯕ ꯌꯥꯗꯦ, ꯑꯩꯒꯤ ꯈꯨꯟ ꯉꯥꯛꯇꯕ ꯌꯥꯗꯦ ꯀꯥꯏꯅ ꯂꯩꯔꯤꯕ ꯊꯧꯅꯥ ꯐꯔꯕ ꯑꯩꯒꯤ ꯏꯆꯤꯟ ꯏꯅꯥꯎꯁꯤꯡꯁꯦ ꯑꯇꯣꯞꯄ ꯗꯦꯁꯇꯒꯤ ꯂꯥꯛꯄ ꯑꯇꯣꯞꯄ ꯖꯥꯇꯤꯒꯤ ꯃꯤꯔꯥꯅꯦ? ꯑꯝꯇ ꯍꯥꯏꯕꯤꯔꯛꯎꯅꯦ꯫ ꯅꯠꯇꯦꯀꯣ꯫ ꯑꯩꯒꯤ ꯏꯃꯥ ꯏꯕꯦꯟꯁꯤꯡ, ꯊꯧꯅꯥ ꯐꯔꯕ, ꯔꯣꯁꯇꯔꯒ ꯅꯥꯏꯔꯒ ꯑꯩꯈꯣꯏꯒꯤ ꯂꯝꯕꯤ ꯁꯣꯔꯣꯛꯇ ꯁꯪꯗꯨꯅ ꯀꯔꯤꯗ ꯁꯣꯏꯈꯤꯒꯗꯒꯦ, ꯑꯩ ꯏꯆꯥꯁꯤꯡ ꯀꯩꯗ ꯁꯣꯏꯈꯤꯒꯗꯒꯦ, ꯀꯔꯤ ꯑꯔꯥꯟꯕ ꯇꯧꯔꯤꯒꯦ, ꯑꯩꯈꯣꯏ ꯏꯁꯥ ꯌꯥꯝ ꯍꯦꯟꯅ ꯈꯪꯉꯨꯗ꯭ꯔꯒꯁꯨ ꯑꯩ ꯏꯃꯥ ꯂꯩꯕꯥꯛ ꯀꯥꯏꯕ ꯌꯥꯗꯦꯀꯣ, ꯑꯩ ꯏꯆꯥꯁꯤꯡ ꯁꯣꯛꯄ ꯌꯥꯗꯦꯀꯣꯅ ꯂꯩꯕꯤꯔꯤꯕ ꯑꯩꯒꯤ ꯊꯧꯅꯥ ꯐꯔꯕꯤ ꯏꯃꯥ ꯏꯕꯦꯟꯁꯤꯡꯁꯦ ꯑꯇꯣꯞꯄ ꯗꯦꯁꯇꯒꯤ ꯂꯥꯛꯄ ꯑꯇꯣꯞꯄ ꯖꯥꯇꯤꯒꯤ ꯃꯤꯔꯥꯅꯦ? ꯑꯝꯇ ꯍꯥꯏꯕꯤꯔꯛꯎꯅꯦ꯫ ꯅꯠꯇꯦꯀꯣ꯫ ꯑꯗꯨ ꯇꯥꯔꯒꯗꯤ ꯉꯁꯤ ꯀꯩꯅꯣꯝꯇꯪ ꯅꯩꯅꯁꯦꯕ ꯃꯌꯥꯝ꯫ ꯌꯥꯔꯒꯗꯤ ꯉꯥꯛꯇꯪ ꯂꯩꯔꯒ ꯇꯧꯕꯤꯕꯗꯤ ꯅꯨꯡꯉꯥꯏꯅꯤ꯫ ꯑꯩ ꯉꯁꯤ ꯌꯨꯠ, ꯑꯩ ꯏꯆꯟ, ꯀꯩ ꯃꯃꯤꯡ? ꯏꯆꯟ ꯀꯩꯅꯣꯝꯇꯪ ꯍꯥꯏ, ꯏꯆꯟ ꯍꯥꯏ, ꯉꯥꯛꯇꯪ ꯃꯌꯥꯝ ꯑꯃꯨꯛꯇꯪ ꯀꯣꯟꯁꯦꯟꯇ꯭ꯔꯦꯠ ꯊꯕꯛ ꯑꯝꯇꯪꯗ ꯇꯧꯃꯤꯟꯅꯁꯦ ꯑꯝꯇꯪ꯫ ꯉꯁꯤ ꯑꯩ, ꯉꯁꯤ ꯀꯩꯒꯤꯅꯣ ꯍꯥꯏꯕ ꯃꯇꯝꯗ ꯑꯩ ꯐꯣꯔꯃꯦꯜ ꯃꯤꯇꯤꯡ ꯑꯩꯅ ꯉꯥꯡꯅꯤ, ꯃꯌꯥꯝ ꯈꯨꯕꯥꯛ ꯈꯨꯅꯤ, ꯂꯣꯏꯁꯤꯟꯈꯤꯕ ꯅꯁꯥꯅ ꯄꯥꯝꯖꯗꯕ ꯍꯥꯏꯇꯥꯔꯦ꯫ ꯀꯩꯅꯣ, ꯌꯥꯝ ꯀ꯭ꯔꯤꯇꯤꯀꯦꯜ ꯃꯇꯝꯅꯤ, ꯑꯩꯅ ꯌꯥꯝ ꯈꯟꯅꯅꯤꯡꯕ꯫ ꯑꯗꯨꯅ ꯉꯁꯤ ꯂꯩꯕꯤꯔꯤꯕ ꯌꯦꯜꯍꯧꯃꯤ ꯂꯩꯃꯤꯟꯅꯔꯤꯕ, ꯉꯁꯤ ꯏꯔꯩꯆꯥ ꯄꯨꯂꯞ ꯂꯩꯃꯤꯟꯅꯔꯤꯕ, ꯇꯤꯟꯃꯤꯟꯅꯔꯤꯕꯁꯤꯡꯁꯦ ꯈꯪꯃꯤꯟꯅꯕ ꯃꯊꯧ ꯇꯥꯏ꯫ ꯀꯔꯤꯅꯣ ꯍꯥꯏꯕ ꯃꯇꯝꯗ, ꯑꯩ ꯅꯆꯥ ꯀꯩꯅꯣꯝꯇꯪ ꯍꯥꯏꯖꯒꯦ, ꯅꯅꯥꯎ ꯀꯩꯅꯣꯝꯇꯪ ꯍꯥꯏꯖꯒꯦ꯫ ꯑꯇꯣꯞꯄ ꯗꯦꯁꯇꯒꯤ ꯂꯥꯛꯄ ꯑꯇꯣꯞꯄ ꯖꯥꯇꯤꯅꯤ ꯅꯠꯇ꯭ꯔꯒꯗꯤ, ꯑꯩꯈꯣꯏ ꯏꯔꯝꯗꯝꯁꯤꯗ, ꯏꯃꯥ ꯂꯩꯕꯥꯛꯁꯤꯗ ꯄꯣꯛꯆꯕ, ꯏꯔꯝꯗꯝꯁꯤꯗ ꯄꯣꯛꯆꯕ ꯑꯩꯈꯣꯏꯅ ꯑꯗꯨꯛꯀꯤ ꯃꯇꯤꯛ ꯋꯥꯔꯤꯕꯁꯦ, ꯍꯧꯖꯤꯛꯀꯤ ꯁꯤ ꯐꯤꯕꯝ ꯂꯩꯔꯤꯕꯁꯦ ꯀꯩꯒꯤꯅꯣ ꯍꯥꯏꯕꯁꯦ ꯈꯟꯅꯐꯝ ꯊꯣꯛꯇꯕ꯭ꯔꯥꯅꯦ? ꯑꯝꯇ ꯍꯥꯏꯕꯤꯔꯛꯎꯅꯦ꯫ ꯑꯇꯣꯞꯄ ꯀꯟꯇ꯭ꯔꯤꯗ, ꯑꯇꯣꯞꯄ ꯁ꯭ꯇꯦꯠꯇꯒ ꯑꯩꯈꯣꯏ ꯃꯩꯇꯩꯁꯦ ꯁꯨꯃꯥꯏꯅ ꯋꯥꯔꯦꯀꯣ, ꯅꯠꯇ꯭ꯔꯒ ꯑꯩꯈꯣꯏ ꯏꯔꯩꯆꯥ ꯁꯨꯃꯥꯏꯅ ꯋꯥꯔꯦꯀꯣ, ꯅꯠꯇ꯭ꯔꯒ ꯑꯩꯈꯣꯏ ꯌꯦꯜꯍꯧꯃꯤ ꯁꯨꯃꯥꯏꯅ ꯋꯥꯔꯦꯀꯣ ꯍꯥꯏꯕꯁꯦ, ꯁꯤ ꯑꯇꯣꯞꯄ ꯗꯦꯁꯇ ꯑꯣꯏꯇꯥꯔꯒꯗꯤ, ꯅꯠꯇ꯭ꯔꯒ ꯑꯇꯣꯞꯄ ꯁ꯭ꯇꯦꯠꯇ ꯑꯣꯏꯇꯥꯔꯒꯗꯤ ꯈꯟꯅꯕ ꯌꯥꯏꯑꯕ꯫ ꯑꯩꯒꯤ ꯏꯁꯥꯒꯤ ꯏꯔꯝꯗꯝ, ꯑꯩꯈꯣꯏ ꯏꯁꯥꯅ ꯄꯣꯛꯆꯔꯤꯕ ꯃꯐꯝꯁꯤꯗꯕꯨ, ꯏꯁꯥꯒꯤ ꯃꯐꯝꯁꯤꯗ ꯄꯣꯛꯆꯕ, ꯁꯤꯗ ꯄꯣꯛꯅꯐꯝ ꯂꯝꯗꯝ ꯑꯣꯏꯔꯤꯕ, ꯏꯁꯥꯒꯤ ꯌꯨꯝ ꯂꯩꯖꯔꯤꯕꯁꯦ, ꯁꯤꯗꯕꯨ ꯁꯤ ꯁꯨꯃꯥꯏꯅ ꯋꯥꯔꯤꯕꯁꯦ, ꯁꯤ ꯅꯩꯅꯐꯝ ꯊꯣꯛꯇꯕ꯭ꯔꯥꯅꯦ ꯃꯥ? ꯊꯣꯛꯏꯀꯣ꯫ ꯑꯩꯈꯣꯏ ꯍꯧꯖꯤꯛ ꯂꯣꯏ ꯈꯪꯉꯦꯕ, ꯀꯅꯥꯅ ꯀꯩ ꯋꯥꯠꯂꯤ, ꯏꯅꯥꯎꯁꯤꯡ, ꯏꯌꯥꯝꯕꯁꯤꯡꯅ ꯊꯧꯅꯥ ꯐꯔꯕ ꯃꯌꯥꯝꯁꯤꯅ ꯀꯩ ꯋꯥꯠꯂꯤꯒꯦ, ꯑꯩꯈꯣꯏ ꯀꯩ ꯀꯩ ꯇꯧꯔꯤ, ꯀꯅꯥ ꯁꯦꯟꯇ꯭ꯔꯦꯜ ꯐꯣꯔꯁꯦꯁꯅ ꯀꯩ ꯊꯕꯛ ꯇꯧꯔꯛꯇꯕ, ꯑꯩꯈꯣꯏꯒꯤ ꯃꯈꯣꯏꯅ ꯀꯩ ꯑꯦꯛꯁꯟ ꯂꯧꯈꯠꯂꯛꯇꯕ, ꯑꯩꯈꯣꯏ ꯃꯌꯥꯝ ꯅꯩꯅꯔꯤꯑꯕ꯫ ꯑꯗꯨꯕꯨ ꯁꯤꯒꯤ ꯐꯤꯕꯝꯗ ꯑꯩꯈꯣꯏ ꯌꯦꯜꯍꯧꯃꯤꯁꯤꯡꯁꯤꯗ ꯑꯗꯨꯌꯥꯝ ꯋꯥꯅ ꯍꯧꯖꯤꯛ ꯂꯩꯔꯤꯕꯁꯦ, ꯃꯄꯥꯟꯗꯒꯤ ꯆꯪꯁꯤꯜꯂꯛꯄꯁꯤꯡꯁꯤꯅ ꯁꯦꯄꯔꯦꯠ ꯑꯦꯗꯃꯤꯅꯤꯁꯇ꯭ꯔꯦꯁꯟꯒ ꯇꯥꯜꯂꯛꯇꯅ, ꯃꯄꯥꯟꯗꯒꯤ ꯆꯪꯁꯤꯜꯂꯛꯄꯁꯤꯡꯁꯤꯅ ꯇꯧꯅꯤꯡ ꯀꯨꯁꯤ ꯇꯧꯔꯛꯄ, ꯃꯈꯣꯏ ꯇꯧꯔꯛꯏꯁꯦ, ꯁꯤ ꯀꯔꯤꯗꯒꯤ ꯇꯧꯔꯛꯄꯅꯣ ꯍꯥꯏꯕꯁꯦ ꯑꯩꯈꯣꯏ ꯅꯩꯅꯕ ꯃꯊꯧ ꯇꯥꯏꯌꯦꯕ ꯑꯃ꯫ ꯁꯦꯡꯅ ꯍꯥꯏꯖꯒꯦꯀꯣ, ꯑꯩꯈꯣꯏ ꯂꯥꯏꯅꯥ ꯑꯃꯗꯤ ꯅꯥꯔꯦ, ꯂꯥꯏꯅꯥ ꯑꯃꯗꯤ ꯅꯥꯔꯦ꯫ ꯂꯥꯏꯅꯥꯁꯦ ꯀꯝꯄꯜꯁꯔꯤ ꯐꯒꯅꯤ, ꯗꯣꯛꯇꯔꯅꯁꯨ ꯍꯥꯏ, ꯑꯩꯈꯣꯏꯅꯁꯨ ꯈꯪꯉꯤ, ꯑꯩꯈꯣꯏ ꯐꯒꯅꯤ ꯈꯪꯉꯤ꯫ ꯀꯝꯄꯜꯁꯔꯤ ꯂꯥꯟꯁꯦ ꯑꯩꯈꯣꯏꯅ ꯃꯥꯏ ꯄꯥꯛꯀꯅꯤ꯫ ꯑꯗꯨꯕꯨ ꯀꯔꯤ ꯆꯥꯔꯨꯕꯗꯒꯤ ꯅꯥꯕꯅꯣ, ꯀꯔꯤ ꯊꯦꯡꯅꯔꯨꯕꯗꯒꯤ ꯅꯥꯕꯅꯣ ꯍꯥꯏꯕꯁꯦ ꯁꯤ ꯅꯩꯅꯐꯝ ꯊꯣꯛꯇꯕ꯭ꯔꯥꯅꯦ? ꯑꯝꯇ ꯍꯥꯏꯕꯤꯔꯛꯑꯣꯅꯦ꯫ ꯀꯔꯤꯒꯨꯝꯕ ꯁꯤꯗ ꯑꯩꯈꯣꯏ ꯅꯩꯅꯍꯧꯗ꯭ꯔꯕ, ꯀꯔꯤ ꯆꯥꯔꯨꯕꯗꯒꯤ, ꯀꯔꯤ ꯊꯦꯡꯅꯔꯨꯕꯗꯒꯤ ꯅꯥꯕꯅꯣ ꯍꯥꯏꯕꯁꯦ ꯑꯩꯈꯣꯏ ꯅꯩꯅꯍꯧꯗ꯭ꯔꯕ, ꯂꯥꯁꯇꯀꯣ, ꯍꯌꯦꯡ ꯂꯥꯏꯅꯥꯗꯣ ꯐꯈ꯭ꯔ ꯃꯇꯨꯡꯗ ꯑꯣꯏꯔꯒꯁꯨ ꯑꯃꯨꯛ ꯅꯧꯅ ꯑꯃꯨꯛ ꯍꯧꯔꯛꯄꯒꯤ ꯆꯥꯟꯁꯇꯤ ꯌꯥꯝ ꯆꯥꯎꯅ ꯂꯩꯌꯦꯕ꯫ ꯑꯗꯨꯅ ꯑꯩꯈꯣꯏ ꯀꯔꯤꯗꯒꯤ ꯃꯃꯥꯡ ꯃꯃꯥꯡ ꯍꯥꯛꯇꯛꯇꯒꯤ ꯀꯔꯤ ꯁꯣꯏꯔꯤꯕꯅꯣ, ꯀꯔꯤ ꯇꯧꯔꯤꯕꯅꯣ ꯍꯥꯏꯕꯁꯦ ꯑꯩꯈꯣꯏ ꯄꯨꯂꯞ ꯅꯩꯅꯍꯧꯕ ꯃꯊꯧ ꯇꯥꯏ꯫ ꯀꯔꯤ ꯇꯧꯔꯤꯕꯅꯣ ꯍꯥꯏꯕ ꯃꯊꯧ ꯇꯥꯏ꯫ ꯀꯔꯤꯒꯤꯅꯣ ꯍꯥꯏꯖꯒꯦ, ꯃꯄꯥꯟꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁ, ꯅꯥꯔꯣꯟꯗ ꯆꯪꯁꯤꯜꯂꯛꯏꯕꯁꯤꯡꯁꯤꯅ ꯍꯧꯖꯤꯛ ꯁꯤꯒꯤ ꯐꯤꯕꯝꯗ ꯇꯥꯍꯜꯂꯤꯕꯁꯦ ꯀꯔꯤꯒꯤꯅꯣ ꯍꯥꯏꯕꯁꯦ ꯅꯩꯅꯕ ꯃꯊꯧ ꯇꯥꯏ꯫ ꯍꯧꯖꯤꯛꯁꯨ ꯁꯣꯏ, ꯃꯃꯥꯡꯗꯒꯤꯁꯨ ꯁꯣꯏ ꯂꯥꯛꯄꯩꯅꯦ ꯑꯩꯈꯣꯏ ꯍꯧꯖꯤꯛ ꯋꯥꯔꯤꯁꯦ, ꯁꯦꯡꯅ ꯍꯥꯏꯔꯕꯗ ꯃꯥ꯫ ꯑꯗꯨꯅ ꯁꯣꯏꯔꯤꯕ ꯃꯌꯥꯝꯁꯦ ꯋꯥꯟ ꯕꯥꯏ ꯋꯥꯟ ꯂꯣꯏꯅ ꯄꯨꯈꯠꯂꯒ ꯉꯁꯤ ꯅꯩꯅꯁꯤ ꯍꯥꯏꯔꯒꯗꯤ, ꯄꯥꯕꯨꯡꯁꯤꯡ ꯐꯝꯕꯤꯔꯤꯀꯣ, ꯉꯁꯤ ꯅꯩꯅꯁꯤ ꯍꯥꯏꯔꯒꯗꯤ ꯍꯌꯦꯡ ꯅꯣꯡꯉꯥꯜꯂꯐꯥꯎ ꯂꯣꯏꯔꯣꯏ, ꯁꯦꯡꯅ ꯍꯥꯏꯔꯕꯗ꯫ ꯑꯗꯨꯕꯨ ꯅꯆꯥ ꯉꯁꯤ ꯅꯩꯅꯁꯦ ꯍꯥꯏꯔꯤꯁꯦ ꯀꯔꯤꯒꯤꯅꯣ ꯍꯥꯏꯖꯒꯦ, ꯅꯩꯅꯕꯇꯪ ꯅꯠꯇꯅ ꯄ꯭ꯔꯖꯥꯁꯤꯡꯗ ꯈꯪꯍꯟꯗꯅ ꯊꯝꯃꯝꯃꯤꯕ, ꯄ꯭ꯔꯖꯥꯁꯤꯡꯗ ꯂꯣꯠꯁꯤꯜꯂꯒ ꯊꯝꯃꯝꯃꯤꯕ, ꯄ꯭ꯔꯖꯥꯁꯤꯡꯕꯨ ꯅꯝꯊꯔ ꯊꯝꯃꯤꯕ ꯃꯌꯥꯝꯁꯦ ꯑꯩꯈꯣꯏ ꯄ꯭ꯔꯖꯥ ꯄꯨꯂꯞ ꯈꯪꯃꯤꯟꯅꯕ ꯃꯊꯧ ꯇꯥꯏ, ꯂꯣꯏ ꯅꯩꯅꯕ ꯃꯊꯧ ꯇꯥꯏ꯫ ꯀꯩꯒꯤꯅꯣ ꯍꯥꯏꯕ ꯃꯇꯝꯗ ꯍꯧꯖꯤꯛ ꯁꯣꯏꯔꯤꯕ ꯃꯌꯥꯝꯁꯦ ꯑꯩꯈꯣꯏ ꯄꯨꯂꯞ ꯆꯪꯁꯤꯟꯃꯤꯟꯅꯔꯒ ꯁꯦꯝꯗꯣꯛꯍꯧꯗ꯭ꯔꯕꯗꯤ ꯍꯌꯦꯡ ꯇꯨꯡꯗ ꯏꯆꯥ ꯏꯁꯨꯒꯤꯗꯃꯛ ꯖꯦꯅꯦꯔꯦꯁꯟ ꯂꯥꯛꯀꯗꯕꯁꯦ ꯑꯩꯈꯣꯏ ꯏꯃꯥ ꯂꯩꯕꯥꯛꯁꯦ ꯂꯩꯕꯕꯨ ꯉꯝꯃꯛꯑꯣꯏꯕ ꯃꯥ, ꯁꯦꯡꯅ ꯍꯥꯏꯔꯕꯗ꯫ ꯑꯗꯨꯅ ꯉꯁꯥꯏ ꯈꯤꯇꯪ ꯋꯥꯔꯤ ꯃꯔꯛ ꯊꯠꯂꯒ ꯋꯥꯔꯤ ꯂꯤꯍꯧꯗ꯭ꯔꯤꯉꯩꯁꯤꯗ, ꯑꯩ ꯄꯣꯏꯟ ꯑꯃꯅꯤ ꯅꯩꯅꯗ꯭ꯔꯤꯉꯩꯁꯤꯗ ꯑꯩ ꯃꯌꯥꯝꯗ ꯋꯥꯍꯩ ꯑꯝꯇ ꯊꯝꯖꯒꯦ꯫ ꯑꯩꯅ ꯈ꯭ꯋꯥꯏ ꯅꯨꯡꯉꯥꯏꯇꯕ ꯑꯃ ꯍꯥꯏꯖꯔꯛꯎꯔ ꯃꯥ? ꯑꯩ ꯍꯥꯏꯔꯛꯀꯦꯀꯣ꯫ ꯑꯩꯒꯤ ꯃꯤꯒꯁꯨ ꯑꯗꯨꯝ ꯌꯦꯠꯅꯩꯌꯦ꯫ ꯑꯩꯁꯦ ꯊꯕꯛ ꯈꯨꯗꯤꯡꯃꯛꯇ ꯌꯦꯁ ꯀꯌꯥ ꯍꯥꯏꯒꯟꯗꯦ꯫ ꯀꯩꯒꯨꯝꯕ ꯆꯨꯝꯃꯗꯤ ꯆꯨꯝꯃꯦ, ꯂꯥꯜꯂꯗꯤ ꯂꯥꯜꯂꯦ꯫ ꯂꯥꯟꯕ ꯄꯣꯠꯇꯨꯗ ꯑꯩ ꯌꯦꯁ ꯀꯌꯥ ꯍꯥꯏꯒꯟꯗꯦꯕꯀꯣ꯫ ꯑꯗꯨꯗ ꯀꯃꯥꯏꯅ ꯇꯧꯒꯦꯗ, ꯃꯌꯥꯝꯅ ꯈ꯭ꯋꯥꯏ ꯁꯥꯎꯅꯤꯡꯕꯁꯦ, ꯑꯩꯅ ꯈ꯭ꯋꯥꯏ ꯁꯥꯎꯅꯤꯡꯕꯁꯦ ꯀꯩꯅꯣ ꯅꯆꯥꯅ ꯍꯥꯏꯖꯔꯛꯀꯦ꯫ ꯏꯃꯥ ꯏꯕꯦꯟꯁꯤꯡꯗꯗꯤꯀꯣ, ꯑꯩꯈꯣꯏ ꯃꯔꯛꯇꯁꯨ ꯍꯥꯏꯕ ꯑꯗꯨꯝ ꯌꯥꯎꯋꯤꯀꯣ, ꯏꯃꯥ ꯏꯕꯦꯟꯁꯤꯡꯗꯗꯤ ꯌꯦꯛꯂꯣ, ꯌꯥꯝ ꯄꯜꯂꯨꯅꯨ, ꯑꯗꯨ ꯌꯥꯝ ꯀꯟꯅ ꯒ꯭ꯌꯥꯟ ꯇꯥꯔꯣꯏ ꯃꯣꯏꯗꯤ꯫ ꯀꯩꯅꯣ, ꯏꯃꯥ ꯏꯕꯦꯟꯁꯤꯡ ꯃꯔꯛꯇ ꯂꯥꯏꯔꯤꯛ ꯍꯩꯕꯁꯨ ꯌꯥꯎꯔꯤ, ꯑꯗꯨꯒ ꯂꯥꯏꯔꯤꯛ ꯍꯩꯖꯗꯕꯁꯨ ꯌꯥꯝ ꯌꯥꯎꯏ ꯀꯥꯏꯅ ꯍꯥꯏꯔꯛꯄ ꯌꯥꯎꯋꯦꯕ꯫ ꯑꯗꯨꯗꯅꯦꯕ ꯑꯩꯅ ꯏ ꯈ꯭ꯋꯥꯏꯗꯒꯤ ꯀꯥꯔꯤꯁꯦ꯫ ꯀꯩꯒꯤꯅꯣ ꯍꯥꯏꯖꯒꯦꯀꯣ, ꯂꯥꯏꯔꯤꯛ ꯍꯩꯕꯁꯤꯕꯨ ꯀꯗꯥꯏꯕꯨ ꯀꯧꯗꯣꯏꯅꯣ? ꯑꯝꯇ ꯍꯥꯏꯕꯤꯔꯛꯎꯅꯦ꯫ ꯃꯌꯥꯝ ꯑꯝꯇ ꯍꯥꯏꯕꯤꯔꯛꯑꯣꯕ, ꯂꯥꯏꯔꯤꯛ ꯍꯩꯕꯁꯤꯕꯨ ꯀꯗꯥꯏꯕꯨ ꯀꯧꯗꯣꯏꯅꯣ? ꯑꯦ, ꯁꯤ ꯅꯨꯄꯤꯁꯤ ꯂꯥꯏꯔꯤꯛ ꯍꯩꯅꯦꯍꯦ, ꯁꯤ ꯅꯨꯄꯥꯁꯤ ꯂꯥꯏꯔꯤꯛ ꯍꯩꯅꯦꯍꯦ ꯍꯥꯏꯕꯁꯦ ꯀꯗꯥꯏꯕꯨ ꯀꯧꯗꯣꯏꯅꯣ? ꯑꯝꯇ ꯍꯥꯏꯕꯤꯔꯛꯎꯅꯦ꯫ ꯑꯩꯈꯣꯏ ꯕꯥꯁꯦ ꯒꯥꯏꯅꯤꯒꯤ ꯗꯣꯛꯇꯔꯅꯦꯕꯀꯣ, ꯃꯥ ꯁꯔꯖꯔꯤꯒꯤ ꯑꯣꯄꯔꯦꯁꯟ ꯇꯧꯕ ꯌꯥꯒꯗ꯭ꯔꯥ? ꯑꯝꯇ ꯍꯥꯏꯕꯤꯔꯛꯑꯣꯅꯦ꯫ ꯌꯥꯔꯣꯏꯀꯣ꯫ ꯑꯩꯒꯤ ꯑꯣꯖꯥ, ꯀꯦꯃꯦꯁꯇ꯭ꯔꯤꯒꯤ ꯑꯣꯖꯥꯗꯣ ꯀꯦꯜꯁꯤꯌꯝ ꯀꯥꯔꯕꯣꯅꯦꯠꯀꯤ ꯃꯣꯂꯤꯀꯨꯂꯔ ꯐꯣꯔꯃꯨꯂꯥ ꯍꯣꯠꯄ ꯍꯩꯌꯦꯅ ꯃꯥ ꯃꯅꯤꯄꯨꯔꯒꯤ ꯏꯟꯇꯤꯒ꯭ꯔꯤꯇꯤ ꯃꯔꯝꯗ, ꯅꯦꯁꯅꯦꯜ ꯄꯣꯂꯤꯇꯤꯛꯁ ꯃꯔꯝꯗ, ꯁ꯭ꯇꯦꯠ ꯄꯣꯂꯤꯇꯤꯛꯁ ꯃꯔꯝꯗ, ꯑꯦꯛ ꯂꯣꯒꯤ ꯃꯔꯝꯗ ꯃꯥ ꯈꯪꯒꯗ꯭ꯔꯥꯅꯦ ꯀꯦꯃꯦꯁꯇ꯭ꯔꯤ ꯑꯣꯖꯥꯗꯨꯅ? ꯑꯝꯇ ꯍꯥꯏꯕꯤꯔꯛꯎꯅꯦ꯫ ꯈꯪꯉꯣꯏꯀꯣ꯫ ꯑꯗꯨ ꯇꯥꯔꯒꯗꯤ ꯁꯣꯁꯦꯜ ꯋꯥꯀꯔ, ꯁꯣꯁꯦꯜ ꯋꯥꯀꯔꯅ ꯊꯦꯠꯄ ꯃꯌꯥꯝ ꯂꯩꯌꯦ꯫ ꯑꯩꯁꯦ ꯁꯣꯁꯦꯜ ꯋꯥꯀꯔꯅꯤ, ꯑꯩꯁꯦ ꯁꯣꯁꯦꯜ ꯋꯥꯀꯔꯅꯤ꯫ ꯑꯁꯦꯡꯕ ꯁꯣꯁꯦꯜ ꯋꯥꯀꯔꯗꯤ ꯀꯅꯥꯅꯣ ꯍꯥꯏꯖꯔꯛꯀꯦ꯫ ꯑꯁꯦꯡꯕ ꯁꯣꯁꯦꯜ ꯋꯥꯀꯔꯗꯤꯀꯣ, ꯃꯥꯡꯗ ꯐꯝꯃꯤꯕ ꯂꯣꯏꯅꯃꯛ ꯃꯅꯤꯄꯨꯔꯗ ꯂꯩꯔꯤꯕ ꯑꯩꯈꯣꯏꯒꯤ ꯌꯦꯜꯍꯧꯃꯤ, ꯑꯩꯈꯣꯏꯒꯤ ꯃꯅꯤꯄꯨꯔꯤ ꯅꯨꯄꯤꯁꯤꯡꯁꯦ, ꯁꯤꯅꯤ ꯑꯁꯦꯡꯕ ꯁꯣꯁꯦꯜ ꯋꯥꯀꯔꯗꯤ꯫ ꯀꯔꯤꯒꯤꯅꯣ? ꯏꯃꯨꯡꯗ ꯆꯥꯛ ꯂꯣꯏ ꯊꯣꯡꯉꯝꯃꯅꯤ, ꯏꯄꯨꯔꯣꯏꯕ ꯄꯤꯖꯔꯝꯃꯅꯤ, ꯏꯆꯥꯁꯤꯡ ꯀꯃꯥꯏꯅ ꯆꯥꯔꯤꯒꯦ ꯌꯦꯡꯍꯜꯂꯝꯃꯅꯤ, ꯑꯗꯨꯒꯤ ꯃꯇꯨꯡꯗ ꯑꯃꯨꯛ ꯊꯣꯛꯂꯛꯑꯒ ꯃꯩꯔꯥ ꯐꯝꯃꯅꯤ, ꯃꯩꯔꯥꯗ ꯇꯥꯟꯅꯔꯅꯤ, ꯀꯩ ꯀꯩ ꯇꯧꯁꯤꯒꯦ, ꯂꯩꯕꯥꯛ ꯏꯔꯥꯡ ꯀꯃꯥꯏꯅ ꯊꯣꯛꯏꯒꯦ ꯇꯥꯟꯅꯔꯅꯤ, ꯃꯈꯣꯏ ꯌꯥꯎꯅ ꯑꯃꯨꯛ ꯌꯥꯎꯔꯅꯤ꯫ ꯁꯤꯗꯩ ꯍꯦꯟꯅ ꯁꯣꯁꯦꯜ ꯋꯥꯀꯔꯁꯦ, ꯃꯃꯥꯁꯤꯡꯗꯒꯤ ꯍꯦꯟꯅ ꯑꯆꯧꯕ ꯁꯣꯁꯦꯜ ꯋꯥꯀꯔꯁꯦ ꯀꯅꯥ ꯂꯩꯗꯣꯏꯅꯣ? ꯑꯝꯇ ꯍꯥꯏꯕꯤꯔꯛꯑꯣꯅꯦ꯫ ꯑꯗꯨꯗꯤ ꯑꯁꯦꯡꯕ ꯁꯣꯁꯦꯜ ꯋꯥꯀꯔꯁꯦ ꯃꯃꯥꯁꯤꯡ ꯉꯥꯛꯇ ꯅꯠꯇ꯭ꯔꯣ? ꯑꯩ ꯑꯁꯦꯡꯕꯗꯤ꯫ ꯑꯗꯨꯅ ꯑꯩꯅ ꯍꯥꯏꯖꯅꯤꯡꯕꯗꯤ ꯀꯔꯤꯅꯣ? ꯃꯤꯅ ꯍꯥꯏꯕꯁꯦ ꯑꯩꯈꯣꯏ ꯃꯃꯥꯁꯤꯡ ꯃꯌꯥꯝ ꯅꯝꯊꯔꯒ ꯃꯈꯣꯏ ꯃꯌꯥꯝꯅ, ꯑꯩꯈꯣꯏ ꯂꯥꯟꯕꯨꯗꯤ ꯌꯥꯎꯕ, ꯃꯩꯇꯩ ꯅꯨꯄꯤꯒꯤ ꯊꯧꯅꯥ, ꯌꯦꯜꯍꯧꯃꯤꯒꯤ ꯊꯧꯅꯥ, ꯏꯔꯩꯆꯥꯁꯤꯡꯁꯤꯒꯤ ꯊꯧꯅꯥꯗꯤ ꯑꯗꯨꯝ ꯌꯥꯎꯕ꯫ ꯑꯗꯨꯕꯨ ꯀꯩꯗꯧꯔꯦ? ꯑꯩꯈꯣꯏ ꯂꯩꯔꯤꯕ ꯃꯌꯥꯝꯁꯦ, ꯑꯩꯈꯣꯏ ꯃꯃꯥꯍꯣꯏ ꯃꯌꯥꯝꯁꯦ ꯑꯦꯛ ꯂꯣ ꯈꯪꯍꯟꯗꯕꯤꯒꯨꯝꯕ, ꯈꯪꯉꯔꯣꯏ ꯀꯥꯏꯅ ꯅꯥꯊꯩꯔ ꯊꯝꯕꯁꯦ ꯅꯆꯥ ꯄꯥꯝꯖꯗꯦ꯫ ꯑꯗꯨꯅ ꯅꯍꯥꯟꯗꯤ ꯃꯃꯥ ꯑꯃ ꯀꯩꯗꯧꯋꯦ, ꯃꯌꯥꯡ ꯂꯥꯡꯖꯤꯡꯗ ꯑꯣꯏ ꯃꯥꯜꯂꯦ꯫ ꯃꯃꯥ ꯑꯃ ꯆꯍꯤ 75ꯒꯤ ꯃꯊꯛꯅꯤ꯫ "ꯏꯕꯨꯡꯉꯣ, ꯅꯪꯒꯤ ꯑꯦꯛꯇꯣ ꯑꯝꯇꯒ ꯍꯥꯏꯔꯛꯎꯅꯦ, ꯑꯩ ꯑꯝꯇ ꯏꯁꯤꯜꯍꯧꯒꯦꯅꯦ"ꯅ ꯍꯥꯏꯌꯦ꯫ ꯌꯥꯝ ꯊꯋꯥꯏ ꯌꯥꯎꯕꯗꯣ ꯍꯥꯏꯇꯥꯔꯦ꯫ ꯌꯥꯝ ꯅꯨꯡꯉꯥꯏꯕ꯫ ꯑꯗꯨꯅ ꯀꯩꯒꯤꯅꯣ ꯍꯥꯏꯕ ꯃꯇꯝꯗ ꯃꯃꯥꯍꯣꯏꯅ ꯈꯪꯗꯕ ꯁꯨꯡꯌꯥ ꯌꯥꯗꯦ, ꯈꯪꯉꯝꯕꯁꯨ ꯌꯥꯎꯔꯝꯒꯅꯤ꯫ ꯑꯗꯨ ꯃꯃꯥꯍꯣꯏꯅ ꯉꯁꯤꯐꯥꯎ ꯑꯩꯈꯣꯏ ꯃꯅꯤꯄꯨꯔꯁꯤ ꯉꯥꯛꯑꯒ ꯂꯥꯛꯏꯕꯅꯤ, ꯉꯥꯛꯂꯧ ꯑꯣꯏꯔꯒ ꯂꯥꯛꯏꯕꯅꯤꯅ, ꯑꯦꯅꯤ ꯃꯣꯏꯅ ꯂꯣꯠꯂꯝꯕ ꯈꯣꯠꯂꯝꯕ ꯃꯌꯥꯝꯁꯦ ꯂꯣꯏꯅ ꯃꯃꯥꯍꯣꯏꯅ ꯈꯪꯕ ꯃꯊꯧ ꯇꯥꯏꯌꯦꯕ ꯍꯧꯖꯤꯛꯇꯤ, ꯁꯦꯡꯅ ꯍꯥꯏꯔꯕꯗ꯫ ꯅꯝꯖꯟꯕ ꯊꯝꯕ ꯌꯥꯗꯅꯕ ꯍꯥꯏꯇꯥꯔꯦ꯫ ꯑꯗꯨꯅ ꯆꯥꯛ ꯀꯩꯅꯣꯝꯇꯪ ꯍꯥꯏꯖꯔꯛꯀꯦꯀꯣ, ꯋꯥꯔꯤꯁꯦ ꯍꯧꯖꯔꯛꯑꯒꯦ꯫ ꯃꯌꯥꯝꯅ ꯍꯥꯏꯌꯦ, ꯃꯦꯒꯤ ꯇꯥꯡ 3ꯗꯒꯤꯅꯤ, ꯃꯇꯨꯡꯗꯒꯤꯅꯤ ꯏꯔꯩꯆꯥꯁꯤꯡ ꯍꯥꯠꯅꯕ ꯍꯣꯠꯅꯔꯤꯕꯁꯤꯗ, ꯃꯅꯤꯄꯨꯔ ꯊꯨꯒꯥꯏꯅꯕ ꯍꯣꯠꯅꯔꯤꯕꯁꯤꯗ, ꯏꯪ ꯁꯣꯛ 2008ꯗ ꯁꯥꯏꯟ ꯇꯧꯅꯈꯤꯕ ꯁꯁꯄꯦꯟꯁꯟ ꯑꯣꯐ ꯑꯣꯄꯔꯦꯁꯟ, ꯁꯨ ꯍꯥꯏꯕ ꯀꯨꯀꯤ ꯈꯨꯠꯂꯥꯏ ꯄꯥꯏꯕꯒꯁꯤꯡꯁꯤꯒ ꯇꯧꯈꯤꯕ ꯑꯦꯒ꯭ꯔꯤꯃꯦꯟꯁꯦ, ꯁꯤ ꯑꯆꯧꯕ ꯔꯣꯜ ꯂꯧꯔꯦ꯫ ꯑꯗꯨꯅ ꯃꯈꯣꯏ ꯗꯤꯖꯤꯒꯅꯦꯇꯦꯗ ꯀꯦꯝꯞꯇ ꯂꯩꯇ꯭ꯔꯦ, ꯒ꯭ꯔꯥꯎꯟ ꯔꯨꯜ ꯐꯣꯂꯣ ꯇꯧꯗ꯭ꯔꯦ꯫ ꯑꯗꯨꯅ ꯃꯌꯥꯝ ꯄꯨꯝꯅꯃꯛꯅ ꯂꯥꯎꯔꯤ, ꯁꯨ ꯁꯥꯏꯟ ꯇꯧꯅꯔꯤꯕꯁꯦ, ꯁꯨ ꯂꯧꯊꯣꯛꯄꯤꯔꯣ, ꯁꯨ ꯂꯧꯊꯣꯛꯄꯤꯔꯣ, ꯁꯨ ꯂꯧꯊꯣꯛꯄꯤꯔꯣꯅ ꯃꯌꯥꯝ ꯂꯥꯎꯗ꯭ꯔꯣ? ꯂꯥꯎꯏꯀꯣ ꯃꯌꯥꯝ? ꯕꯕꯥꯍꯣꯏ ꯃꯌꯥꯝꯁꯨ ꯂꯥꯎꯏ, ꯃꯃꯥꯁꯨ ꯂꯥꯎꯏ, ꯏꯆꯦ ꯏꯇꯩꯃ ꯂꯣꯏ ꯂꯥꯎꯏ, ꯏꯅꯥꯎꯁꯤꯡꯁꯨ ꯂꯥꯎꯏ, ꯏꯌꯥꯝꯕꯁꯤꯡꯁꯨ ꯂꯥꯎꯏ꯫ ꯂꯣꯏ ꯂꯥꯎꯗ꯭ꯔꯣ ꯃꯌꯥꯝ? ꯂꯥꯎꯏꯀꯣ? ꯁꯨꯗꯤ ꯂꯧꯊꯣꯛꯇꯕ ꯁꯨꯡꯌꯥ ꯌꯥꯔꯣꯏ꯫ ꯗ ꯃꯁ ꯅꯤꯗꯦꯗꯁꯦ ꯁꯨ ꯂꯧꯊꯣꯛꯄꯁꯤꯅꯦꯕ꯫ ꯀꯩꯅꯣ ꯍꯥꯏꯕ ꯃꯇꯝꯗ, ꯃꯔꯝ ꯁꯨꯡꯆꯥ ꯆꯥꯗꯕꯗ ꯍꯟꯗꯛ ꯒ꯭ꯔꯥꯎꯟ ꯔꯨꯜ ꯐꯣꯂꯣ ꯇꯧꯗ꯭ꯔꯕꯅꯦ ꯍꯥꯏꯕꯁꯦ ꯃꯤꯌꯥꯝ ꯄ꯭ꯔꯖꯥ ꯄꯨꯝꯅꯃꯛꯅ ꯈꯪꯉꯕꯅꯦꯕ꯫ ꯑꯗꯨꯕꯨ ꯅꯆꯥ ꯀꯩꯅꯣꯝꯇꯪ ꯍꯥꯏꯖꯒꯦꯕ, ꯁꯤꯗ ꯈꯤꯇꯪ ꯍꯦꯟꯅ ꯅꯩꯅꯁꯦꯕ ꯃꯥ꯫ ꯁꯨꯗꯤ ꯂꯧꯊꯣꯛꯇꯕ ꯁꯨꯡꯌꯥ ꯌꯥꯔꯣꯏ꯫ ꯑꯗꯨ ꯁꯨ ꯁꯥꯏꯟ ꯇꯧꯅꯔꯤꯁꯤꯗꯤ ꯀꯨꯀꯤꯒꯤ ꯈꯨꯠꯂꯥꯏ ꯄꯥꯏꯕ ꯀꯥꯡꯕꯨ 25 ꯈꯛꯇꯒꯅꯦ ꯃꯃꯥ꯫ 25 ꯈꯛꯇꯒꯅꯦꯕ꯫ ꯀꯨꯀꯤꯒꯤ ꯁꯥꯒꯩ ꯈꯨꯗꯤꯡꯒꯤ ꯈꯨꯠꯂꯥꯏ ꯄꯥꯏꯕ ꯀꯥꯡꯕꯨ ꯂꯩꯔꯤꯕ 45ꯒꯤ ꯃꯊꯛꯇ ꯂꯩꯔꯤꯕꯁꯦ ꯃꯈꯣꯏꯗꯤ ꯀꯃꯥꯏꯅ ꯇꯧꯕ ꯑꯗꯨꯗꯤ? ꯃꯌꯥꯝ ꯒ꯭ꯌꯥꯟ ꯇꯥꯕꯤꯀꯣ? 25 ꯈꯛꯇꯒꯅꯦꯕ ꯀꯨꯀꯤ ꯈꯨꯠꯂꯥꯏ ꯄꯥꯏꯕ ꯀꯥꯡꯕꯨ ꯂꯩꯔꯤꯁꯦ꯫ ꯑꯗꯨꯅ 45ꯒꯤ ꯃꯊꯛꯇ ꯂꯩꯔꯤꯕꯁꯤꯗꯤ ꯀꯃꯥꯏꯅ ꯇꯧꯕ ꯑꯝꯇ ꯍꯥꯏꯕꯤꯔꯛꯎꯅꯦ꯫ 45ꯒꯤ ꯃꯊꯛ ꯂꯩꯔꯤꯁꯦ ꯀꯃꯥꯏꯅ ꯇꯧꯕ? ꯑꯗꯨꯗꯤ ꯀꯨꯀꯤ ꯁꯥꯒꯩ ꯈꯨꯗꯤꯡꯒꯤ ꯈꯨꯠꯂꯥꯏ ꯄꯥꯏꯕ ꯀꯥꯡꯕꯨ ꯂꯩꯔꯤꯕꯁꯦ ꯀꯃꯥꯏꯅ ꯂꯩꯔꯤꯕꯅꯣ ꯍꯥꯏꯕꯁꯦ ꯁꯤ ꯅꯩꯅꯐꯝ ꯊꯣꯛꯇ꯭ꯔꯣ ꯃꯃꯥ? ꯌꯦꯡꯕꯤꯌꯨꯅꯦ꯫ ꯑꯗꯨꯗꯤ ꯁꯨꯃꯥꯏꯅ ꯑꯩ ꯗꯆꯥ ꯀꯩꯅꯣꯝꯇꯪ ꯍꯥꯏꯖꯔꯛꯀꯦꯀꯣ, ꯋꯥꯍꯩ ꯑꯝꯇꯪ ꯄꯟꯖꯔꯛꯀꯦ, ꯃꯃꯥꯏ ꯇꯥꯁꯟꯕꯤꯍꯧꯋꯣ꯫ ꯑꯗꯨ ꯃꯃꯥꯏꯁꯨ ꯈꯪꯕꯤꯔꯕꯁꯨ ꯌꯥꯎꯔꯝꯒꯅꯤ, ꯄꯥꯕꯨꯡ ꯍꯣꯏꯁꯨ ꯈꯪꯕꯤꯕ ꯌꯥꯎꯔꯝꯒꯅꯤ꯫ ꯍꯦꯔꯤꯗꯤꯇꯔꯤ ꯆꯤꯞꯇꯦꯟꯁꯤꯞ ꯍꯥꯏꯁꯦ ꯅꯍꯥꯁꯤꯡꯁꯨ ꯌꯥꯎꯕꯤꯔꯤꯀꯣ, ꯅꯍꯥꯁꯤꯡꯁꯨ ꯃꯃꯥꯁꯤꯡꯗ ꯑꯗꯨꯝ ꯍꯥꯏꯕ ꯌꯥꯏ꯫ ꯍꯦꯔꯤꯗꯤꯇꯔꯤ ꯆꯤꯞꯇꯦꯟꯁꯤꯞ ꯍꯥꯏꯁꯦ, ꯍꯦꯔꯤꯗꯤꯇꯔꯤ ꯆꯤꯞꯇꯦꯟꯁꯤꯞꯁꯦ ꯀꯩꯅꯣ ꯍꯥꯏꯖꯒꯦꯀꯣ꯫ ꯃꯤꯖꯣꯔꯥꯝꯗꯒꯤ ꯂꯧꯊꯣꯛꯈ꯭ꯔꯦ, ꯇ꯭ꯔꯤꯄꯨꯔꯥꯗꯒꯤ ꯂꯧꯊꯣꯛꯈ꯭ꯔꯦ, ꯅꯥꯒꯥꯂꯦꯟꯗꯒꯤ ꯂꯧꯊꯣꯛꯈ꯭ꯔꯦ, ꯍꯣꯜ ꯚꯥꯔꯠꯀꯤ ꯅꯣꯔꯠ ꯏꯁꯇꯔꯟ ꯖꯒꯥꯗꯒꯤ ꯂꯣꯏ ꯂꯧꯊꯣꯛꯈ꯭ꯔꯦꯕ꯫ ꯀꯔꯤꯒꯤꯅꯣ? ꯗꯦꯃꯣꯀ꯭ꯔꯦꯁꯤ ꯆꯠꯄ ꯂꯩꯕꯥꯛꯇ ꯇꯧꯅꯤꯡ ꯀꯨꯁꯤ ꯇꯧꯕ ꯌꯥꯔꯣꯏ꯫ ꯈꯨꯟꯒꯤ ꯈꯨꯂꯥꯛꯄ ꯅꯤꯡꯊꯧꯁꯤꯅ ꯇꯧꯅꯤꯡ ꯀꯨꯁꯤ ꯇꯧꯔꯤꯕꯁꯦ ꯇꯧꯕ ꯌꯥꯔꯣꯏ꯫ ꯑꯗꯨꯅ ꯁꯤꯒꯤ ꯍꯦꯔꯤꯗꯤꯇꯔꯤ ꯆꯤꯞꯇꯦꯟꯁꯤꯞ ꯂꯧꯊꯣꯛꯈꯤꯅꯕ ꯖꯒꯥ ꯈꯨꯗꯤꯡꯃꯛꯇꯤ ꯂꯧꯊꯣꯛꯈ꯭ꯔꯕꯅꯦꯕ꯫ ꯑꯗꯨ ꯌꯥꯝ ꯉꯛꯅꯤꯡꯉꯥꯏ ꯑꯣꯏꯕꯗꯤ ꯀꯔꯤꯅꯣ? ꯃꯅꯤꯄꯨꯔ ꯂꯩꯕꯥꯛꯁꯤꯗ ꯍꯧꯖꯤꯛꯀꯤ ꯍꯦꯔꯤꯗꯤꯇꯔꯤ ꯆꯤꯞꯇꯦꯟꯁꯤꯞꯁꯦ ꯀꯨꯀꯤ ꯇꯥꯕ ꯖꯒꯥꯁꯤꯡꯗ ꯍꯧꯖꯤꯛꯐꯥꯎ ꯐꯣꯂꯣ ꯇꯧꯔꯒ ꯂꯩꯔꯤꯕ ꯃꯥ꯫ ꯁꯤ ꯀꯔꯤꯅꯣ ꯍꯥꯏꯖꯒꯦꯀꯣ, ꯍꯦꯔꯤꯗꯤꯇꯔꯤ ꯆꯤꯝꯇꯦꯞꯁꯤꯡꯁꯦ ꯀꯩꯅꯣ ꯍꯥꯏꯖꯔꯛꯀꯦꯀꯣ꯫ ꯑꯩ ꯇꯣꯝꯕ ꯀꯧꯔꯦꯕ, ꯑꯩ ꯇꯣꯝꯕꯅꯦꯕ, ꯑꯩ ꯏꯆꯥꯅꯨꯄꯥ ꯆꯥꯎꯕꯅꯦꯕ꯫ ꯍꯦ, ꯑꯩ ꯅꯤꯡꯊꯧꯅꯤ, ꯑꯩ ꯈꯨꯟꯒꯤ ꯅꯤꯡꯊꯧꯅꯤ, ꯅꯤꯡꯊꯧꯅꯤ, ꯑꯩ ꯇꯣꯝꯕꯅꯤ, ꯑꯩ ꯏꯆꯥꯅꯨꯄꯥ ꯆꯥꯎꯕ꯫ ꯑꯦ ꯆꯥꯎꯕ, ꯅꯪ ꯑꯩ ꯏꯆꯥꯅꯨꯄꯥ ꯅꯠꯇ꯭ꯔꯥ? ꯑꯗꯨ ꯇꯥꯔꯒꯗꯤ ꯁꯨꯃꯥꯏꯅ ꯇꯧꯔꯁꯤ, ꯑꯩꯈꯣꯏꯅ ꯅꯪ ꯑꯃꯨꯛ ꯑꯩ ꯃꯈꯥꯗ ꯑꯣꯏꯕꯅꯤ, ꯅꯪ ꯅꯤꯡꯊꯧ ꯑꯣꯏꯔꯣ꯫ ꯄꯕ꯭ꯂꯤꯛꯇ ꯍꯪꯕꯩ ꯗꯔꯀꯥꯔ ꯂꯩꯇꯦ, ꯄ꯭ꯔꯖꯥꯗ ꯍꯪꯕꯩ ꯗꯔꯀꯥꯔ ꯂꯩꯇꯦ, ꯃꯋꯥꯁꯨ ꯂꯧꯗꯦ ꯑꯩꯈꯣꯏꯅ꯫ ꯑꯗꯨꯅ ꯀꯩꯗꯧꯔꯦ? ꯚꯤꯂꯦꯖ ꯑꯣꯊꯣꯔꯤꯇꯤ ꯑꯦꯛ 1956 ꯀꯧꯕ ꯑꯃꯁꯨ ꯂꯩꯔꯤꯕꯅꯤꯅ, ꯌꯨꯝ 20 ꯇꯥꯕ ꯇꯥꯔꯒꯗꯤ ꯈꯨꯟ ꯑꯃꯅꯦꯕ ꯃꯃꯥ꯫ ꯌꯨꯝ 20 ꯇꯥꯔꯕ, ꯌꯨꯝ 20ꯕꯨ ꯂꯩꯔꯕ ꯈꯨꯟ ꯑꯃꯅꯦꯅ ꯍꯥꯏꯌꯦꯕ꯫ ꯌꯨꯝ 20 ꯇꯥꯔꯒꯗꯤ ꯚꯤꯂꯦꯖ ꯑꯣꯊꯣꯔꯤꯇꯤ ꯑꯦꯛ 1956ꯀꯤ ꯃꯇꯨꯡ ꯏꯟꯅ꯫ ꯑꯗꯨꯅ ꯀꯩꯗꯧꯔꯦ? ꯈꯨꯟꯒꯤ ꯅꯤꯡꯊꯧꯁꯤꯡꯁꯤꯅ ꯀꯃꯥꯟꯗꯤꯡ ꯄꯥꯋꯔ ꯑꯣꯏꯔꯒ, "ꯑꯦ, ꯆꯪꯁꯜꯂꯣ, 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 ꯁꯤꯗ ꯌꯨꯝ 20 ꯁꯨꯔꯕ꯭ꯔꯥ? ꯁꯨꯗ꯭ꯔꯤ, ꯁꯨꯍꯜꯂꯣ, ꯁꯨꯍꯜꯂꯣ, ꯀꯧꯁꯜꯂꯣ, ꯌꯨꯝ 20 ꯇꯥꯍꯜꯂꯣ, ꯁꯨꯔꯦ, ꯑꯗꯨꯗꯤ ꯈꯨꯟ ꯑꯃ ꯍꯥꯏꯔꯣ, ꯅꯪ ꯅꯤꯡꯊꯧ ꯑꯣꯏꯔꯣ ꯁꯤꯗ, ꯅꯪꯒꯤ ꯁꯥꯒꯩ ꯄꯥꯏꯕ, ꯈꯨꯠꯂꯥꯏ ꯄꯥꯏꯕ ꯀꯥꯡꯕꯨ ꯑꯃ ꯍꯧꯗꯣꯛꯑꯣ, ꯑꯦ, ꯁꯤꯗ ꯌꯨꯝ 20 ꯁꯨꯔꯕ꯭ꯔꯥ? ꯁꯨꯗ꯭ꯔꯤ, ꯁꯨꯍꯜꯂꯣ, ꯁꯨꯔꯀꯥꯟꯗ ꯈꯨꯟ ꯑꯃ ꯍꯥꯏꯔꯣ, ꯈꯨꯟ ꯑꯃ ꯍꯥꯏꯔꯒ ꯅꯪ ꯈꯨꯟꯗꯨꯒꯤ ꯃꯃꯤꯡ ꯊꯣꯜꯂꯣ, ꯃꯃꯤꯡ ꯊꯣꯜꯂꯒ ꯁꯥꯒꯩꯒꯤ, ꯃꯣꯏ, ꯅꯈꯣꯏ ꯁꯥꯒꯩꯒꯤꯁꯨ ꯈꯨꯠꯂꯥꯏ ꯄꯥꯏꯕ ꯀꯥꯡꯕꯨ ꯍꯧꯗꯣꯛꯑꯣ" ꯍꯥꯏꯔꯀꯥꯟꯗ ꯇꯧꯅꯤꯡ ꯀꯨꯁꯤ ꯇꯧꯔ ꯂꯥꯛꯄꯅꯦꯕ ꯍꯧꯖꯤꯛꯐꯥꯎꯗ꯫ ꯃꯦꯒꯤ ꯇꯥꯡ 3ꯗꯒꯤ ꯃꯇꯨꯡꯗꯒꯤꯔꯥꯅꯦ ꯃꯈꯣꯏꯅꯒ ꯚꯤꯂꯦꯖ ꯗꯤꯐꯦꯟꯁ ꯐꯣꯔꯁ ꯀꯥꯏ ꯍꯧꯗꯣꯛꯑꯒ ꯅꯣꯡꯃꯩ ꯄꯥꯏꯕ ꯀꯥꯡꯕꯨ ꯍꯧꯗꯣꯛꯏꯁꯤꯕꯨ ꯃꯦꯒꯤ ꯇꯥꯡ 3ꯗꯩꯔꯥ? ꯃꯃꯥ ꯑꯝꯇ ꯍꯥꯏꯕꯤꯔꯛꯎꯅꯦ꯫ ꯅꯠꯇꯦꯀꯣ, ꯃꯃꯥꯡ ꯃꯃꯥꯡ ꯍꯥꯛꯇꯛꯇꯒꯤꯅꯦꯕ꯫ ꯑꯗꯨꯅ ꯁꯥꯒꯩ ꯈꯨꯗꯤꯡ ꯈꯨꯠꯂꯥꯏ ꯄꯥꯏꯕ ꯀꯥꯡꯕꯨ ꯂꯩꯔꯤꯁꯦ ꯉꯁꯥꯏꯒꯤ ꯍꯦꯔꯤꯗꯤꯇꯔꯤ ꯆꯤꯞꯇꯦꯟꯁꯤꯞꯁꯤꯅ ꯇꯧꯅꯤꯡ ꯀꯨꯁꯤ ꯇꯧꯍꯟꯕꯒꯤ ꯄꯣꯠ ꯑꯃ ꯂꯩꯔꯝꯃꯦꯕ꯫ ꯑꯗꯨꯕꯨ ꯗꯦꯃꯣꯀ꯭ꯔꯦꯁꯤ ꯆꯠꯄ ꯂꯩꯕꯥꯛ ꯏꯟꯗꯤꯌꯥꯒꯨꯝꯕ ꯑꯃꯗ ꯂꯣꯏꯅ ꯂꯧꯊꯣꯛꯈ꯭ꯔꯒ ꯃꯅꯤꯄꯨꯔꯗ ꯀꯨꯀꯤꯒꯤ ꯖꯒꯥꯁꯤꯗ ꯃꯈꯣꯏꯅ ꯇꯧꯅꯤꯡ ꯀꯨꯁꯤ ꯇꯧꯔꯤꯕꯁꯦ, ꯅꯤꯡꯊꯧ ꯆꯤꯞꯁꯤꯅ ꯇꯧꯅꯤꯡ ꯀꯨꯁꯤ ꯇꯧꯔꯤꯕꯁꯦ ꯀꯔꯤꯒꯤꯅꯣꯅ ꯅꯆꯥꯅ ꯊꯤꯒꯠꯆꯔꯨꯕ ꯃꯇꯝꯗꯗꯤ ꯀꯩꯗꯧꯔꯝꯃꯦ? ꯃꯃꯥ ꯈꯪꯕꯤꯌꯨꯀꯣ, ꯉꯁꯤꯗꯒꯤ ꯆꯍꯤ 57 ꯃꯃꯥꯡꯗ ꯑꯦꯛ ꯑꯃ ꯄꯥꯁ ꯇꯧꯔꯝꯃꯦꯕ꯫ ꯀꯔꯤ ꯑꯦꯛ? ꯏꯪ ꯁꯣꯛ 1967ꯗ꯫ ꯑꯗꯨ ꯃꯇꯝꯗꯨꯗ ꯃꯅꯤꯄꯨꯔꯁꯦ ꯁ꯭ꯇꯦꯠ ꯑꯣꯏꯗ꯭ꯔꯤ꯫ ꯃꯅꯤꯄꯨꯔ ꯁ꯭ꯇꯦꯠ ꯑꯣꯏꯔꯛꯄꯁꯤꯅ 1972ꯗꯒꯤꯅꯤ꯫ 1967ꯁꯤꯗ ꯑꯦꯁꯦꯝꯕ꯭ꯂꯤ ꯂꯩꯇꯦ, ꯑꯦꯁꯦꯝꯕ꯭ꯂꯤ ꯐꯝꯗꯦ꯫ ꯑꯗꯨꯗ ꯑꯦꯛ ꯑꯃ ꯄꯥꯁ ꯇꯧꯔꯝꯃꯦꯕ, ꯁꯤ ꯍꯧꯖꯤꯛꯀꯤ ꯍꯦꯔꯤꯗꯤꯇꯔꯤ ꯆꯤꯞꯇꯦꯟꯁꯤꯞꯁꯦ ꯂꯧꯊꯣꯛꯈꯤꯅꯕ꯫ ꯀꯔꯤ ꯑꯦꯛꯅꯣ ꯍꯥꯏꯕ ꯃꯇꯝꯗ, All Manipur Hill Areas Acquisition of the Chief Rights Act 1967 ꯑꯅ꯫ ꯑꯩ ꯑꯃꯨꯛꯀꯁꯨ ꯍꯥꯏꯖꯔꯛꯀꯦꯀꯣ, All Manipur Hill Areas Acquisition of the Chief Rights Act 1967 ꯑꯅ ꯑꯦꯛ ꯑꯃ ꯄꯥꯁ ꯇꯧꯔꯝꯃꯦꯕ꯫ ꯇꯧꯈ꯭ꯔꯕꯅꯤꯀꯣ ꯑꯦꯛ ꯄꯥꯁꯁꯦ꯫ ꯑꯩꯈꯣꯏꯅ ꯄꯥꯁ ꯇꯧꯕꯤꯌꯣ, ꯄꯥꯁ ꯇꯧꯕꯤꯌꯣ ꯍꯥꯏꯕ ꯗꯔꯀꯥꯔ ꯂꯩꯇ꯭ꯔꯕꯅꯤ꯫ ꯆꯍꯤ 57 ꯃꯃꯥꯡꯗ ꯄꯥꯁ ꯇꯧꯈ꯭ꯔꯕꯅꯦꯕ꯫ ꯑꯗꯨꯒꯤ ꯑꯦꯛꯇꯨꯅ ꯄꯥꯁ ꯇꯧꯔꯒ ꯃꯅꯤꯄꯨꯔꯗ ꯍꯧꯖꯤꯛꯐꯥꯎꯗ ꯆꯍꯤ 57 ꯁꯨꯔꯐꯥꯎꯗ ꯑꯗꯨꯒꯤ ꯃꯇꯨꯡꯗ ꯃꯅꯤꯄꯨꯔꯗ ꯃꯄꯨꯡ ꯐꯥꯅ ꯆꯠꯅꯔꯝꯗ꯭ꯔꯤꯕ ꯃꯃꯥ꯫ ꯑꯗꯨꯒꯤ ꯑꯦꯛꯇꯨꯅ ꯃꯄꯨꯡ ꯐꯥꯅ ꯆꯠꯅꯔꯝꯕ ꯇꯥꯔꯒꯗꯤ, ꯃꯈꯣꯏꯒꯤ ꯍꯧꯖꯤꯛ ꯍꯦꯔꯤꯗꯤꯇꯔꯤ ꯆꯤꯞꯇꯦꯟꯁꯤ ꯂꯧꯊꯣꯛꯈ꯭ꯔꯒ, ꯆꯤꯞ ꯀꯨꯀꯤꯒꯤ ꯈꯨꯟꯒꯤ ꯅꯤꯡꯊꯧꯁꯤꯡꯁꯤꯅ ꯇꯧꯅꯤꯡ ꯀꯨꯁꯤ ꯇꯧꯔꯝꯃꯤꯕꯁꯦ ꯇꯧꯕ ꯌꯥꯔꯝꯒꯗ꯭ꯔꯥ? ꯃꯃꯥ ꯑꯝꯇ ꯍꯥꯏꯕꯤꯔꯛꯎꯅꯦ꯫ ꯌꯥꯔꯣꯏꯀꯣ? ꯑꯗꯨ ꯇꯥꯔꯒꯗꯤ ꯑꯗꯨꯒꯤ ꯑꯦꯛꯁꯦ ꯍꯧꯖꯤꯛꯐꯥꯎ ꯃꯅꯤꯄꯨꯔꯗ ꯄꯥꯁ ꯇꯧꯈ꯭ꯔ ꯃꯇꯨꯡꯗ ꯆꯍꯤ 57 ꯁꯨꯔꯐꯥꯎꯗ ꯍꯧꯖꯤꯛꯐꯥꯎ ꯃꯄꯨꯡ ꯐꯥꯅ ꯆꯠꯅꯔꯝꯗ꯭ꯔꯤꯕꯁꯦ ꯀꯔꯤꯒꯤꯅꯣ ꯍꯥꯏꯕꯁꯦ ꯋꯥꯍꯪ ꯑꯃ ꯑꯣꯏꯅ ꯍꯪꯅꯤꯡꯗ꯭ꯔꯣ, ꯃꯥ? ꯑꯗꯨ ꯇꯥꯔꯒꯗꯤ ꯌꯦꯡꯕꯤꯌꯨꯅꯦ, ꯁꯤꯒꯤ ꯑꯦꯛꯁꯤꯒ ꯍꯟꯗꯛꯀꯤ ꯏꯔꯥꯡꯁꯤꯒ ꯃꯔꯤ ꯑꯆꯧꯕ ꯑꯃ ꯂꯩꯅꯗ꯭ꯔꯣ? ꯑꯗꯨ ꯇꯥꯔꯒꯗꯤ ꯀꯩꯗꯧꯕꯒꯤ ꯄꯥꯁ ꯇꯧꯔꯝꯃꯤꯗ꯭ꯔꯤꯅꯣ ꯍꯥꯏꯕꯁꯤ ꯅꯆꯥ ꯍꯥꯏꯖꯔꯛꯀꯦꯀꯣ꯫ ꯃꯃꯥ ꯌꯥꯝ ꯋꯥꯔꯕꯅꯤ ꯍꯧꯖꯤꯛꯁꯦ ꯃꯌꯥꯝꯁꯦ, ꯏꯆꯤꯟ ꯏꯅꯥꯎꯁꯤꯡ ꯁꯤꯕ ꯌꯥꯎꯔꯦ, ꯏꯃꯥ ꯏꯕꯦꯟꯁꯤꯡ ꯇꯨꯝꯕ ꯆꯥꯐꯝ ꯈꯪꯗꯅ ꯂꯩꯔꯤ꯫ ꯁꯤꯗ ꯅꯆꯥꯗꯤ ꯋꯥꯔꯧꯕꯤꯕ ꯌꯥꯗꯦ, ꯁꯛ ꯃꯥꯏ ꯌꯦꯡꯕꯩ ꯊꯕꯛꯇꯤ ꯇꯣꯛꯑꯅꯤ꯫ ꯁꯛ ꯃꯥꯏꯗꯤ ꯁꯨꯡꯌꯦꯡ ꯌꯦꯡꯖꯔꯣꯏ, ꯍꯥꯟꯅ ꯈꯪꯅꯔꯝꯕ ꯃꯤ ꯑꯣꯏꯒꯦꯔꯥ, ꯈꯪꯅꯔꯝꯗꯕ ꯑꯣꯏꯒꯦꯔꯥ, ꯑꯗꯨ ꯑꯣꯏꯒꯦꯔꯥ, ꯑꯗꯥ ꯑꯣꯏꯒꯦꯔꯥ, ꯗꯔꯀꯥꯔꯁꯨ ꯇꯥꯗꯦ, ꯃꯋꯥꯁꯨ ꯂꯧꯗꯦ ꯀꯅꯥꯝꯇ ꯑꯩꯅ꯫ ꯑꯗꯨꯅ ꯀꯩꯗꯧꯋꯦ? ꯁꯦꯡꯅ ꯍꯥꯏꯔꯕꯗ ꯑꯩ ꯀꯩꯗꯧꯕꯒꯤꯅꯣ ꯍꯥꯏꯖꯔꯛꯀꯦꯀꯣ꯫ ꯀꯩꯗꯧꯕꯒꯤꯅꯣ ꯍꯥꯏꯖꯔꯛꯀꯦ꯫ ꯍꯧꯖꯤꯛꯄꯨ ꯃꯄꯨꯡ ꯐꯥꯅ ꯆꯠꯅꯔꯝꯗ꯭ꯔꯤꯁꯦ ꯀꯔꯤꯒꯤꯅꯣ ꯍꯥꯏꯖꯔꯛꯀꯦꯀꯣ, ꯃꯥ꯫ ꯃꯄꯨꯡ ꯐꯥꯅ ꯆꯠꯅꯔꯝꯃꯒꯗꯤ ꯑꯗꯨꯏ ꯀꯥꯡꯕꯨꯗꯣ ꯚꯣꯠ ꯐꯪꯉꯔꯣꯏ, ꯑꯗꯨꯏ ꯀꯥꯡꯕꯨꯗꯣ ꯚꯣꯠ ꯐꯪꯉꯔꯣꯏ, ꯑꯗꯨꯏ ꯀꯥꯡꯕꯨꯗꯣ ꯚꯣꯠ ꯐꯪꯉꯔꯣꯏ꯫ ꯃꯈꯣꯏꯒꯤꯁꯨ MLAꯁꯤꯡ ꯂꯩꯕꯅꯤꯅ ꯑꯗꯨꯏ MLAꯗꯨꯅ ꯁꯞꯄꯣꯔꯠ ꯇꯧꯔꯛꯇ꯭ꯔꯒꯗꯤ ꯑꯩ CM ꯑꯣꯏꯕ ꯌꯥꯔꯣꯏ, ꯑꯩ ꯃꯤꯅꯤꯁꯇꯔ ꯑꯣꯏꯕ ꯌꯥꯔꯣꯏ ꯍꯥꯏꯕꯩ ꯅꯠꯇ꯭ꯔꯣ? ꯁꯦꯡꯅ ꯍꯥꯏꯔꯕꯗ ꯁꯨꯃꯥꯏꯅ ꯏꯐꯨꯔꯨꯞꯀꯤ ꯈꯟꯗꯕ, ꯏꯖꯥꯇꯤꯒꯤ ꯈꯟꯗꯕ, ꯌꯦꯜꯍꯧꯃꯤꯁꯤꯡꯁꯤꯒꯤ ꯈꯟꯗꯕ, ꯂꯩꯕ ꯈꯨꯟꯗꯥꯔꯤꯕ ꯌꯦꯜꯍꯧꯃꯤꯁꯤꯡꯁꯤꯒꯤ ꯈꯟꯗꯕ, ꯃꯄꯥꯟꯗꯒꯤ ꯆꯪꯁꯤꯜꯂꯛꯄꯁꯤꯅ ꯁꯥꯟꯅꯕ ꯂꯤꯂꯥꯗ ꯌꯥꯎꯁꯟꯕ, ꯁꯤꯒꯨꯝꯕ ꯃꯌꯥꯝꯁꯦ ꯆꯧꯀ꯭ꯔꯤꯒꯤꯗꯪ ꯈꯟꯕ, ꯁꯤꯒꯤ ꯆꯧꯀ꯭ꯔꯤꯒꯤꯁꯤꯗꯪ ꯈꯟꯕꯁꯤꯡꯒꯤꯗꯒꯤꯅꯦ ꯑꯩꯈꯣꯏ ꯍꯧꯖꯤꯛ ꯋꯥꯔꯛꯏꯕꯁꯦ, ꯃꯥ꯫ ꯌꯦꯡꯕꯤꯌꯨ, ꯑꯗꯨꯅ ꯍꯧꯖꯤꯛꯐꯥꯎ ꯑꯩꯈꯣꯏ ꯑꯗꯨꯒꯨꯝꯕ ꯑꯦꯛ ꯂꯣ ꯀꯌꯥꯝ ꯁꯣꯏꯔꯛꯄꯒꯤꯅꯣ, ꯃꯥ, ꯑꯩꯈꯣꯏ ꯍꯧꯖꯤꯛ ꯋꯥꯔꯤꯕꯁꯦ꯫ ꯈꯨꯔꯈꯨꯜꯗ ꯏꯁꯤꯡ ꯐꯪꯗ꯭ꯔꯦ, ꯀꯨꯀꯤꯅ ꯄꯥꯏꯞ ꯀꯛꯊꯠꯂꯛꯑꯦ꯫ ꯔꯤꯡ ꯔꯣꯗ ꯁꯥꯕꯗ ꯑꯦꯁꯤꯌꯥꯟ ꯗꯦꯕꯂꯞꯃꯦꯟ ꯕꯦꯡꯛ ꯂꯣꯟ ꯄꯤꯒꯗꯕꯗꯨꯗ ꯀꯨꯀꯤꯅ ꯆꯦ ꯊꯥꯖꯤꯜꯂꯦ꯫ ꯁ꯭ꯇꯦꯠ ꯄꯨꯂꯤꯁ ꯐꯣꯔꯁꯇꯕꯨ ꯑꯐꯕ ꯈꯨꯠꯂꯥꯏ ꯄꯥꯏꯍꯟꯕꯤꯒꯅꯨ ꯀꯥꯏꯅ ꯀꯨꯀꯤꯅ ꯆꯦ ꯊꯥꯖꯤꯜꯂꯦ ꯀꯥꯏ ꯍꯥꯏꯔꯤꯁꯦ ꯇꯥꯕꯗ ꯑꯩꯗꯤ ꯃꯣꯏꯁꯦ ꯉꯥꯎꯔꯦ꯫ ꯑꯩ ꯇꯁꯦꯡꯅ ꯍꯥꯏꯔꯕꯗ ꯃꯣꯏꯁꯤ ꯃꯄꯥꯟꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡꯁꯤꯅ ꯑꯩꯈꯣꯏꯗ ꯉꯥꯡꯉꯤꯕꯁꯦ, ꯃꯃꯥ, ꯁꯦꯡꯅ ꯍꯥꯏꯕꯤꯌꯨꯀꯣ, ꯈꯟꯕꯤꯌꯨꯀꯣ꯫ ꯑꯩ ꯀꯩꯅꯣꯝꯇꯪ ꯈꯟꯅꯁꯦꯕ꯫ ꯍꯧꯖꯤꯛꯀꯤ ꯁꯨꯒꯤ ꯃꯇꯥꯡꯁꯤꯅ ꯂꯩꯈ꯭ꯔꯦ꯫ ꯑꯃꯨꯛꯇꯪ ꯈꯟꯅꯁꯤꯅꯦ, ꯃꯥ꯫ ꯃꯄꯥꯟꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁ ꯃꯌꯥꯝꯁꯤꯅ ꯆꯪꯁꯤꯜꯂꯛꯑꯒ ꯑꯇꯣꯞꯄ ꯀꯟꯇ꯭ꯔꯤꯗꯁꯨ ꯆꯪꯕ ꯃꯌꯥꯝ ꯌꯥꯎꯋꯦꯕ꯫ ꯑꯗꯨꯕꯨ ꯃꯅꯤꯄꯨꯔꯗ ꯆꯪꯉꯛꯑꯒ, ꯏꯟꯗꯤꯌꯥꯗ ꯆꯪꯉꯛꯑꯒ, ꯃꯄꯥꯟꯗꯒꯤ ꯅꯥꯔꯣꯟꯗ ꯆꯪꯉꯛꯑꯒ ꯃꯈꯣꯏꯅ ꯄꯥꯋꯔ ꯑꯗꯨꯌꯥꯝ ꯂꯩꯔꯤꯕꯁꯦ ꯀꯃꯥꯏꯅ ꯂꯩꯔꯤꯅꯣ? ꯃꯈꯣꯏꯅ ꯑꯩꯈꯣꯏ ꯌꯦꯜꯍꯧꯃꯤꯁꯤꯡꯁꯤꯗ ꯆꯦꯂꯦꯟꯖ ꯇꯧꯔꯛꯏꯁꯦ ꯀꯃꯥꯏꯅ ꯇꯧꯔꯛꯏꯅꯣ? ꯃꯈꯣꯏꯅ ꯁꯦꯄꯔꯦꯠ ꯑꯦꯗꯃꯤꯅꯤꯁꯇ꯭ꯔꯦꯁꯟꯒ ꯂꯥꯎꯔꯛꯏꯁꯦ ꯀꯃꯥꯏꯅ ꯂꯥꯎꯔꯛꯏꯅꯣ ꯍꯥꯏꯕꯁꯦ ꯀꯩꯅꯣꯝꯗꯤ ꯈꯪꯅꯤꯡꯗ꯭ꯔꯣ ꯃꯥ? ꯀꯩꯒꯤꯅꯣ? ꯃꯄꯥꯟꯗꯒꯤ ꯆꯪꯁꯤꯜꯂꯛꯄ ꯍꯥꯏꯕꯁꯦ ꯑꯗꯨꯝ ꯌꯥꯎꯔꯤ ꯉꯥꯛꯇꯅꯤ꯫ ꯑꯗꯨꯕꯨ ꯑꯩꯈꯣꯏ ꯃꯅꯤꯄꯨꯔꯁꯤꯗꯗꯤ ꯆꯪꯉꯛꯑꯒ, ꯑꯩꯈꯣꯏ ꯏꯟꯗꯤꯌꯥꯁꯤꯗ ꯆꯪꯉꯛꯑꯒ ꯀꯔꯤꯒꯤꯅꯣ ꯃꯈꯣꯏꯅ ꯌꯥꯝ ꯄꯥꯋꯔ ꯂꯩꯔꯤꯁꯦ? ꯃꯈꯣꯏꯅ ꯀꯔꯤ ꯄꯥꯋꯔ ꯄꯤꯔꯨꯕꯒꯤꯅꯣ ꯌꯥꯝꯅ ꯄꯥꯋꯔ ꯋꯥꯖꯥꯎ ꯉꯥꯡꯉꯤꯁꯦ? ꯀꯔꯤ ꯐꯤꯗꯝ ꯄꯤꯔꯨꯔꯕꯖꯥꯠꯅꯣ? ꯀꯔꯤ ꯄ꯭ꯂꯦꯠꯐꯣꯝ ꯄꯤꯔꯨꯔꯕꯖꯥꯠꯅꯣ? ꯀꯔꯤ ꯃꯐꯝ ꯀꯜꯂꯨꯔꯕꯖꯥꯠꯅꯣ? ꯀꯔꯤꯒꯤꯅꯣ ꯌꯥꯝꯅ ꯃꯣꯏꯅ ꯃꯄꯥꯟꯗꯒꯤ ꯆꯪꯁꯤꯜꯂꯛꯄꯁꯤꯡꯁꯤꯅ ꯉꯥꯡꯉꯤꯁꯦ, ꯂꯥꯎꯔꯤꯁꯦ, ꯃꯣꯏꯅ ꯇꯧꯅꯤꯡ ꯀꯨꯁꯤ ꯇꯧꯔꯛꯏꯁꯦ ꯍꯥꯏꯕꯁꯦ ꯑꯩꯈꯣꯏ ꯅꯩꯅꯕ ꯃꯊꯧ ꯇꯥꯏꯌꯦꯕ ꯑꯃ꯫ ꯀꯔꯤꯒꯤꯅꯣ ꯍꯥꯏꯕ ꯃꯇꯝꯗ ꯃꯈꯣꯏꯅ ꯂꯥꯟꯅ ꯇꯧꯔꯝꯃꯤꯕ ꯕ꯭ꯌꯨꯔꯣꯀ꯭ꯔꯦꯠ ꯑꯣꯐꯤꯁꯔ, ꯃꯈꯣꯏꯒꯤ ꯔꯥꯖꯅꯤꯇꯤ ꯋꯥꯂꯥꯁꯤꯡꯁꯤꯒꯤ ꯃꯅꯨꯡꯗ ꯁꯥꯟꯅꯔꯒ ꯇꯧꯔꯤꯕ ꯃꯣꯅꯣꯄꯣꯂꯤ ꯃꯌꯥꯝꯗꯣ ꯑꯩꯈꯣꯏ ꯈꯪꯃꯤꯟꯅꯕ ꯃꯊꯧ ꯇꯥꯏꯌꯦꯕ, ꯁꯦꯡꯅ ꯍꯥꯏꯔꯕꯗ꯫ ꯅꯆꯥ ꯋꯥꯔꯤ ꯑꯝꯇꯪ ꯂꯤꯖꯔꯛꯀꯦꯀꯣ ꯁꯤ ꯃꯇꯥꯡꯁꯤꯗ꯫ ꯍꯧꯕꯗꯒꯤ ꯁꯣꯏꯔꯛꯄꯩ ꯃꯇꯥꯡꯗ ꯑꯩ ꯌꯥꯝ ꯑꯗꯨꯝ ꯂꯥꯏꯅ ꯑꯗꯨꯝ ꯂꯤꯖꯩ, ꯃꯃꯥ ꯍꯣꯏ ꯈꯪꯕꯁꯨ ꯌꯥꯎꯔꯝꯒꯅꯤ, ꯑꯗꯣ ꯑꯩ ꯈꯤꯇꯪ ꯑꯩ ꯅꯣꯂꯦꯖ ꯁꯤꯌꯔ ꯇꯧꯖꯔꯝꯒꯦ꯫ ꯃꯈꯣꯏꯅ ꯀꯔꯤ ꯃꯐꯝ, ꯀꯔꯤ ꯐꯤꯗꯝ ꯐꯪꯉꯝꯃꯤꯕꯅꯣ ꯍꯥꯏꯕꯁꯦ ꯑꯩ ꯋꯥꯔꯤ ꯑꯝꯇꯪ ꯂꯤꯖꯔꯛꯀꯦꯕ꯫ ꯏꯪ ꯁꯣꯛ 1949ꯗꯀꯣ, ꯃꯅꯤꯄꯨꯔꯁꯦ ꯚꯥꯔꯠꯇ ꯃꯔꯖ ꯇꯧꯈ꯭ꯔꯦ, ꯚꯥꯔꯠꯇ ꯇꯤꯟꯈ꯭ꯔꯦ 1949ꯗꯒꯤ꯫ 1951ꯗ ꯚꯥꯔꯠꯀꯤ ꯁꯪꯕꯤꯙꯥꯟ ꯊꯣꯛꯂꯛꯑꯦ, ꯀꯣꯟꯁꯇꯤꯇ꯭ꯌꯨꯁꯟ ꯊꯣꯛꯂꯛꯑꯦ꯫ ꯀꯣꯟꯁꯇꯤꯇ꯭ꯌꯨꯁꯟ ꯊꯣꯛꯂꯛꯄꯁꯤꯗ ꯚꯥꯔꯠꯀꯤ ꯑꯆꯧꯕ ꯀꯣꯟꯁꯇꯤꯇ꯭ꯌꯨꯁꯅꯦꯜ ꯔꯥꯏꯠ, ꯁꯦꯗꯨꯜ ꯇ꯭ꯔꯥꯏꯕꯇꯣ ꯈꯪꯕꯤꯀꯣ ꯃꯥ? ST ꯀꯣꯇꯥꯒ ꯍꯥꯏꯅꯕꯗꯣ ꯃꯌꯥꯝ ꯈꯪꯕꯤꯀꯣ? ꯃꯌꯥꯝꯅ ꯍꯦꯟꯅ ꯈꯪꯕꯤꯔꯝꯃꯅꯤ ꯑꯗꯨꯗꯤ꯫ ST quota ꯈꯪꯕꯤꯀꯣ ꯃꯌꯥꯝ? ꯑꯗꯨꯅ ꯍꯧꯖꯤꯛꯀꯤ ST ꯆꯟꯕ ꯆꯟꯗꯕꯩ ꯋꯥꯔꯤ ꯅꯠꯇꯦꯀꯣ ꯑꯩꯅ ꯇꯧꯔꯛꯀꯗꯣꯏꯁꯦ꯫ ꯇ꯭ꯔꯥꯏꯕꯀꯤ ꯂꯤꯁꯁꯤꯒ ꯃꯄꯥꯟꯗꯒꯤ ꯆꯪꯁꯤꯜꯂꯛꯄꯁꯤꯒ ꯑꯅꯤꯁꯦ ꯀꯔꯤ ꯃꯔꯤ ꯂꯩꯅꯒꯦ ꯁꯤꯅꯤꯀꯣ ꯃꯥꯗ ꯑꯩꯅ ꯃꯌꯥꯝ ꯍꯥꯏꯅꯤꯡꯉꯤꯁꯦ꯫ ꯚꯥꯔꯠꯀꯤ ꯁꯪꯕꯤꯙꯥꯟ ꯊꯣꯛꯂꯛꯄ ꯃꯇꯝꯗ, ꯀꯣꯟꯁꯇꯤꯇ꯭ꯌꯨꯁꯟ ꯊꯣꯛꯂꯛꯄ ꯃꯇꯝꯗ, ꯃꯅꯤꯄꯨꯔꯗꯒꯤ ꯁꯦꯗꯨꯜ ꯇ꯭ꯔꯥꯏꯕ ꯐꯪꯕꯁꯤꯡꯁꯦ ꯌꯥꯕꯁꯦ ꯀꯅꯥꯅꯣ ꯍꯥꯏꯕꯁꯦ ꯀꯦꯇꯦꯒꯣꯔꯤ ꯑꯍꯨꯝ ꯊꯣꯛꯂꯛꯑꯦꯕ꯫ ꯀꯔꯝꯕꯅꯣ ꯍꯥꯏꯕ ꯃꯇꯝꯗ, ꯑꯦꯅꯤ ꯀꯨꯀꯤ ꯇ꯭ꯔꯥꯏꯕ ꯍꯥꯏꯕ ꯑꯃꯒ, ꯑꯦꯅꯤ ꯂꯨꯁꯥꯏ ꯇ꯭ꯔꯥꯏꯕ ꯍꯥꯏꯕ ꯑꯃꯒ, ꯑꯦꯅꯤ ꯅꯥꯒꯥ ꯇ꯭ꯔꯥꯏꯕ ꯍꯥꯏꯕ ꯑꯃꯒ ꯊꯣꯛꯂꯛꯑꯦꯕ꯫ ꯑꯍꯨꯝ ꯊꯣꯛꯂꯛꯑꯦꯕ꯫ ꯁꯤꯗ ꯅꯥꯒꯥ ꯏꯆꯤꯟ ꯏꯅꯥꯎꯁꯤꯡꯁꯤꯅ ST ꯐꯪꯖꯕꯗꯤ ꯀꯔꯤꯝ ꯀꯥꯏꯗꯦ, ꯃꯈꯣꯏꯗꯤ ꯃꯔꯝ ꯆꯥꯏ, ꯃꯈꯣꯏꯗꯤ ꯌꯦꯜꯍꯧꯃꯤꯅꯤ, ꯏꯟꯗꯤꯖꯤꯅꯁꯅꯤ, ꯀꯔꯤꯝ ꯀꯥꯏꯕ ꯂꯩꯇꯦ, ꯃꯈꯣꯏꯒꯤ ꯋꯥꯔꯤꯁꯤꯅ ꯁꯥꯏꯠ ꯑꯃ ꯊꯝꯈ꯭ꯔꯁꯦꯕ꯫ ꯑꯗꯨꯕꯨ ꯈ꯭ꯋꯥꯏꯗꯒꯤ ꯉꯛꯅꯤꯡꯕ ꯑꯃꯁꯨꯡ ꯉꯛꯆꯕ ꯑꯃꯁꯨꯡ ꯅꯣꯛꯅꯤꯡꯕꯗꯤ ꯀꯔꯤꯅꯣ ꯍꯥꯏꯕ ꯃꯇꯝꯗ, ꯑꯦꯅꯤ ꯀꯨꯀꯤ ꯇ꯭ꯔꯥꯏꯕꯅ ꯑꯦꯅꯤ ꯂꯨꯁꯥꯏ ꯇ꯭ꯔꯥꯏꯕꯅ ꯊꯣꯛꯂꯛꯏꯕꯁꯦ ꯀꯨꯀꯤꯒ ꯂꯨꯁꯥꯏꯒ ꯆꯞ ꯃꯥꯟꯅꯩꯕ ꯑꯃ꯫ ꯀꯨꯀꯤꯒ ꯂꯨꯁꯥꯏꯒ ꯆꯞ ꯃꯥꯟꯅꯩ꯫ ꯑꯗꯨ ꯃꯇꯝꯗ ꯂꯨꯁꯥꯏ ꯍꯥꯏꯕꯁꯨ ꯂꯩꯇꯦ꯫ ꯀꯔꯤꯒꯤꯅꯣ ꯑꯦꯅꯤ ꯀꯨꯀꯤ ꯇ꯭ꯔꯥꯏꯕ ꯑꯃꯒ ꯑꯦꯅꯤ ꯂꯨꯁꯥꯏ ꯇ꯭ꯔꯥꯏꯕ ꯑꯃꯒ ꯇꯣꯉꯥꯟ ꯇꯣꯉꯥꯟ ꯊꯣꯛꯂꯛꯏꯁꯦ ꯀꯩꯒꯤꯅꯣ ꯑꯃ? ꯀꯔꯤꯒꯤꯅꯣ? ꯃꯇꯨꯡ ꯇꯥꯔꯛꯄꯗ ꯃꯤ ꯃꯌꯥꯝ ꯀꯧꯁꯟꯕ ꯌꯥꯅꯕ ꯅꯠꯇ꯭ꯔꯣ, ꯁꯦꯡꯅ ꯍꯥꯏꯔꯕꯗ? ꯑꯗꯨꯒꯤꯅꯦꯕ ꯇꯣꯉꯥꯟ ꯇꯣꯉꯥꯟ ꯊꯣꯛꯂꯛꯏꯁꯦ, ꯆꯞꯇꯤ ꯃꯥꯟꯅꯕꯗ ꯄꯣꯠꯇ꯫ ꯑꯗꯩ ꯂꯩꯈ꯭ꯔꯦꯀꯣ, ꯁꯤ ꯄꯣꯠꯁꯦ ꯈꯥꯏꯗꯣꯛꯈ꯭ꯔꯦ, ꯑꯍꯨꯝ ꯂꯩꯈ꯭ꯔꯦ꯫ ꯁꯤ ꯃꯇꯨꯡꯗ ꯆꯍꯤ 4ꯒꯤ ꯃꯇꯨꯡꯗ ꯚꯥꯔꯠꯀꯤ ꯄ꯭ꯔꯁꯤꯗꯦꯟꯅ, "ꯁꯤꯁꯦ ꯒ꯭ꯌꯥꯟ ꯇꯥꯗ꯭ꯔꯦ, ꯅꯈꯣꯏ ꯀꯦꯇꯦꯒꯣꯔꯤꯁꯦ ꯑꯍꯨꯝ ꯊꯣꯛꯈꯤꯕꯁꯦ ꯐꯖꯅ ꯃꯅꯤꯄꯨꯔꯗ ꯂꯩꯔꯤꯕ ꯇ꯭ꯔꯥꯏꯕꯁꯤꯡꯁꯦ ꯈꯥꯏꯗꯣꯔꯛꯑꯣ" ꯍꯥꯏꯗꯨꯅ ꯕꯦꯛꯋꯥꯔꯗ ꯀ꯭ꯂꯥꯁ ꯀꯃꯤꯁꯟ ꯍꯥꯏꯅ, ꯑꯗꯨꯒ ꯀꯀꯥ ꯀꯂꯦꯀꯔ ꯀꯃꯤꯁꯟꯁꯨ ꯀꯧꯋꯦ꯫ ꯀꯔꯤꯒꯤꯅꯣ, ꯀꯀꯥ ꯀꯂꯦꯀꯔ ꯍꯥꯏꯕ ꯅꯨꯄꯥꯁꯦ ꯃꯍꯥꯔꯥꯁꯇ꯭ꯔ ꯃꯆꯥꯅꯤ꯫ ꯃꯥꯅ ꯆꯤꯌꯔꯃꯦꯟ ꯑꯣꯏꯔꯀꯥꯟꯗ ꯃꯅꯤꯄꯨꯔꯗ ꯇ꯭ꯔꯥꯏꯕꯁꯤꯡꯁꯦ ꯂꯣꯏ ꯈꯥꯏꯗꯣꯛꯑꯒ ꯆꯞ ꯆꯥꯅ ꯄ꯭ꯔꯁꯤꯗꯦꯟꯗ ꯊꯥꯕꯒꯤ ꯃꯥꯅ 1955ꯇ ꯆꯦ ꯊꯥꯏꯌꯦꯕ꯫ ꯀꯀꯥ ꯀꯂꯦꯀꯔ ꯀꯃꯤꯁꯟꯁꯨ ꯀꯧꯏꯀꯣ꯫ ꯑꯗꯨꯗ ꯃꯅꯤꯄꯨꯔꯗ ꯂꯩꯔꯤꯕ ꯇ꯭ꯔꯥꯏꯕ 27ꯁꯦ ꯃꯥꯅ ꯊꯥꯈ꯭ꯔꯦꯕ꯫ ꯑꯥꯗ ꯐꯝꯃꯤꯕ ꯄ꯭ꯔꯁꯤꯗꯦꯟꯗꯨꯗꯤ ꯀꯔꯤꯝ ꯈꯪꯒꯗꯕ ꯅꯠꯇꯦꯗꯅ ꯃꯥꯀꯣ, ꯑꯩꯅ ꯍꯥꯏꯖꯔꯤꯁꯦ꯫ ꯀꯔꯤꯒꯤꯅꯣ, ꯊꯥꯕꯗꯤ ꯃꯥꯅ ꯊꯥꯔꯤꯅꯤꯗꯅ꯫ ꯇ꯭ꯔꯥꯏꯕ 27ꯁꯦ ꯊꯥꯈ꯭ꯔꯦꯕ꯫ 27 ꯊꯥꯈ꯭ꯔꯦꯀꯣ, ꯂꯣꯏꯔꯦ꯫ ꯃꯅꯤꯄꯨꯔꯗ ꯁꯤ ꯁꯤ ꯑꯣꯏꯒꯗꯕꯅꯤ, ꯇ꯭ꯔꯥꯏꯕ 27ꯁꯦ ꯊꯥꯈ꯭ꯔꯦꯕ꯫ ꯌꯥꯝ ꯅꯣꯛꯅꯤꯡꯕꯅ ꯀꯩꯅꯣ ꯍꯥꯏꯖꯔꯛꯀꯦꯕ꯫ ꯊꯥꯈꯤꯕꯅ 27, ꯑꯗꯨꯒ ꯃꯣꯏ ꯑꯁꯣꯝꯗꯒꯤ ꯑꯣꯔꯗꯔ ꯃꯤꯅꯤꯁꯇ꯭ꯔꯤ ꯑꯣꯐ ꯍꯣꯝ ꯑꯦꯐꯤꯌꯔꯁꯇꯒꯤ ꯊꯣꯛꯂꯛꯄꯅ 29 ꯊꯣꯛꯂꯛꯑꯦꯕ꯫ ꯊꯥꯈꯤꯕꯅ 27, ꯊꯣꯛꯂꯛꯄꯅ 29꯫ ꯀꯃꯥꯏꯅꯅꯣꯅꯦ ꯊꯥꯈꯤꯕꯅ 27 ꯊꯣꯛꯑꯒ 29ꯅ ꯀꯃꯥꯏꯅ ꯊꯣꯛꯂꯛꯏꯅꯣꯅ ꯌꯦꯡꯕ ꯃꯇꯝꯗꯗꯤ ꯀꯩꯗꯧꯔꯦ? ꯑꯅꯤ ꯍꯥꯞꯆꯤꯜꯂꯝꯃꯦꯕ꯫ ꯑꯅꯤꯁꯦ ꯀꯩ ꯑꯣꯏꯅꯣ ꯃꯥ? ꯑꯅꯤꯁꯦ ꯀꯩ ꯑꯣꯏꯔꯝꯃꯤ ꯈꯪꯕ꯭ꯔꯥ? ꯑꯦꯅꯤ ꯃꯤꯖꯣ ꯂꯨꯁꯥꯏ ꯇ꯭ꯔꯥꯏꯕ ꯍꯥꯏꯕ ꯑꯃꯒ ꯖꯧ ꯍꯥꯏꯕ ꯑꯃꯒ ꯍꯥꯞꯆꯤꯜꯂꯝꯃꯦꯕ꯫ ꯃꯇꯝꯗꯨꯗ ꯑꯦꯅꯤ ꯃꯤꯖꯣ ꯂꯨꯁꯥꯏ ꯇ꯭ꯔꯥꯏꯕ ꯍꯥꯏꯕꯁꯨ ꯂꯩꯇꯦ, ꯖꯧ ꯍꯥꯏꯕꯁꯨ ꯂꯩꯇꯦꯕ꯫ ꯑꯗꯨ ꯇꯥꯔꯒꯗꯤ ꯀꯃꯥꯏꯅ ꯍꯥꯞꯄꯝꯃꯤꯅꯣ ꯁꯤꯅꯤꯗ꯫ ꯑꯗꯨꯅ ꯊꯤꯒꯠꯅꯕ ꯃꯇꯝꯗꯒꯤ ꯀꯩꯗꯧꯔꯦ? ꯉꯁꯤꯒꯤ ꯁꯤ ꯍꯥꯞꯆꯤꯜꯂꯝꯃꯤꯕ ꯃꯌꯥꯝ, ꯉꯁꯥꯏ ꯑꯦꯅꯤ ꯀꯨꯀꯤ ꯇ꯭ꯔꯥꯏꯕ, ꯂꯨꯁꯥꯏ ꯇ꯭ꯔꯥꯏꯕꯀꯤ ꯃꯇꯥꯡꯗꯁꯨ ꯁꯣꯏꯔꯝꯕꯁꯦ, ꯃꯅꯨꯡꯗ ꯀꯅꯥꯅ ꯃꯣꯅꯣꯄꯣꯂꯤ ꯁꯥꯟꯅꯔꯝꯒꯦ ꯍꯥꯏꯕꯗꯣ ꯃꯥ ꯔꯣꯕꯣꯠꯅꯒ ꯁꯥꯟꯅꯔꯝꯒꯗ꯭ꯔꯥꯅꯦ? ꯑꯝꯇ ꯍꯥꯏꯕꯤꯔꯛꯑꯣꯅꯦ꯫ ꯔꯣꯕꯣꯠꯅꯗꯤ ꯀꯩꯁꯨ ꯑꯣꯏꯔꯝꯃꯔꯣꯏ, ꯃꯇꯝꯗꯨꯗ ꯀꯝꯄ꯭ꯌꯨꯇꯔꯅꯒ ꯑꯣꯏꯔꯝꯒꯗ꯭ꯔꯥꯕ? ꯑꯣꯏꯔꯣꯏ꯫ ꯀꯅꯥꯅꯅꯣ? ꯃꯅꯨꯡꯗ ꯃꯣꯅꯣꯄꯣꯂꯤ ꯂꯤꯂꯥ ꯁꯥꯟꯅꯔꯝꯃꯤ ꯅꯠꯇ꯭ꯔꯣ? ꯑꯗꯨ ꯃꯦꯟ ꯔꯣꯜꯁꯦ ꯀꯅꯥ ꯂꯧꯔꯝꯃꯤ ꯈꯪꯕ꯭ꯔꯥ ꯑꯗꯨ ꯃꯇꯝꯗꯨꯗ? ꯀꯨꯀꯤ ꯃꯆꯥꯅꯦ, ꯃꯇꯝꯗꯨꯗ ꯍꯣꯝ ꯁꯦꯀ꯭ꯔꯦꯇꯔꯤ ꯄꯥꯏꯌꯦ, ꯇꯤ ꯀꯤꯞꯖꯦꯟ ꯍꯥꯏꯔꯤꯕ ꯅꯨꯄꯥꯁꯦ꯫ ꯀꯨꯀꯤ ꯃꯆꯥꯅꯦ, ꯇꯤ ꯀꯤꯞꯖꯦꯟ ꯍꯥꯏꯔꯤꯕ ꯅꯨꯄꯥꯁꯦ꯫ ꯁꯤꯅ ꯃꯦꯟ ꯔꯣꯜ ꯁꯥꯟꯅꯔꯝꯕꯅꯦꯕ꯫ ꯁꯤꯗ ꯀꯩꯗꯧꯔꯦ? ꯁꯤ ꯑꯍꯨꯝꯁꯤꯗꯩ ꯈꯥꯏꯗꯣꯛꯈ꯭ꯔꯦ, 27, 27ꯇꯒꯤ ꯑꯅꯤ ꯍꯥꯞꯆꯤꯜꯂꯦ, 29 ꯂꯣꯏꯈ꯭ꯔꯦꯀꯣ ꯋꯥꯔꯤꯁꯦ꯫ ꯌꯥꯝ ꯉꯛꯄ ꯋꯥꯔꯤ ꯑꯃꯨꯛ ꯂꯤꯖꯔꯛꯀꯦꯀꯣ꯫ ꯏꯪ ꯁꯣꯛ 2003ꯗ, 2003ꯗ ꯑꯃꯨꯛ ꯑꯅꯧꯕ ꯑꯣꯔꯗꯔ ꯑꯃ ꯊꯣꯛꯂꯛꯑꯦꯕ꯫ ꯑꯗꯣ ꯑꯣꯔꯗꯔ ꯊꯣꯛꯂꯛꯄꯁꯤ ꯀꯩꯗꯧꯔꯦ? ꯉꯁꯥꯏ ꯃꯃꯥꯡ ꯑꯍꯥꯟꯕꯩꯗ ꯅꯤꯡꯁꯤꯡꯕꯤꯕ꯭ꯔꯥ? ꯑꯦꯅꯤ ꯀꯨꯀꯤ ꯇ꯭ꯔꯥꯏꯕꯁꯤ ꯈꯥꯏꯗꯣꯛꯈ꯭ꯔꯕꯅꯤꯗꯅ, ꯈꯥꯏꯗꯣꯛꯈ꯭ꯔꯦꯀꯣ ꯂꯣꯏꯅꯃꯛ꯫ ꯑꯁꯤ ꯃꯆꯦꯠ ꯃꯆꯦꯠ ꯈꯥꯏꯗꯣꯛꯈ꯭ꯔꯕꯅꯤꯀꯣ꯫ ꯌꯥꯝꯅ ꯉꯛꯄꯗꯤ ꯀꯩꯅꯣ ꯍꯥꯏꯕ ꯃꯇꯝꯗ, ꯏꯪ ꯁꯣꯛ 2003ꯗ ꯑꯃꯨꯛꯀ ꯅꯧꯅ ꯑꯣꯔꯗꯔ ꯊꯣꯛꯂꯛꯄꯗ ꯀꯩꯗꯧꯔꯦ? ꯉꯁꯥꯏꯒꯤ ꯈꯥꯏꯗꯣꯛꯈꯤꯕꯁꯤꯡꯗꯨꯁꯨ ꯂꯣꯏ ꯌꯥꯎꯔ ꯃꯇꯨꯡꯗ, ꯉꯁꯥꯏꯒꯤ ꯍꯧꯕꯗ ꯌꯥꯎꯈꯤꯕꯗꯣ, ꯈꯥꯏꯗꯣꯛꯈ꯭ꯔꯕ ꯄꯣꯠꯇꯣ, ꯁꯦꯔꯤꯌꯦꯜ ꯅꯝꯕꯔ 33ꯗ ꯑꯃꯨꯛ ꯅꯧꯅ ꯑꯦꯅꯤ ꯀꯨꯀꯤ ꯇ꯭ꯔꯥꯏꯕꯁ ꯑꯃꯨꯛ ꯌꯥꯎꯁꯜꯂꯛꯑꯦꯕ ꯁꯦ꯫ ꯑꯦꯅꯤ ꯀꯨꯀꯤ ꯇ꯭ꯔꯥꯏꯕꯁ ꯑꯃꯨꯛ ꯌꯥꯎꯁꯜꯂꯛꯑꯦꯕ꯫ ꯑꯁꯤꯁꯨ ꯀꯅꯥꯅ ꯇꯧꯔꯤꯅꯣꯅ ꯊꯤꯒꯠꯂꯨꯕ ꯃꯇꯝꯗ ꯀꯩꯗꯧꯔꯝꯃꯦ ꯃꯥ? ꯏꯪ ꯁꯣꯛ 2001ꯗ, ꯃꯌꯥꯝ ꯅꯤꯡꯁꯤꯡꯕꯤꯔꯝꯕ ꯌꯥꯏ, ꯄꯥꯕꯨꯡ ꯍꯣꯏ ꯅꯤꯡꯁꯤꯡꯕꯤꯔꯝꯕ ꯌꯥꯏ, ꯃꯅꯤꯄꯨꯔꯗ ꯄ꯭ꯔꯁꯤꯗꯦꯟ ꯔꯨꯜ ꯂꯥꯛꯈꯤꯕ, PR ꯂꯥꯛꯈꯤ, ꯃꯌꯥꯝ ꯅꯤꯡꯁꯤꯡꯕꯤꯔꯝꯕ ꯌꯥꯏ꯫ PR ꯂꯥꯛꯄꯗ ꯃꯌꯥꯝ ꯈꯪꯕꯤꯔꯝꯒꯅꯤ, ꯆꯤꯐ ꯃꯤꯅꯤꯁꯇꯔꯅ ꯃꯀꯣꯛ ꯑꯣꯏꯗꯦ꯫ ꯃꯀꯣꯛ ꯀꯅꯥꯅ ꯑꯣꯏ? ꯒꯕꯔꯅꯔꯅ ꯑꯣꯏ꯫ ꯒꯕꯔꯅꯔꯗꯨꯒꯤ ꯑꯦꯗꯚꯥꯏꯖꯔꯗꯨ ꯀꯅꯥꯅ ꯑꯣꯏꯔꯝꯒꯦ ꯍꯥꯏꯕ ꯃꯇꯝꯗ, ꯉꯁꯥꯏ T ꯀꯤꯞꯖꯦꯟꯗꯣ, ꯑꯗꯨꯒꯤ ꯃꯅꯥꯎꯄꯥ K Kipgen ꯑꯃ ꯑꯣꯏꯔꯝꯃꯦꯕ꯫ ꯃꯣꯏꯅ ꯁꯥꯟꯅꯔꯝꯕ ꯂꯤꯂꯥꯅꯦꯕ, ꯃꯥꯅ ꯇꯧꯔꯒ ꯍꯥꯞꯆꯜꯂꯝꯃꯤꯅꯦꯕ ꯍꯧꯖꯤꯛꯀꯤ ꯑꯦꯅꯤ ꯀꯨꯀꯤ ꯇ꯭ꯔꯥꯏꯕꯁꯇꯣ꯫ ꯁꯤ ꯂꯩꯔꯦ꯫ ꯁꯤ ꯃꯇꯨꯡꯗ ꯌꯥꯝ ꯉꯛꯄ ꯑꯃ ꯍꯥꯏꯖꯔꯛꯀꯦꯀꯣ ꯑꯃꯨꯛꯁꯨꯀꯣ꯫ ꯏꯪ 2012ꯗ ꯑꯃꯨꯛꯀ ꯑꯅꯧꯕ ꯑꯣꯔꯗꯔ ꯑꯃ ꯊꯣꯛꯂꯛꯑꯦꯕ, ꯉꯔꯥꯡ ꯅꯍꯥꯟꯒꯤ ꯋꯥꯔꯤ, 2012ꯇ, ꯏꯪ 2012ꯗ ꯑꯅꯧꯕ ꯑꯣꯔꯗꯔ ꯊꯣꯛꯂꯛꯄꯗ ꯀꯩꯗꯧꯔꯦ? ꯊꯥꯗꯧ ꯃꯅꯨꯡꯗ ꯃꯥꯇꯦ ꯌꯥꯎꯔꯦ ꯍꯥꯏꯕꯁꯦ ꯃꯤꯄꯨꯝ ꯈꯨꯗꯤꯡꯃꯛ ꯈꯪꯉꯕꯅꯤ꯫ ꯑꯩꯈꯣꯏ ꯑꯣꯐꯤꯁꯤꯌꯦꯜ ꯆꯦ ꯑꯃꯁꯨ ꯄꯥꯏꯔꯕꯅꯤ, 1956ꯇ ꯊꯣꯛꯄ꯫ ꯊꯥꯗꯧ ꯍꯥꯏꯕ, ꯊꯥꯗꯧꯒꯤ ꯃꯅꯨꯡꯗ ꯃꯥꯇꯦ ꯌꯥꯎꯋꯦ ꯍꯥꯏꯕꯁꯦ꯫ ꯊꯥꯗꯧꯒꯤ ꯁꯕ ꯇ꯭ꯔꯥꯏꯕ 30 ꯂꯩ, 30ꯁꯤ ꯃꯅꯨꯡꯗ ꯁꯦꯔꯤꯌꯦꯜ ꯅꯝꯕꯔ 18ꯁꯤꯗ ꯃꯥꯇꯦ ꯌꯥꯎꯔꯕꯅꯤ, ꯊꯥꯗꯧ ꯃꯅꯨꯡꯗ ꯃꯥꯇꯦ ꯌꯥꯎꯔꯦꯁꯦ ꯍꯥꯏꯔꯕꯅꯦꯕ꯫ ꯁꯤ ꯂꯣꯏ ꯈꯪꯉꯕꯅꯦꯕ꯫ ꯑꯗꯨꯅ ꯏꯪ 2012ꯒꯤ ꯑꯅꯧꯕ ꯑꯣꯔꯗꯔ ꯊꯣꯛꯂꯛꯄꯁꯤꯗ ꯀꯩꯗꯧꯏ ꯈꯪꯕ꯭ꯔꯥ ꯃꯥ? ꯁꯦꯔꯤꯌꯦꯜ ꯅꯝꯕꯔ 34ꯗ ꯉꯁꯥꯏꯒꯤ ꯃꯃꯥꯡꯗ ꯊꯥꯗꯧ ꯌꯥꯎꯅ ꯌꯥꯎꯅ ꯁꯦꯔꯤꯌꯦꯜ ꯅꯝꯕꯔ 34ꯗ ꯃꯥꯇꯦꯅ ꯑꯃꯨꯛ ꯍꯥꯞꯆꯤꯜꯂꯝꯃꯦꯃꯤ꯫ ꯒ꯭ꯌꯥꯟ ꯇꯥꯕꯤꯀꯣ? ꯁꯤ ꯃꯌꯥꯝ ꯍꯥꯞꯆꯤꯜꯂꯛꯏꯁꯤ ꯌꯦꯡꯕꯤꯌꯨꯅꯦ꯫ ꯑꯗꯨ ꯇꯥꯔꯗꯤ ꯀꯩꯗꯧꯔꯝꯃꯦ? ꯃꯣꯏꯅ ꯈꯜꯂꯤꯁꯦ ꯀꯩꯅꯣ? "ꯂꯥꯛꯑꯣ, ꯂꯥꯛꯑꯣ, ꯂꯥꯛꯑꯣ, ꯆꯪꯉꯣ, ꯆꯪꯉꯣ, ꯆꯪꯉꯣ꯫ ꯅꯪ ꯀꯔꯤ ꯑꯣꯏꯅꯤꯡꯉꯤ? ꯅꯪ ꯃꯥꯇꯦ ꯑꯣꯏꯅꯤꯡꯕ꯭ꯔꯥ? ꯅꯪ ꯖꯧ ꯑꯣꯏꯅꯤꯡꯕ꯭ꯔꯥ? ꯅꯪ ꯑꯗꯨ ꯑꯣꯏꯅꯤꯡꯕ꯭ꯔꯥ? ꯅꯣꯏꯗꯤ ꯑꯗꯨ ꯌꯥꯗ꯭ꯔꯦ, ꯅꯪꯗꯤ ꯑꯦꯅꯤ ꯀꯨꯀꯤ ꯇ꯭ꯔꯥꯏꯕꯁ ꯍꯥꯞꯆꯤꯜꯂꯁꯤ, ꯑꯦꯅꯤ ꯀꯨꯀꯤ ꯇ꯭ꯔꯥꯏꯕꯁ ꯍꯥꯞꯆꯤꯜꯂꯁꯤ" ꯍꯥꯏꯔꯒ ꯁꯨꯃꯥꯏꯅ ꯁꯤꯜꯂꯤ ꯅꯠꯇ꯭ꯔꯣ ꯃꯣꯏꯅ? ꯑꯗꯨꯗꯤ ꯆꯪꯕꯗꯪ ꯅꯠꯇꯦꯕ, ꯆꯪꯉꯒ ꯃꯐꯝ ꯑꯃꯃꯝꯁꯨ ꯂꯣꯏ ꯀꯜꯂꯒ ꯃꯣꯏꯅ ꯍꯥꯟꯅꯗꯩ ꯄ꯭ꯔꯤ ꯄ꯭ꯂꯥꯟ ꯇꯧꯔ ꯂꯩꯔꯝꯃꯤꯕꯅꯤꯅ ꯃꯣꯏꯗ ꯅꯨꯡꯉꯥꯏꯔꯦ, ꯃꯣꯏꯗ ꯁꯨꯕꯤꯙꯥ ꯑꯆꯧ ꯑꯆꯧꯕ ꯚꯥꯔꯠꯀꯤ ꯀꯣꯟꯁꯇꯤꯇ꯭ꯌꯨꯁꯅꯦꯜ ꯔꯥꯏꯠ, ꯁꯦꯗꯨꯜ ꯇ꯭ꯔꯥꯏꯕ ꯀꯥꯏꯁꯦ ꯐꯪꯖꯜꯂꯦ꯫ ꯑꯗꯨꯅ ꯃꯈꯣꯏꯅ ꯄꯥꯋꯔꯁꯤꯡ ꯃꯣꯏꯗ ꯄꯥꯏꯔꯛꯑꯀꯥꯟꯗ ꯏꯂꯤꯒꯦꯜ ꯏꯃꯤꯒ꯭ꯔꯦꯟꯠꯁ ꯃꯌꯥꯝꯁꯤ ꯅꯥꯔꯣꯟꯗ ꯆꯪꯉꯛꯄ ꯃꯌꯥꯝꯁꯤꯅ, ꯁꯤꯟꯁꯤꯡꯁꯤꯅ ꯃꯈꯣꯏꯅ ꯄ꯭ꯔꯤ ꯄ꯭ꯂꯥꯟ ꯇꯧꯔꯀꯥꯟꯗ ꯃꯅꯤꯄꯨꯔꯁꯦ ꯊꯨꯒꯥꯏꯅꯕ ꯇꯧꯔꯛꯄꯅꯦꯕ ꯃꯃꯥ, ꯁꯦꯡꯅ ꯍꯥꯏꯔꯕꯗ꯫ ꯑꯗꯨꯗ ꯑꯩꯅ ꯌꯥꯝ ꯅꯨꯡꯉꯥꯏꯖꯗ꯭ꯔꯤꯁꯤ ꯀꯩꯅꯣ ꯈꯪꯕꯤꯕ꯭ꯔꯥ ꯃꯃꯥ? ꯁꯤ ꯋꯥꯔꯤ ꯃꯌꯥꯝꯁꯤ ꯌꯦꯡꯕꯤꯌꯨꯀꯣ꯫ ꯁꯤꯗ ꯀꯩꯗꯧꯔꯦ? ꯑꯣꯐꯤꯁꯤꯌꯦꯜ ꯔꯦꯀꯣꯔꯠꯇ ꯃꯤꯀꯣꯛ ꯊꯤꯕ ꯈꯪꯕꯤꯀꯣ? ꯃꯌꯥꯝ ꯈꯪꯕꯤꯀꯣ? ꯁꯦꯟꯁꯁ, 2011ꯒꯤ ꯁꯦꯟꯁꯁꯇꯣ ꯑꯝꯇ ꯌꯦꯡꯕꯤꯌꯨꯅꯦ ꯃꯥ꯫ 2000, ꯑꯩ ꯑꯗꯨꯝ ꯂꯥꯎꯖꯒꯦ ꯁꯤꯗꯒꯤ꯫ ꯑꯩ ꯈꯣꯟ ꯑꯗꯨꯝ ꯍꯧꯕꯅꯦ꯫ 2011ꯒꯤ ꯁꯦꯟꯁꯁꯁꯤ ꯌꯦꯡꯕꯤꯌꯣꯕꯀꯣ꯫ ꯁꯤꯅ ꯅꯨꯡꯉꯥꯏꯅꯤ꯫ 2011ꯒꯤ ꯁꯦꯟꯁꯁꯁꯤꯗ ꯀꯨꯀꯤꯒꯤ ꯀ꯭ꯂꯥꯟꯁ ꯄꯥꯏꯇꯦ, ꯊꯥꯗꯧ, ꯑꯗꯨ ꯑꯗꯥ ꯌꯥꯎꯅ ꯌꯥꯎꯅ ꯅꯧꯅ ꯉꯁꯥꯏ ꯑꯦꯅꯤ ꯀꯨꯀꯤ ꯇ꯭ꯔꯥꯏꯕ ꯍꯥꯞꯆꯤꯟꯈꯤꯕꯗꯣ, ꯃꯥꯇꯦ ꯍꯥꯞꯆꯤꯟꯈꯤꯕꯗꯣ, ꯑꯦꯅꯤ ꯑꯇꯩ ꯃꯌꯥꯝꯗꯨꯒꯤ ꯄꯣꯄꯨꯂꯦꯁꯟꯁꯨ ꯃꯔꯝ ꯆꯥꯗ ꯂꯣꯏ ꯍꯦꯟꯒꯠꯂꯝꯃꯦ꯫ ꯑꯗꯨꯒ ꯀꯩꯗꯧꯔꯦ? ꯑꯦꯅꯤ ꯀꯨꯀꯤ ꯇ꯭ꯔꯥꯏꯕꯁꯇ 20,000ꯒꯤ ꯃꯊꯛꯇ, ꯃꯥꯇꯦꯗ 20,000ꯒꯤ ꯃꯊꯛꯇ꯫ ꯑꯗꯨꯗꯤ ꯑꯣꯐꯤꯁꯤꯌꯦꯜꯅꯤꯀꯣ, ꯑꯟꯑꯣꯐꯤꯁꯤꯌꯦꯜꯗꯗꯤ ꯍꯦꯛꯇ ꯃꯁꯤꯡ ꯊꯤꯉꯝꯗꯅ ꯆꯪꯉꯝꯃꯅꯤꯕ, ꯁꯦꯡꯅ ꯍꯥꯏꯔꯕꯗ꯫ ꯑꯗꯨꯅ ꯅꯆꯥꯅ ꯄ꯭ꯔꯣꯛ ꯄ꯭ꯔꯣꯛ ꯆꯥꯛꯆꯔꯤꯁꯤꯗꯤ ꯀꯔꯤꯅꯣ ꯍꯥꯏꯕ ꯃꯇꯝꯗ, ꯃꯈꯣꯏꯒꯤ ꯍꯨꯔꯥꯟꯕꯁꯤꯡꯗꯨꯅ, ꯀꯨꯀꯤꯒꯤ ꯂꯩꯔꯤꯕ ꯕ꯭ꯌꯨꯔꯣꯀ꯭ꯔꯦꯠ ꯑꯣꯐꯤꯁꯥꯔ, ꯀꯨꯀꯤꯒꯤ ꯂꯩꯔꯤꯕ ꯔꯥꯖꯅꯤꯇꯤꯋꯥꯂꯥꯁꯤꯡꯁꯨ ꯇꯧꯔꯝꯕꯁꯦ, ꯍꯨꯔꯥꯟꯕꯁꯤꯡꯅ ꯇꯧꯔꯦ ꯍꯥꯏꯔꯁꯦꯕ꯫ ꯌꯥꯝ ꯅꯨꯡꯉꯥꯏꯖꯗꯕꯗꯤ ꯀꯩꯅꯣ ꯍꯥꯏꯖꯔꯛꯀꯦꯀꯣ꯫ ꯑꯩꯈꯣꯏꯒꯤ ꯑꯣꯏꯕ ꯂꯤꯗꯔꯁꯤꯡꯁꯤꯅ ꯇꯨꯃꯤꯟꯅ ꯌꯦꯡꯉꯒ ꯂꯩꯔꯝꯃꯤꯁꯦ ꯀꯔꯤꯒꯤꯅꯣ ꯍꯥꯏꯕꯁꯤ ꯋꯥꯍꯪ ꯑꯃ ꯑꯣꯏꯅ ꯍꯪꯅꯤꯡꯗ꯭ꯔꯣ ꯃꯥ? ꯌꯦꯡꯕꯤꯌꯨꯅꯦ꯫ ꯑꯩꯈꯣꯏꯒꯤ ꯃꯤꯁꯤꯡꯁꯦ ꯇꯨꯃꯤꯟꯅ ꯂꯩꯔꯝꯃꯤꯁꯦ ꯀꯔꯤꯒꯤꯅꯣ ꯍꯥꯏꯕꯁꯤ ꯋꯥꯍꯪ ꯑꯃ ꯑꯣꯏꯅ ꯍꯪꯅꯤꯡꯗ꯭ꯔꯣ? ꯈꯪꯉꯤꯔꯥ ꯅꯠꯇ꯭ꯔꯒ ꯈꯪꯖꯤꯟꯅꯗ꯭ꯔꯤꯔꯥꯕ, ꯁꯦꯡꯅ ꯍꯥꯏꯔꯕꯗ? ꯑꯗꯣ ꯁꯤꯒꯨꯝꯕ ꯃꯌꯥꯝꯁꯤꯅ ꯃꯥ ꯑꯩꯈꯣꯏꯁꯦ ꯁꯣꯏꯔꯛꯄꯅꯦ꯫ ꯑꯗꯨꯅ ꯑꯩꯈꯣꯏ ꯍꯧꯖꯤꯛ, ꯉꯁꯤ ꯍꯧꯖꯤꯛ ꯁꯤꯒꯤ ꯐꯤꯕꯝꯁꯦ ꯇꯥꯔꯤꯕꯅꯤ꯫ ꯑꯩꯈꯣꯏ ꯍꯧꯖꯤꯛ ꯁꯤꯗ ꯅꯩꯅꯕ ꯑꯁꯣꯏꯕ ꯃꯌꯥꯝꯁꯦ ꯅꯩꯅꯍꯧꯗꯕ ꯇꯥꯔꯒꯗꯤ ꯍꯌꯦꯡ ꯇꯨꯡꯗ ꯂꯥꯛꯄ ꯃꯤꯔꯣꯟꯒꯤꯗꯃꯛꯇ ꯑꯩꯈꯣꯏ ꯈꯪꯗꯕ ꯌꯥꯗꯦ ꯍꯥꯏꯕꯒꯤꯗꯃꯛꯇꯅꯦ ꯑꯩꯅ ꯃꯃꯥꯍꯣꯏꯗ ꯄꯣꯏꯟ ꯑꯃꯅꯤꯗ ꯄꯨꯊꯣꯛꯆꯔꯤꯁꯦ꯫ ꯄꯣꯏꯟ ꯌꯥꯝ ꯂꯩꯈ꯭ꯔꯦ꯫ ꯂꯩꯕꯁꯤꯗ ꯉꯁꯤꯗꯩ ꯂꯤꯔꯒꯗꯤ ꯍꯌꯦꯡ ꯅꯣꯡꯉꯥꯜꯂꯐꯥꯎ ꯂꯣꯏꯔꯣꯏ ꯍꯥꯏꯁꯦ ꯑꯩꯅ꯫ ꯑꯗꯨꯅ ꯀꯩꯗꯧꯋꯦ ꯃꯥ? ꯁꯣꯂꯨꯁꯟ ꯑꯅꯤꯈꯛ ꯂꯩ ꯍꯧꯖꯤꯛꯁꯦ꯫ ꯑꯃꯅ ꯀꯩꯅꯣ? ꯉꯥꯛꯇꯪꯒꯤ ꯑꯣꯏꯕ ꯁꯣꯂꯨꯁꯟ ꯑꯃ, ꯉꯥꯛꯇꯪꯒꯤ ꯁꯣꯂꯨꯁꯟ ꯑꯃ, ꯑꯃꯅ ꯂꯤꯁꯥꯡ ꯁꯤꯠꯄ ꯁꯣꯂꯨꯁꯟ, ꯄꯔꯃꯅꯦꯟ ꯁꯣꯂꯨꯁꯟ꯫ ꯍꯥꯏꯕꯗꯤ ꯑꯩꯈꯣꯏ ꯃꯅꯤꯄꯨꯔꯁꯦ ꯁꯥꯐꯔꯦꯀꯣ, ꯏꯃꯥ ꯂꯩꯕꯥꯛꯁꯦ ꯁꯥꯐꯔꯦꯀꯣ, ꯑꯩꯈꯣꯏ ꯌꯦꯜꯍꯧꯃꯤꯁꯤꯡꯁꯦ ꯁꯥꯐꯔꯦꯀꯣ, ꯃꯄꯥꯟꯗꯒꯤ ꯆꯪꯁꯤꯜꯂꯛꯄꯁꯤꯡꯁꯤꯅ ꯑꯩꯈꯣꯏ ꯌꯦꯜꯍꯧꯃꯤꯁꯤꯡꯁꯤꯗ ꯍꯪꯒꯠꯂꯒ ꯌꯦꯡꯕ ꯉꯝꯃꯔꯣꯏꯀꯣ ꯍꯥꯏꯕꯒꯤ ꯂꯤꯁꯥꯡ ꯁꯤꯠꯄ ꯄꯔꯃꯅꯦꯟ ꯁꯣꯂꯨꯁꯟ ꯑꯃ ꯂꯩꯌꯦꯕ꯫ ꯀꯔꯝꯕ ꯁꯣꯂꯨꯁꯟ ꯄꯥꯝꯕꯤꯒꯦ ꯃꯌꯥꯝ? ꯀꯔꯝꯕ ꯁꯣꯂꯨꯁꯟ ꯄꯥꯝꯕꯤꯒꯦ ꯃꯌꯥꯝ? ꯂꯤꯁꯥꯡ ꯁꯤꯠꯄ ꯄꯥꯝꯗ꯭ꯔꯣ? ꯄꯥꯝꯃꯦ ꯍꯥꯏꯖꯕꯩ ꯋꯥꯅꯤꯀꯣ꯫ ꯍꯥꯟꯅꯒꯤꯗꯨꯗ ꯌꯥꯔꯒ ꯌꯥꯔꯒ ꯂꯥꯛꯄꯩꯅꯤꯀꯣ ꯑꯩꯈꯣꯏ ꯍꯧꯖꯤꯛ ꯋꯥꯔꯤꯁꯦ꯫ ꯌꯦꯡꯕꯤꯌꯨ꯫ ꯑꯗꯨꯅ ꯀꯩꯗꯧꯋꯦ? ꯄꯔꯃꯅꯦꯟ ꯁꯣꯂꯨꯁꯟ ꯍꯥꯏꯔꯒꯗꯤ ꯑꯩꯈꯣꯏ ꯂꯥꯟꯁꯦ ꯀꯔꯝ ꯀꯥꯟꯗ ꯃꯥꯏ ꯄꯥꯛꯇꯣꯏꯅꯣ? ꯂꯥꯟ ꯃꯥꯏ ꯄꯥꯛꯄꯁꯦ ꯀꯗꯥꯏꯕꯨ ꯀꯧꯗꯣꯏꯅꯣ? ꯑꯝꯇ ꯍꯥꯏꯕꯤꯔꯛꯑꯣꯅꯦ ꯃꯥ꯫ ꯂꯥꯟ ꯃꯥꯏ ꯄꯥꯛꯄꯁꯦ ꯀꯗꯥꯏꯕꯨ ꯀꯧꯗꯣꯏꯅꯣꯕ? ꯀꯨꯀꯤꯅ ꯅꯣꯡꯃꯩ ꯀꯥꯞꯊꯔꯛꯇ꯭ꯔꯀꯥꯟꯗ ꯑꯩꯈꯣꯏ ꯂꯥꯟ ꯃꯥꯏ ꯄꯥꯛꯄ ꯀꯧꯗꯣꯔꯤꯕ꯭ꯔꯣ? ꯀꯨꯀꯤꯅ ꯅꯣꯡꯃꯩ ꯀꯥꯞꯊꯔꯛꯇ꯭ꯔꯀꯥꯟꯗ ꯑꯩꯈꯣꯏ ꯂꯥꯟ ꯃꯥꯏ ꯄꯥꯛꯄ ꯀꯧꯗꯣꯔꯤꯕ꯭ꯔꯥꯕ? ꯀꯧꯔꯣꯏꯀꯣ꯫ ꯑꯩꯈꯣꯏ ꯂꯥꯟ ꯀꯔꯝ ꯀꯥꯟꯗ ꯃꯥꯏ ꯄꯥꯛꯀꯅꯤ? ꯃꯥ ꯄꯣꯏꯟꯕꯨꯗꯤ ꯃꯌꯥꯝ ꯂꯩꯈ꯭ꯔꯦ, ꯁꯨꯞꯆꯜꯂꯒ ꯋꯥꯍꯩ ꯑꯍꯨꯝꯗꯪ ꯍꯥꯏꯖꯔꯛꯀꯦ꯫ ꯀꯔꯝ ꯀꯥꯟꯗ ꯃꯥꯏ ꯄꯥꯛꯀꯅꯤ? ꯃꯄꯥꯟꯗꯒꯤ ꯆꯪꯁꯤꯜꯂꯛꯏꯕ ꯏꯂꯤꯒꯦꯜ ꯏꯃꯤꯒ꯭ꯔꯦꯟꯠꯁ ꯃꯌꯥꯝꯁꯦ ꯃꯔꯨ ꯐꯨꯡꯅ ꯂꯧꯊꯣꯛꯈꯤꯕ, ꯃꯨꯊꯠꯈꯤꯕ꯫ ꯅꯝꯕꯔ 2, ꯔꯤꯐ꯭ꯌꯨꯖꯤꯁꯤꯡꯁꯤꯗ ꯐꯪꯐꯝ ꯊꯣꯛꯇꯅ ꯐꯪꯉꯤꯕ ꯀꯣꯟꯁꯇꯤꯇ꯭ꯌꯨꯁꯅꯦꯜ ꯄꯥꯋꯔ ꯑꯦꯛ ꯃꯌꯥꯝꯁꯦ, ꯄꯥꯋꯔ ꯃꯌꯥꯝꯁꯦ ꯃꯈꯣꯏꯗꯩ ꯂꯣꯏ ꯂꯧꯊꯣꯛꯄ꯫ ꯑꯦꯠ the ꯁꯦꯝ ꯇꯥꯏꯝ, ꯃꯄꯨꯡ ꯐꯥꯅ ꯈ꯭ꯋꯥꯏꯗꯒꯤ ꯃꯔꯨ ꯑꯣꯏꯕꯁꯦ ꯀꯔꯤꯅꯣ? ꯑꯩꯈꯣꯏ ꯌꯦꯜꯍꯧꯃꯤꯁꯤꯡꯁꯤꯗ ꯐꯪꯗ꯭ꯔꯤꯕ ꯀꯣꯟꯁꯇꯤꯇ꯭ꯌꯨꯁꯅꯦꯜ, ꯋꯥꯠꯍꯧꯔꯤꯕ ꯀꯣꯟꯁꯇꯤꯇ꯭ꯌꯨꯁꯅꯦꯜ ꯄꯥꯋꯔ ꯑꯦꯛ ꯃꯌꯥꯝꯁꯦ ꯃꯄꯥꯟꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁ ꯃꯌꯥꯝꯁꯤꯅ ꯑꯩꯈꯣꯏ ꯍꯪꯒꯠꯂꯒ ꯌꯦꯡꯕ ꯉꯝꯗꯅꯕ ꯁꯦꯐꯒꯥꯔꯗ ꯑꯦꯛ ꯄꯥꯋꯔ ꯑꯃ ꯑꯩꯈꯣꯏ ꯃꯄꯨꯡ ꯐꯥꯅ ꯐꯪꯍꯟꯕ ꯍꯥꯏꯕꯁꯦ ꯑꯩꯈꯣꯏ ꯄꯥꯟꯗꯝ ꯑꯣꯏꯃꯤꯟꯅꯒꯗꯕꯅꯤꯀꯣ, ꯁꯦꯡꯅ ꯍꯥꯏꯔꯕꯗ꯫ ꯁꯤ ꯑꯣꯏꯔꯀꯥꯟꯗꯗꯪ ꯑꯩꯈꯣꯏꯒꯤ ꯂꯥꯟꯁꯦ ꯃꯥꯏ ꯄꯥꯛꯄ ꯀꯧꯗꯣꯔꯤꯕꯅꯤ꯫ ꯑꯗꯨ ꯂꯥꯟ ꯃꯥꯏ ꯄꯥꯛꯁꯦ ꯍꯥꯏꯔꯒꯗꯤ ꯃꯥ ꯉꯁꯥꯏꯒꯤ ꯄꯔꯃꯅꯦꯟ ꯁꯣꯂꯨꯁꯟꯗꯨ ꯃꯃꯥ ꯍꯣꯏꯅ ꯄꯥꯝꯕꯤ ꯍꯥꯏꯕꯅꯤꯅ, ꯑꯗꯨ ꯑꯣꯏꯗꯕꯁꯨ ꯌꯥꯔꯣꯏꯗꯕꯅꯤꯅ, ꯄꯔꯃꯅꯦꯟ ꯁꯣꯂꯨꯁꯟ ꯄꯤꯁꯦ ꯍꯥꯏꯔꯒꯗꯤ ꯃꯌꯥꯝ, ꯄꯣꯂꯤꯇꯤꯀꯦꯜ ꯁꯣꯂꯨꯁꯟ ꯅꯠꯇꯅ ꯎꯄꯥꯏ ꯂꯩꯇꯦꯀꯣ ꯃꯥ꯫ ꯄꯣꯂꯤꯇꯤꯛꯁ ꯅꯠꯇꯅ ꯎꯄꯥꯏ ꯂꯩꯇꯦ, ꯄꯣꯂꯤꯇꯤꯀꯦꯜ ꯁꯣꯂꯨꯁꯟ ꯅꯠꯇꯅ ꯎꯄꯥꯏ ꯂꯩꯇꯦ꯫ ꯏꯃꯤꯗꯤꯌꯦꯠ ꯁꯣꯂꯨꯁꯟ ꯑꯣꯏꯔꯒꯁꯨ, ꯄꯔꯃꯅꯦꯟ ꯁꯣꯂꯨꯁꯟ ꯑꯣꯏꯔꯒꯁꯨ, ꯄꯣꯂꯤꯇꯤꯀꯦꯜ ꯁꯣꯂꯨꯁꯟ ꯅꯠꯇꯅ ꯎꯄꯥꯏ ꯂꯩꯇꯦ꯫ ꯑꯗꯨ ꯃꯌꯥꯝꯅ ꯄꯣꯂꯤꯇꯤꯛꯁ ꯍꯥꯏꯔꯒ ꯀꯩ ꯈꯜꯂꯤ? ꯚꯣꯠ ꯈꯣꯝꯕ, ꯉꯥ ꯌꯦꯟꯕ, ꯅꯨꯄꯥꯁꯤꯡ ꯂꯣꯏ ꯇꯧꯋꯦ ꯍꯥꯏꯕ ꯅꯠꯇꯦꯀꯣ, ꯋꯥꯔꯧꯕꯤꯕ ꯌꯥꯗꯦ, ꯃꯥꯡꯗ ꯕꯕꯥ ꯍꯣꯏꯁꯨ ꯌꯥꯝ ꯐꯝꯕꯤꯔꯤ, ꯂꯣꯏ ꯇꯧꯋꯦ ꯍꯥꯏꯕ ꯅꯠꯇꯦ꯫ ꯅꯨꯄꯥꯁꯤꯡ ꯚꯣꯠꯀꯤ ꯅꯃꯥꯗ ꯌꯨ ꯊꯛꯃꯤꯟꯅꯕ, ꯄꯣꯂꯤꯇꯤꯛꯁ ꯍꯥꯏꯁꯦ ꯑꯗꯨ ꯅꯠꯇꯦꯀꯣ ꯃꯥ꯫ ꯁꯦꯡꯅ ꯍꯥꯏꯔꯕꯗ ꯑꯩꯈꯣꯏꯒꯤ ꯌꯦꯜꯍꯧꯃꯤꯁꯤꯡꯁꯤꯒꯤ ꯔꯥꯏꯠ ꯄꯥꯋꯔ ꯃꯌꯥꯝꯁꯦ ꯀꯣꯟꯁꯇꯤꯇ꯭ꯌꯨꯁꯟꯗ ꯀꯃꯥꯏꯅ ꯑꯣꯟꯊꯣꯛꯁꯤꯒꯦ, ꯑꯆꯨꯝꯕꯁꯤꯡꯁꯦ ꯀꯃꯥꯏꯅ ꯑꯦꯛ ꯂꯣ ꯑꯣꯏꯅ ꯀꯃꯥꯏꯅ ꯑꯦꯃꯦꯟ ꯇꯧꯍꯟꯁꯤꯒꯦ ꯍꯥꯏꯕꯁꯦ ꯄꯣꯂꯤꯇꯤꯛꯁꯀꯤ ꯄꯥꯔꯠ ꯑꯃꯅꯦ ꯁꯤꯁꯦ꯫ ꯑꯗꯨꯅ ꯑꯩꯈꯣꯏ ꯄꯣꯂꯤꯇꯤꯀꯦꯜ ꯁꯣꯂꯨꯁꯟ ꯌꯥꯎꯗꯅ ꯑꯩꯈꯣꯏ ꯃꯥꯏ ꯄꯥꯛꯄ ꯉꯝꯃꯣꯏꯕ꯫ ꯑꯗꯣ ꯄꯣꯂꯤꯇꯤꯀꯦꯜ ꯁꯣꯂꯨꯁꯟ ꯄꯤꯕꯁꯤꯗ ꯑꯐꯕ ꯇꯤꯝ ꯑꯃ ꯁꯦꯝꯕ ꯃꯊꯧ ꯇꯥꯏ꯫ ꯑꯐꯕ ꯇꯤꯝꯁꯤꯗ ꯑꯩꯈꯣꯏ ꯑꯐꯕ ꯌꯥꯎꯔꯝꯒꯅꯤ, ꯍꯧꯖꯤꯛꯁꯨ ꯂꯣꯏ ꯐꯠꯇꯦ ꯍꯥꯏꯕ ꯅꯠꯇꯦ, ꯑꯐꯕ ꯃꯌꯥꯝ ꯌꯥꯎꯔꯝꯒꯅꯤ, ꯐꯠꯇꯕꯁꯨ ꯌꯥꯎꯔꯤ, ꯑꯁꯣꯏꯕꯁꯨ ꯌꯥꯎꯔꯤ꯫ ꯑꯗꯨꯅ ꯀꯩꯗꯧꯋꯦ? ꯃꯤ ꯑꯃ ꯐꯔꯦ, ꯃꯤ ꯑꯅꯤ ꯐꯔꯦ, ꯑꯍꯨꯝ ꯐꯔꯦꯅ ꯌꯥꯔꯣꯏ꯫ ꯄꯨꯂꯞ ꯐꯃꯤꯟꯅꯕ ꯃꯊꯧ ꯇꯥꯏ, ꯑꯐꯕ ꯇꯤꯝ ꯁꯦꯝꯃꯤꯟꯅꯕ ꯃꯊꯧ ꯇꯥꯏ꯫ ꯐꯨꯠꯕꯣꯜꯗꯁꯨ ꯌꯦꯡꯕꯤꯌꯨꯅꯦ, ꯐꯨꯠꯕꯣꯜ ꯒ꯭ꯔꯥꯎꯟꯗ ꯍꯧꯖꯤꯛ ꯑꯍꯩꯕ ꯑꯍꯨꯝ ꯊꯥꯖꯤꯟꯁꯦꯕ, ꯍꯩꯇꯕ ꯇꯔꯦꯠ ꯅꯤꯄꯥꯟ ꯑꯃꯨꯛ ꯊꯥꯖꯤꯟꯁꯦꯕ, ꯍꯩꯇꯕ ꯇꯔꯦꯠ ꯅꯤꯄꯥꯟꯗꯨꯅ ꯀꯥꯎꯔꯛꯄꯗ ꯑꯍꯩꯕ ꯑꯍꯨꯝ ꯃꯔꯤꯗꯣ ꯂꯣꯏ ꯃꯈꯣꯡ ꯃꯈꯨꯠ ꯇꯦꯛꯅꯤꯕ, ꯁꯦꯡꯅ ꯍꯥꯏꯔꯕꯗ꯫ ꯑꯗꯨꯅ ꯐꯨꯠꯕꯣꯜ ꯃꯦꯠꯁꯇ ꯀꯩꯗꯧꯋꯦ? ꯒꯣꯜ ꯆꯟꯗꯣꯔꯤꯕ ꯃꯤꯗꯨꯁꯨ ꯍꯩꯕ ꯃꯊꯧ ꯇꯥꯏ, ꯉꯥꯛꯏꯕ ꯃꯤꯗꯨꯁꯨ ꯍꯩꯕ ꯃꯊꯧ ꯇꯥꯏ, ꯃꯌꯥꯏꯗ ꯁꯥꯟꯅꯔꯤꯕꯗꯨꯁꯨ ꯍꯩꯕ ꯃꯊꯧ ꯇꯥꯏ꯫ ꯂꯣꯏꯅ ꯍꯩꯃꯤꯟꯅꯔꯀꯥꯟꯗ ꯅꯠꯇ꯭ꯔꯣ ꯐꯨꯠꯕꯣꯜ ꯃꯦꯠꯁꯁꯦ ꯃꯥꯏ ꯄꯥꯛꯇꯣꯏꯁꯦ? ꯑꯗꯨꯅ ꯑꯐꯕ ꯇꯤꯝ ꯁꯦꯝꯁꯦ ꯍꯥꯏꯔꯒꯗꯤ ꯀꯅꯥꯏ ꯈꯨꯠꯇ ꯂꯩꯒꯦ ꯃꯌꯥꯝ? ꯀꯅꯥꯏ ꯈꯨꯠꯇ ꯂꯩꯒꯦ ꯑꯝꯇ ꯍꯥꯏꯕꯤꯔꯛꯎꯗꯅ꯫ ꯑꯐꯕ ꯇꯤꯝꯁꯦ ꯀꯅꯥꯏ ꯈꯨꯠꯇ ꯂꯩꯒꯦ? ꯄ꯭ꯔꯖꯥꯒꯤ ꯈꯨꯠꯇ ꯂꯩꯇ꯭ꯔꯣ? ꯑꯗꯨꯅ ꯆꯥꯛ ꯀꯩꯅꯣꯝꯇꯪ ꯍꯥꯏꯖꯔꯛꯀꯦ ꯃꯌꯥꯝ, ꯋꯥꯔꯧꯕꯤꯔꯣꯏ ꯍꯥꯏꯅ ꯍꯥꯏꯕꯤꯌꯨ꯫ ꯋꯥꯔꯧꯔꯣꯏꯀꯣ? ꯃꯐꯝ ꯈꯨꯗꯤꯡꯃꯛꯇ ꯍꯥꯏꯖꯕꯅꯦ, ꯑꯩ ꯉꯁꯤꯁꯨ ꯄꯟꯖꯔꯝꯒꯦ꯫ ꯃꯣꯕꯥꯏꯜ ꯄꯥꯏꯕꯤꯔꯤꯀꯣ ꯏꯁꯥꯒꯤ? ꯃꯣꯕꯥꯏꯜ ꯄꯥꯏꯕꯤꯔꯒ ꯑꯦꯅꯤ ꯏꯂꯦꯛꯁꯟ ꯑꯃ ꯅꯛꯁꯜꯂꯛꯄꯗ, ꯑꯩꯈꯣꯏꯒꯤ ꯖꯤꯂꯥ ꯄꯔꯤꯁꯠꯀꯤ ꯑꯣꯏꯔꯣ, ꯄ꯭ꯔꯙꯥꯟꯒꯤ ꯑꯣꯏꯔꯣ, ꯖꯤꯂꯥ ꯑꯦꯅꯤ ꯏꯂꯦꯛꯁꯟ, MLAꯒꯤ ꯑꯣꯏꯔꯣ, MPꯒꯤ ꯑꯣꯏꯔꯣ, ꯑꯦꯅꯤ ꯏꯂꯦꯛꯁꯟ ꯑꯃ ꯅꯛꯁꯜꯂꯛꯄ ꯀꯥꯟꯗ ꯃꯃꯥ ꯑꯃꯒ ꯃꯃꯥ ꯑꯃꯒ ꯋꯥꯔꯤ ꯁꯥꯟꯅꯕꯁꯦ ꯁꯨꯃꯥꯏꯅ ꯁꯥꯟꯅꯕꯤꯌꯣꯕ꯫ "ꯑꯦ, ꯍꯧꯖꯤꯛ ꯀꯥꯔꯤꯕꯁꯦ ꯌꯥꯝ ꯐꯩꯅꯦꯍꯦ, ꯃꯥꯗꯤ ꯖꯥꯇꯤꯒꯤ ꯈꯜꯂꯤ, ꯏꯐꯨꯔꯨꯞꯀꯤ ꯈꯜꯂꯤ, ꯀꯣꯟꯁꯇꯤꯇ꯭ꯌꯨꯁꯟꯁꯨ ꯈꯜꯂꯤ, ꯑꯦꯛꯁꯨ ꯈꯪꯉꯤ, ꯃꯥ ꯑꯣꯏꯅ ꯊꯥꯒꯠꯄꯤꯔꯁꯤ, ꯃꯅꯨꯡꯗ ꯌꯥꯝ ꯂꯩꯔꯝꯃꯤꯅꯦꯍꯦ, ꯃꯅꯨꯡꯗ ꯐꯥꯏꯠ ꯇꯧꯕ, ꯃꯅꯨꯡꯗ ꯌꯥꯝꯅ ꯃꯥꯒꯤ ꯇꯦꯟꯗꯦꯟꯁꯤ ꯂꯩꯔꯝꯃꯤ, ꯃꯥꯒꯤ ꯊꯧꯅꯥ ꯂꯩꯔꯝꯃꯤ, ꯃꯥ ꯐꯥꯏꯠ ꯇꯧꯕꯁꯨ ꯉꯝꯅꯤꯅꯦꯍꯦ꯫ ꯅꯠꯇꯦ, ꯅꯠꯇꯦ, ꯃꯃꯥꯡꯒꯤꯗꯨꯅ ꯐꯩ, ꯃꯃꯥꯡꯒꯤꯗꯨꯅ ꯀꯣꯟꯁꯇꯤꯇ꯭ꯌꯨꯁꯟ ꯈꯪꯉꯤ, ꯃꯃꯥꯡꯒꯤꯗꯨꯅ ꯑꯦꯛ ꯂꯣ ꯈꯪꯉꯤ, ꯃꯥ ꯑꯣꯏꯅ ꯊꯥꯒꯠꯄꯤꯔꯁꯤꯅꯦ꯫ ꯅꯠꯇꯦ, ꯅꯠꯇꯦ, ꯑꯅꯤꯃꯛ ꯍꯩꯇꯦ, ꯑꯅꯧꯕꯁꯤꯅ ꯇꯧꯕꯤꯔꯁꯤꯅꯦ꯫ ꯀꯩꯒꯤꯅꯣ ꯍꯥꯏꯕꯗꯤ ꯑꯅꯧꯕꯁꯤꯅ ꯀꯣꯟꯁꯇꯤꯇ꯭ꯌꯨꯁꯟ ꯈꯪꯉꯤ, ꯑꯦꯛ ꯈꯪꯉꯤ, ꯃꯥꯅ ꯐꯥꯏꯠ ꯇꯧꯕ ꯉꯝꯒꯅꯤ" ꯍꯥꯏꯕ ꯑꯗꯣꯝꯗ ꯑꯣꯏꯅ ꯀꯥ ꯀꯥ ꯑꯣꯏꯅ ꯅꯩꯅꯕꯤꯌꯣꯕ ꯃꯃꯥ꯫ ꯃꯌꯥꯝ ꯌꯥꯏꯀꯣ? ꯑꯗꯨ ꯅꯠꯇꯕꯤꯗ ꯃꯃꯥ ꯈꯔꯗꯤ ꯑꯇꯣꯞꯄ ꯇꯣꯄꯤꯛꯇ ꯅꯩꯅꯕ ꯌꯥꯎꯋꯦꯕ꯫ ꯂꯣꯏ ꯇꯧꯋꯦ ꯍꯥꯏꯕ ꯅꯠꯇꯦꯀꯣ, ꯋꯥꯔꯧꯕ ꯌꯥꯗꯦ, ꯉꯁꯥꯏ ꯋꯥꯔꯧꯔꯣꯏ ꯍꯥꯏꯈ꯭ꯔꯕꯅꯤꯀꯣ ꯉꯁꯥꯏꯅ꯫ ꯑꯇꯣꯞꯄ ꯇꯣꯄꯤꯛꯇ ꯅꯩꯅꯕ ꯌꯥꯎꯋꯦ꯫ ꯀꯔꯤ ꯇꯣꯄꯤꯛꯇ ꯅꯩꯅꯩ? "ꯑꯩꯒꯤꯗꯤ ꯊꯨꯡꯉꯛꯇ꯭ꯔꯤ, ꯅꯪꯒꯤꯗꯤ ꯊꯨꯡꯉꯕ?" ꯑꯗꯣ ꯍꯥꯏꯀꯣ꯫ "ꯏꯕꯦꯝꯃ, ꯅꯪꯒꯤꯗꯤ ꯀꯌꯥ ꯐꯪꯉꯦ, ꯑꯩꯒꯤꯗꯤ ꯑꯗꯨ ꯐꯪꯉꯦ, ꯑꯗꯨꯒꯤ ꯀꯦꯟꯗꯤꯗꯦꯠꯇꯨꯒꯤꯗꯤ ꯐꯪꯉꯛꯇ꯭ꯔꯤ, ꯀꯃꯥꯏꯅ ꯇꯧꯕ?" ꯀꯥꯏꯅ ꯑꯗꯣꯝꯗ ꯅꯩꯅꯕ ꯌꯥꯎꯋꯦꯕ꯫ ꯑꯗꯨꯗꯩꯅꯤꯀꯣ ꯑꯩꯈꯣꯏ ꯍꯧꯖꯤꯛ ꯄꯨꯡꯁꯣꯏ ꯁꯣꯏꯔꯤꯁꯦ, ꯁꯦꯡꯅ ꯍꯥꯏꯔꯕꯗ ꯃꯥ꯫ ꯁꯦꯡꯅ ꯍꯥꯏꯖꯒꯦ, ꯃꯩꯇꯥꯟ ꯕꯣꯔꯥ ꯑꯃ ꯄꯤꯔꯝꯃꯒ, ꯃꯩꯔꯥꯗ ꯃꯩꯇꯥꯟ ꯕꯣꯔꯥ ꯑꯃ ꯄꯤꯔꯝꯃꯦ, ꯑꯣꯟꯊꯣꯛ ꯅꯨꯡꯁꯤꯈ꯭ꯔꯦꯗ, ꯃꯥꯒꯤꯗꯃꯛꯇ ꯚꯣꯠ ꯆꯦꯟꯕꯤꯔꯁꯤ, ꯇꯣꯛꯑꯁꯤꯀꯣ ꯁꯤ ꯄꯣꯠꯁꯦ꯫ ꯁꯦꯡꯅ ꯍꯥꯏꯔꯕꯗ, ꯃꯩꯇꯥꯟ ꯕꯣꯔꯥ ꯊꯤꯜꯂꯛꯏꯕ ꯃꯤꯗꯨꯅ ꯀꯣꯟꯁꯇꯤꯇ꯭ꯌꯨꯁꯟ ꯈꯪꯉꯕ, ꯑꯦꯛ ꯈꯪꯉꯕ, ꯂꯣ ꯈꯪꯉꯕ, ꯑꯗꯨꯗꯤ ꯀꯩꯝ ꯀꯥꯏꯗꯦ, ꯆꯦꯟꯕꯤꯌꯨ, ꯀꯩꯝ ꯀꯥꯏ ꯂꯩꯇꯦ꯫ ꯍꯧꯖꯤꯛ ꯀꯥꯕ ꯑꯣꯏꯔꯣ, ꯑꯦꯅꯤ ꯏꯂꯦꯛꯁꯟ ꯃꯆꯥ ꯑꯣꯏꯔꯣ, ꯑꯆꯧꯕ ꯑꯣꯏꯔꯣ, ꯆꯦꯟꯕꯤꯌꯨ, ꯀꯩꯝ ꯀꯥꯏꯗꯦ꯫ ꯑꯗꯨ ꯃꯩꯇꯥꯟ ꯕꯣꯔꯥ ꯊꯤꯜꯂꯛꯏꯕ ꯃꯤꯗꯨꯅ ꯀꯔꯤꯝꯇ ꯈꯪꯗꯕ ꯊꯤꯀꯥꯗꯥꯔ ꯑꯃ ꯅꯠꯇ꯭ꯔꯒ ꯀꯩꯝꯇ ꯑꯩꯈꯣꯏꯒꯤ ꯀꯣꯟꯁꯇꯤꯇ꯭ꯌꯨꯁꯟꯒꯤ ꯃꯔꯝꯗ ꯈꯪꯗꯕ, ꯏꯐꯨꯔꯨꯞꯀꯤ ꯃꯔꯝꯗ ꯀꯟꯅꯤꯡꯉꯥꯏ ꯑꯣꯏꯗꯕ ꯃꯤ ꯑꯣꯏꯇꯥꯔꯒꯗꯤ, ꯑꯗꯨ ꯃꯩꯇꯥꯟ ꯕꯣꯔꯥ ꯄꯤꯔꯝꯃꯦꯅ ꯍꯦꯛꯇ ꯄꯪꯊꯕꯩ ꯊꯕꯛꯇꯤ ꯇꯣꯛꯑꯁꯦꯕ, ꯁꯦꯡꯅ ꯍꯥꯏꯔꯕꯗ꯫ ꯅꯁꯥꯅ ꯍꯥꯏꯖꯅꯤꯡꯉꯤꯁꯦ ꯀꯔꯤꯒꯤꯅꯣ ꯍꯥꯏ ꯃꯇꯝꯗ, ꯃꯔꯝꯁꯦ ꯑꯃ ꯍꯦꯛꯇ ꯄꯤ꯫ ꯑꯁ, ꯃꯥꯒꯤꯗꯃꯛꯇ ꯆꯦꯟꯕꯤꯔꯁꯤ, ꯀꯔꯤꯒꯤꯅꯣ ꯍꯥꯏꯔꯨꯔꯒ, ꯃꯥꯒꯤ ꯚꯣꯠ ꯂꯦꯞꯄꯤ ꯃꯥꯏꯁꯦ, ꯃꯥꯏ ꯅꯨꯄꯤꯁꯦ ꯑꯣꯟꯊꯣꯛ ꯅꯨꯡꯁꯤꯈ꯭ꯔꯦ꯫ ꯀꯔꯤꯒꯤ ꯅꯨꯡꯁꯤ? ꯑꯁ, ꯂꯝꯕꯤ ꯆꯠꯄꯗ ꯀ꯭ꯋꯥ ꯑꯃ ꯄꯤꯔꯝꯃꯦꯅ꯫ ꯀ꯭ꯋꯥ ꯃꯇꯞ ꯑꯃꯅ ꯆꯤꯟ ꯄꯩ ꯀꯥꯏ ꯍꯥꯏꯅꯕꯗꯣ, ꯄꯩꯕꯤꯔꯨꯔꯅꯨꯀꯣ꯫ ꯑꯗꯨꯗꯩꯅꯦ ꯍꯧꯖꯤꯛ ꯄꯨꯡꯄꯩ ꯄꯩꯔꯤꯁꯦ, ꯁꯦꯡꯅ ꯍꯥꯏꯔꯕꯗ꯫ ꯑꯗꯣ ꯁꯤꯒꯨꯝꯕ ꯃꯌꯥꯝꯁꯦ ꯇꯁꯦꯡꯅ ꯍꯧꯖꯤꯛ ꯂꯩꯔꯤꯕ ꯂꯤꯗꯔꯁꯤꯡꯁꯤꯗꯁꯨ ꯑꯐꯕ ꯃꯌꯥꯝ ꯌꯥꯎꯔꯤ, ꯐꯠꯇꯦ ꯍꯥꯏꯖꯕ ꯅꯠꯆꯗꯦ꯫ ꯑꯩꯅ ꯍꯥꯏꯔꯤꯁꯦ ꯑꯐꯕ ꯇꯤꯝ ꯑꯃ ꯁꯦꯝꯁꯦ ꯍꯥꯏꯖꯕꯅꯤ꯫ ꯑꯗꯨꯅ ꯃꯌꯥꯝꯁꯦ ꯌꯥꯝ ꯂꯥꯏ ꯂꯥꯏꯅ ꯄꯪꯊꯕ, ꯑꯦꯅꯤ ꯁꯤ ꯑꯩꯈꯣꯏ ꯁꯤ ꯀꯦꯟꯗ꯭ꯔꯒꯤ ꯅꯠꯇ꯭ꯔꯒ ꯑꯃꯒꯤ ꯍꯥꯏꯖꯕ ꯅꯠꯆꯗꯦ꯫ ꯑꯩꯈꯣꯏꯅ ꯍꯥꯏꯖꯕꯗꯤ ꯍꯣꯜ ꯇꯣꯇꯦꯂꯤ ꯌꯦꯡꯉꯛꯄꯗ ꯅꯁꯥꯅ ꯉꯁꯤꯐꯥꯎ ꯄꯟꯖꯕꯅꯦ꯫ ꯍꯥꯏꯗꯤ ꯅꯨꯡꯉꯥꯏꯇꯕ, ꯍꯥꯏꯗꯤ ꯑꯐꯕꯁꯤꯡ ꯃꯌꯥꯝ ꯂꯩꯔꯤ ꯃꯌꯥꯝꯁꯤꯁꯨ ꯑꯁꯣꯟꯕ ꯃꯌꯥꯝ ꯂꯩꯔꯤ ꯃꯌꯥꯝꯁꯤꯅ ꯐꯨꯗꯣꯛꯄ ꯉꯝꯗꯕ ꯃꯌꯥꯝ ꯌꯥꯎꯋꯦꯕ꯫ ꯑꯗꯨꯅ ꯃꯃꯥꯁꯤꯡ ꯃꯌꯥꯝꯁꯦ ꯄꯣꯂꯤꯇꯤꯀꯦꯜ ꯑꯦꯋꯦꯔꯅꯦꯁ ꯂꯩꯇꯕ ꯁꯨꯡꯌꯥ ꯌꯥꯗꯦ꯫ ꯉꯁꯤꯐꯥꯎꯗ ꯁꯨꯛ ꯋꯥꯅꯔ ꯃꯇꯝꯁꯤꯗ ꯅꯩꯅꯕ ꯌꯥꯎꯋꯦ꯫ ꯊꯥ 9 ꯍꯦꯟꯖꯜꯂꯛꯑꯀꯥꯟꯁꯤꯗ ꯀꯩ ꯅꯩꯅꯕ ꯌꯥꯎꯏ? ꯑꯥꯔꯇꯤꯀꯜ 355 ꯆꯠꯅꯕ꯭ꯔꯥ ꯆꯠꯅꯗꯕ꯭ꯔꯥ ꯅꯩꯅꯕ ꯌꯥꯎꯋꯦꯕ꯫ ꯑꯩ ꯀꯩꯅꯣꯝꯇꯪ ꯍꯥꯏꯖꯒꯦ ꯅꯆꯥꯅ, ꯃꯍꯦꯁꯣꯔꯁꯦ ꯋꯥ ꯉꯥꯡꯕꯒꯤ ꯑꯣꯔꯗꯔ ꯐꯪꯉꯕ꯭ꯔꯥ ꯐꯪꯗꯕ꯭ꯔꯥ ꯍꯥꯏꯕꯒꯤ ꯗꯔꯀꯥꯔ ꯂꯩꯇꯦꯕ꯫ ꯇꯁꯦꯡꯅ ꯍꯥꯏꯔꯕꯗ ꯀꯔꯤꯒꯤꯅꯣ? ꯑꯩ ꯚꯥꯔꯠꯀꯤ ꯅꯥꯒꯔꯤꯛ ꯑꯃ ꯑꯣꯏꯅ ꯑꯩ freedom of speech and expressionꯁꯦ ꯏꯁꯥꯅ ꯑꯦꯛꯁꯔꯁꯥꯏꯁ ꯇꯧꯖꯔꯤꯕꯅꯦꯕ꯫ ꯑꯗꯨꯅ ꯃꯍꯦꯁꯣꯔ ꯋꯥ ꯉꯥꯡꯕꯒꯤ ꯑꯣꯔꯗꯔ ꯐꯪꯉꯕ꯭ꯔꯥ ꯐꯪꯗꯕ꯭ꯔꯥ ꯍꯥꯏꯕꯒꯤ ꯗꯔꯀꯥꯔ ꯂꯩꯇꯦꯕ꯫ ꯑꯗꯨꯃꯥꯏꯅ ꯑꯥꯔꯇꯤꯀꯜ 355 ꯆꯠꯅꯕ꯭ꯔꯥ ꯆꯠꯅꯗꯕ꯭ꯔꯥ ꯍꯪꯕꯒꯤ ꯗꯔꯀꯥꯔ ꯂꯩꯇꯦ꯫ ꯀꯔꯤꯒꯤꯅꯣ? ꯑꯃꯤꯠ ꯁꯥꯍꯅ ꯄꯥꯔꯂꯤꯌꯥꯃꯦꯟꯠꯇ ꯍꯥꯏꯈ꯭ꯔꯕꯅꯤ, ꯑꯦꯛꯁꯇꯔꯅꯦꯜ ꯑꯦꯒ꯭ꯔꯦꯁꯟ, ꯃꯄꯥꯟꯗꯒꯤ ꯆꯪꯁꯤꯜꯂꯛꯄ, ꯈꯨꯠꯂꯥꯏ ꯄꯥꯏꯕ ꯀꯥꯡꯕꯨ ꯆꯪꯁꯤꯜꯂꯛꯄ ꯌꯥꯎꯔꯦ ꯍꯥꯏꯈ꯭ꯔꯕ ꯅꯠꯇ꯭ꯔꯣ ꯃꯌꯥꯝ? NIAꯅꯁꯨ ꯍꯥꯏꯈ꯭ꯔꯕ ꯅꯠꯇ꯭ꯔꯣ ꯃꯌꯥꯝ? ꯑꯗꯨ ꯇꯥꯔꯒꯗꯤ ꯑꯥꯔꯇꯤꯀꯜ 355 ꯍꯥꯏꯕꯒꯤ ꯑꯥꯔꯊꯗꯤ ꯀꯔꯤꯒꯨꯝꯕ ꯃꯄꯥꯟꯗꯒꯤ ꯈꯨꯠꯂꯥꯏ ꯄꯥꯏꯕ ꯀꯥꯡꯕꯨ ꯑꯦꯛꯁꯇꯔꯅꯦꯜ ꯑꯦꯒ꯭ꯔꯦꯁꯟ ꯆꯪꯁꯤꯜꯂꯛꯑꯕ, ꯏꯟꯇꯔꯅꯦꯜ ꯗꯤꯁꯇꯔꯕꯦꯟꯁꯦꯁ ꯂꯩꯔꯕ, ꯑꯗꯨ ꯇꯥꯔꯒꯗꯤ ꯁꯦꯟꯇ꯭ꯔꯦꯜ ꯒꯣꯔꯃꯦꯟꯅ ꯃꯈꯣꯏꯁꯦ ꯇꯛꯈꯥꯏꯈꯤꯕ ꯍꯥꯏꯕꯁꯦ ꯑꯥꯔꯇꯤꯀꯜ 355ꯇ ꯌꯥꯎꯖꯔꯕꯅꯦꯕ꯫ ꯑꯗꯨꯗꯤ ꯍꯧꯖꯤꯛꯐꯥꯎ ꯁꯦꯟꯇ꯭ꯔꯦꯜ ꯐꯣꯔꯁꯦꯁ ꯌꯥꯝ ꯂꯩꯅ ꯂꯩꯅ ꯃꯈꯣꯏꯁꯦ ꯇꯛꯈꯥꯏꯗ꯭ꯔꯤꯕꯁꯦ ꯀꯔꯤꯒꯤꯅꯣ ꯍꯥꯏꯕꯁꯦ ꯋꯥꯍꯪ ꯑꯃ ꯑꯣꯏꯅ ꯍꯪꯅꯤꯡꯗ꯭ꯔꯣ ꯃꯌꯥꯝ? ꯑꯗꯨꯗꯤ ꯀꯔꯤ ꯃꯥꯜꯂꯤ ꯈꯪꯕ꯭ꯔꯣ ꯃꯥ? ꯌꯨꯝꯗ ꯆꯥ ꯊꯛꯁꯦꯅ ꯀꯧꯔꯒ ꯐꯝꯍꯜꯂ ꯊꯝꯃꯒ ꯆꯥ ꯂꯣꯜꯂꯨꯒꯦꯅ ꯆꯪꯈ꯭ꯔꯒ ꯆꯥ ꯂꯣꯜꯂꯤ ꯂꯣꯜꯂꯤ ꯍꯥꯏꯔꯒ ꯆꯥ ꯁꯨ ꯄꯨꯊꯣꯔꯛꯇꯕꯗꯣ, ꯑꯗꯨꯅꯦꯕ ꯑꯩꯈꯣꯏ ꯍꯧꯖꯤꯛ ꯇꯧꯔꯤꯁꯦ꯫ ꯆꯥ ꯂꯣꯜꯂꯤ ꯂꯣꯜꯂꯤ ꯍꯥꯏꯔꯒ ꯆꯥ ꯁꯨ ꯄꯨꯊꯣꯔꯛꯇꯕꯤꯗ ꯑꯩꯈꯣꯏ ꯉꯥꯏꯔꯤꯅꯦꯕ ꯍꯧꯖꯤꯛ ꯀꯔꯝ ꯀꯥꯟꯗ ꯇꯧꯔꯛꯀꯗꯣꯏꯅꯣꯅ꯫ ꯑꯗꯨꯅꯦ ꯍꯧꯖꯤꯛ ꯇꯧꯔꯤꯁꯦ꯫ ꯑꯗꯨꯅ ꯃꯃꯥ ꯍꯣꯏ, ꯅꯆꯥ ꯉꯁꯤꯐꯥꯎ ꯂꯦꯞꯇꯅ ꯆꯪꯁꯤꯟꯖꯕꯅꯦ꯫ ꯅꯆꯥꯕꯨꯗꯤ ꯄꯥꯋꯔ ꯄꯥꯏꯕ ꯅꯠꯆꯗꯦ꯫ ꯑꯗꯣ ꯃꯦ ꯇꯥꯡ 3ꯗꯒꯤ ꯑꯩꯅ ꯉꯁꯤꯐꯥꯎꯗ, ꯃꯌꯥꯝꯅꯗꯤ ꯈꯜꯂꯝꯒꯅꯤ ꯌꯨꯅꯤꯌꯟ ꯃꯤꯅꯤꯁꯇꯔ ꯑꯃ ꯌꯥꯝ ꯂꯥꯏ ꯂꯥꯏ ꯎꯅꯩ ꯀꯥꯏꯅ ꯈꯜꯂꯝꯒꯅꯤ, ꯑꯗꯨꯕꯨ ꯁꯦꯡꯅ ꯍꯥꯏꯔꯕꯗ ꯅꯆꯥꯅ ꯉꯁꯤꯐꯥꯎ ꯆꯪꯁꯤꯟꯖꯕꯁꯦ ꯈꯨꯔꯧ ꯊꯥꯡꯅ ꯌꯦꯠꯅꯕ ꯇꯧꯔꯛꯄ ꯃꯌꯥꯝ ꯌꯥꯎꯔꯛꯑꯦ꯫ ꯑꯗꯣ ꯉꯁꯤꯐꯥꯎ ꯆꯪꯁꯤꯟꯖꯕꯁꯦ ꯖꯁ ꯑꯣꯐꯤꯁꯇ ꯆꯦ ꯂꯪꯁꯤꯜꯂꯝꯕ, ꯅꯠꯇ꯭ꯔꯒ ꯌꯨꯅꯤꯌꯟ ꯁꯦꯟꯇ꯭ꯔꯦꯜ ꯃꯤꯅꯤꯁꯇ꯭ꯔꯤꯒꯤ ꯑꯦꯅꯤ ꯑꯣꯐꯤꯁ ꯑꯃꯗ ꯆꯦ ꯂꯪꯁꯤꯜꯂꯝꯕ, ꯃꯁꯥ ꯎꯅꯗꯕꯤꯗ ꯆꯦ ꯂꯪꯁꯤꯜꯂꯝꯕ ꯍꯥꯏꯕꯁꯤꯗꯤ ꯅꯆꯥꯅ ꯄꯥꯝꯖꯗꯦ꯫ ꯀꯩꯒꯤꯅꯣ ꯍꯥꯏꯕꯗꯤ ꯆꯦ ꯂꯪꯁꯤꯜꯂꯝꯕ ꯍꯥꯏꯕꯁꯤꯗꯤ ꯄꯥꯅꯤ ꯈꯪꯗꯦ, ꯄꯥꯔꯣꯏ ꯈꯪꯗꯦ꯫ ꯑꯗꯨꯅ ꯃꯁꯥꯃꯛ ꯎꯅꯔꯒ ꯃꯤꯅꯤꯠ 15ꯗ ꯑꯣꯏꯔꯁꯨ, ꯄꯨꯡꯈꯥꯏ ꯑꯃꯗ ꯑꯣꯏꯔꯁꯨ, ꯄꯨꯡ ꯑꯃꯗ ꯑꯣꯏꯔꯁꯨ ꯃꯁꯥꯃꯛ ꯎꯅꯔꯒ ꯃꯅꯤꯄꯨꯔꯗ ꯊꯣꯛꯏꯕ ꯊꯧꯗꯣꯛꯁꯦ ꯀꯔꯤꯅꯣ, ꯃꯩꯇꯩꯁꯦ ꯀꯅꯥꯅꯣ, ꯀꯨꯀꯤꯁꯦ ꯀꯅꯥꯅꯣ, ꯇꯧꯔꯤꯕꯁꯦ ꯀꯔꯤꯅꯣ ꯍꯥꯏꯕꯁꯦ ꯁꯤ ꯅꯆꯥꯅ ꯉꯁꯤꯐꯥꯎ ꯋꯥꯔꯤ ꯂꯤꯗꯨꯅ ꯂꯥꯛꯆꯕꯅꯦ꯫ ꯑꯗꯨꯕꯨ ꯑꯩꯈꯣꯏꯒꯤ ꯇ꯭ꯔꯥꯏꯕꯦꯜ ꯑꯦꯐꯤꯌꯔꯁ ꯃꯤꯅꯤꯁꯇ꯭ꯔꯤꯗꯒꯤꯁꯨ ꯁ꯭ꯇꯦꯠ ꯒꯣꯔꯃꯦꯟꯅ ꯆꯦ ꯑꯃ ꯂꯥꯛꯈ꯭ꯔꯦ, ꯆꯤꯟ ꯀꯨꯀꯤꯅ ST ꯂꯧꯊꯣꯛꯄꯒꯤ ꯃꯇꯥꯡꯗ꯫ ꯑꯗꯨꯕꯨ ꯂꯥꯛꯇꯥꯔꯒꯁꯨ ꯑꯥꯔꯇꯤꯀꯜ 342ꯒꯤ ꯃꯇꯨꯡ ꯏꯟꯅ ꯑꯃꯨꯛ ꯁ꯭ꯇꯦꯠ ꯒꯣꯔꯃꯦꯟꯅ ꯊꯥꯗꯕ ꯇꯥꯔꯒꯗꯤ ꯑꯗꯨ ꯃꯄꯨꯡ ꯐꯥꯔꯣꯏꯗꯣꯏꯅꯦꯕꯀꯣ꯫ ꯑꯗꯨꯅ ꯉꯁꯤ ꯅꯨꯃꯤꯠꯀꯤ ꯅꯨꯡꯁꯥꯁꯨ ꯀꯩꯅꯣ ꯇꯧꯕꯅꯤꯅ ꯌꯥꯝ ꯀꯟꯅꯁꯨ ꯁꯥꯡꯅ ꯍꯥꯏꯖꯔꯔꯣꯏꯒꯦ꯫ ꯃꯃꯥꯁꯨ ꯉꯁꯥꯏ ꯋꯥꯕ ꯃꯥꯜꯂꯦ, ꯀꯩꯅꯣ ꯍꯥꯏꯕꯗꯤ ꯑꯗꯨꯅ, ꯑꯗꯣ ꯉꯁꯤ ꯂꯩꯕꯤꯔꯤꯕ ꯃꯌꯥꯝꯁꯦ ꯅꯆꯥ ꯂꯦꯞꯇꯅ ꯆꯪꯁꯤꯟꯖꯒꯦ, ꯁꯦꯝꯗꯣꯛꯇꯧꯕ ꯌꯥꯝ ꯋꯥꯠꯂꯤ, ꯇꯧꯗꯧꯕ ꯊꯕꯛ ꯌꯥꯝ ꯋꯥꯠꯂꯤ꯫ ꯑꯗꯣ ꯑꯐꯕ ꯇꯤꯝꯁꯨ ꯁꯦꯝꯃꯤꯟꯅꯁꯤ꯫ ꯑꯗꯨꯒ ꯃꯃꯥ ꯍꯣꯏ ꯉꯁꯤ ꯂꯩꯕꯤꯔꯤꯕ ꯃꯌꯥꯝꯅ ꯑꯩꯅ ꯍꯥꯏꯖꯒꯗꯕꯗꯤ ꯀꯔꯤꯅꯣ ꯍꯥꯏꯕ ꯃꯇꯝꯗ, ꯌꯥꯝ ꯂꯥꯏꯅ ꯉꯁꯤ ꯂꯥꯛꯏꯉꯥꯏꯁꯤꯗ ꯌꯥꯝ ꯂꯥꯏꯅ ꯄꯥꯎ ꯐꯥꯎꯅꯅꯕ ꯃꯦꯗꯤꯌꯝ ꯑꯃꯗꯤ ꯁꯤꯟꯃꯤꯟꯅꯁꯦ꯫ ꯀꯔꯤꯒꯤꯅꯣ ꯍꯥꯏꯕ ꯃꯇꯝꯗ, ꯑꯩꯅ ꯐꯦꯁꯕꯨꯛꯇ ꯊꯥꯒꯠꯂꯒ ꯄꯥꯎ ꯐꯥꯎꯅꯕ ꯍꯥꯏꯁꯤꯗꯤ ꯑꯣꯏꯕ ꯌꯥꯕ ꯅꯠꯇꯦ꯫ ꯀꯔꯤꯒꯤꯅꯣ, ꯉꯁꯤ ꯄꯨꯟꯈ꯭ꯔꯦ ꯍꯥꯏꯕꯒꯤ ꯊꯥꯒꯠꯄꯗꯤ ꯀꯔꯤꯝ ꯀꯥꯏꯕ ꯂꯩꯇꯦ, ꯑꯗꯨꯗꯤ ꯌꯨꯅꯤꯇꯤꯒꯤ ꯁ꯭ꯇꯔꯦꯡ ꯎꯠꯄꯅꯤ, ꯀꯔꯤꯝ ꯀꯥꯏꯕ ꯂꯩꯇꯦ꯫ ꯑꯗꯨꯕꯨ ꯁꯤ ꯇꯧꯁꯤ, ꯁꯤ ꯇꯧꯁꯤ, ꯃꯃꯥꯍꯣꯏꯗ ꯁꯤꯃ ꯍꯥꯏꯕꯤꯌꯨ, ꯃꯃꯥꯍꯣꯏꯗ ꯁꯤꯃ ꯇꯝꯕꯤꯌꯨ ꯍꯥꯏꯕꯁꯦ ꯑꯩꯅ ꯐꯦꯁꯕꯨꯛꯇ ꯊꯥꯒꯠꯂꯛ ꯇꯥꯔꯒꯗꯤ ꯑꯩꯈꯣꯏ ꯌꯦꯛꯅꯕꯁꯨ ꯂꯣꯏ ꯎꯗꯣꯏꯅꯦꯕ, ꯁꯦꯡꯅ ꯍꯥꯏꯔꯕꯗ꯫ ꯑꯗꯨꯅ ꯑꯩꯈꯣꯏ ꯀꯃꯥꯏꯅ ꯌꯥꯝ ꯂꯥꯏꯅ ꯄꯥꯎ ꯐꯥꯎꯅꯅꯕ, ꯑꯩꯈꯣꯏ ꯅꯛꯅ ꯂꯩꯃꯤꯟꯅꯈ꯭ꯔꯕ ꯉꯥꯛꯇꯅꯤ, ꯏꯃꯥ ꯏꯆꯥ ꯀꯃꯥꯏꯅ ꯄꯥꯎ ꯐꯥꯎꯅꯅꯕ, ꯏꯄꯥ ꯏꯆꯥ ꯀꯃꯥꯏꯅ ꯄꯥꯎ ꯐꯥꯎꯅꯅꯕ, ꯑꯩꯒꯤ ꯏꯆꯤꯟ ꯏꯅꯥꯎꯁꯤꯡ ꯀꯃꯥꯏꯅ ꯄꯥꯎ ꯐꯥꯎꯅꯅꯕꯁꯦ ꯌꯥꯝ ꯂꯥꯏꯕ ꯃꯦꯗꯤꯌꯝꯗ ꯑꯃ ꯁꯤꯟꯃꯤꯟꯅꯁꯦꯕ꯫ ꯑꯗꯣ ꯑꯩꯅ ꯐꯣꯟ ꯇꯧꯔꯛꯄꯁꯨ ꯃꯤꯄꯨꯝ ꯈꯨꯗꯤꯡ, ꯐꯣꯟ ꯅꯝꯕꯔꯕꯨꯗꯤ ꯂꯣꯏ ꯂꯧꯔꯒꯁꯨ ꯑꯩ ꯃꯤꯄꯨꯝ ꯈꯨꯗꯤꯡꯃꯛꯀꯤ ꯐꯣꯟ ꯇꯧꯔꯛꯄꯗꯤ ꯈꯤꯇꯪ ꯐꯔꯛ ꯇꯥꯒꯅꯤ꯫ ꯑꯊꯨꯕꯒꯤ ꯍꯥꯏꯔꯛꯄ ꯃꯇꯝꯗ, ꯑꯊꯨꯗꯕꯒꯤ ꯑꯣꯏꯔꯕꯨꯗꯤ ꯌꯥꯕ, ꯑꯊꯨꯕꯒꯤ ꯀꯩꯅꯣꯝ ꯁꯟꯗꯣꯛꯅꯤꯡꯕ ꯃꯇꯝꯗ, ꯃꯃꯥꯍꯣꯏꯗ ꯀꯩꯅꯣꯝ ꯍꯥꯏꯅꯤꯡꯕ ꯃꯇꯝꯗ, ꯀꯩ ꯍꯥꯏꯇꯥꯔꯦ, ꯑꯗꯨꯒꯤ, ꯍꯥꯏꯗꯤ ꯃꯤꯄꯨꯝ ꯈꯨꯗꯤꯡꯃꯛꯇꯤ ꯐꯣꯟ ꯇꯧꯔꯛꯄ ꯉꯝꯃꯣꯏꯗꯕꯅꯤꯅ, ꯌꯥꯝ ꯂꯥꯏꯅ ꯑꯝꯇꯪ ꯃꯦꯗꯤꯌꯝ, ꯑꯩꯈꯣꯏ ꯀꯃꯥꯏꯅ ꯄꯥꯎ ꯐꯥꯎꯅꯅꯕ ꯃꯦꯗꯤꯌꯝꯗꯨꯁꯨ ꯑꯩꯈꯣꯏ ꯀꯀꯥ ꯍꯣꯏ, ꯗꯗꯥ ꯍꯣꯏ ꯂꯩꯕꯤꯔꯤꯕ ꯃꯌꯥꯝꯁꯤꯅ ꯁꯤꯟꯕꯤꯔꯒ ꯌꯥꯝ ꯂꯥꯏꯅ ꯄꯥꯎ ꯐꯥꯎꯅꯅꯕꯗꯣ ꯁꯤꯟꯃꯤꯟꯅꯁꯦꯅ ꯅꯆꯥꯅ ꯍꯥꯏꯖꯔꯤ꯫ ꯑꯗꯨꯒ ꯅꯆꯥ ꯂꯦꯞꯇꯅ ꯆꯪꯁꯤꯟꯖꯒꯅꯤ, ꯊꯣꯡ ꯂꯦꯞꯇꯅ ꯊꯤꯟꯖꯒꯅꯤ꯫ ꯑꯗꯣ ꯊꯣꯡꯁꯦ ꯍꯥꯡꯗꯣꯛꯑꯒꯅꯤ ꯁꯣꯂꯨꯁꯟ ꯐꯪꯗꯣꯏꯁꯦ꯫ ꯑꯗꯣ ꯊꯣꯡꯒꯤ ꯁꯣꯗꯤ ꯄꯥꯏꯖꯗꯦ, ꯑꯗꯣ ꯁꯣ ꯄꯥꯏꯔꯤꯕ ꯃꯤꯗꯨꯁꯨ ꯆꯠꯃꯤꯟꯅꯕ ꯃꯊꯧ ꯇꯥꯏ꯫ ꯑꯗꯣ ꯁꯣ ꯄꯥꯏꯔꯤꯕ ꯃꯤꯗꯨꯅ ꯊꯣꯡ ꯊꯤꯜꯂꯛꯇ꯭ꯔꯦꯅ, "ꯃꯍꯦꯁꯣꯔ, ꯅꯪ ꯊꯣꯡ ꯊꯤꯟꯕ ꯂꯦꯞꯄꯣ" ꯍꯥꯏꯕꯗ ꯁꯨꯡꯌꯥ ꯌꯥꯔꯣꯏ꯫ ꯅꯆꯥ ꯂꯦꯞꯇꯅ ꯊꯣꯡ ꯊꯤꯟꯖꯒꯅꯤ ꯍꯥꯏꯕꯁꯦ ꯅꯆꯥꯅ ꯍꯥꯏꯖꯔꯤ, ꯈꯨꯔꯨꯝꯖꯔꯤ꯫ ꯑꯗꯨꯒ ꯌꯥꯝ ꯆꯠꯅ ꯂꯣꯟꯆꯠ ꯈꯪꯖꯕ, ꯌꯥꯝ ꯕꯦꯕꯥꯔ ꯈꯪꯖꯕ ꯏꯖꯥꯇꯤꯗ ꯄꯣꯛꯆꯔꯨꯕꯅꯤꯅ ꯁꯨꯝ ꯕꯦꯕꯥꯔꯗ ꯁꯨꯝ ꯊꯣꯡ ꯊꯤꯟꯕꯩ ꯋꯥꯅꯤꯀꯣ꯫ ꯌꯥꯗ ꯌꯥꯔꯛꯇ꯭ꯔꯒꯗꯤ ꯃꯩꯇꯩ ꯅꯣꯡꯁꯥꯒꯤ ꯏꯁꯨ ꯌꯥꯎꯖꯔꯤ, ꯊꯣꯡꯕ ꯄꯣꯛꯈꯥꯏꯔ ꯆꯪꯕ ꯐꯤꯕꯝ ꯑꯃ ꯂꯥꯛꯀꯅꯤꯅ ꯃꯌꯥꯝꯗ ꯍꯥꯏꯖꯔꯤ꯫ ꯑꯗꯨꯅ ꯂꯩꯕꯤꯔꯤꯕ ꯃꯌꯥꯝ, ꯃꯃꯥ ꯍꯣꯏ ꯃꯌꯥꯝ, ꯉꯁꯤꯁꯨ ꯃꯤꯇꯤꯡ ꯅꯠꯇꯦ, ꯑꯩꯈꯣꯏꯒꯤ ꯂꯩꯕꯤꯔꯤꯕ ꯑꯩꯈꯣꯏ ꯄꯥꯕꯨꯡ ꯍꯣꯏ ꯂꯩꯕ ꯌꯥꯝ, ꯃꯣꯏ ꯃꯌꯥꯝ ꯑꯩꯈꯣꯏ ꯐꯝꯕꯤꯔꯦ꯫ ꯑꯗꯨꯅ ꯉꯁꯤ ꯅꯆꯥꯗ ꯂꯥꯛꯏꯉꯥꯏꯁꯤꯗ ꯍꯥꯏꯕꯤꯅꯤꯡꯕ ꯀꯩ ꯌꯥꯎꯕꯤꯒꯦ? ꯅꯆꯥꯗ ꯁꯤꯃ ꯍꯥꯏꯁꯤ, ꯁꯖꯦꯁꯟ ꯄꯤꯕꯤꯅꯤꯡꯕ ꯑꯣꯏꯔꯣ, ꯅꯠꯇ꯭ꯔꯒ ꯉꯁꯥꯏꯒꯤ ꯑꯦꯛꯇꯨꯒꯤ ꯃꯔꯝꯗ ꯈꯤꯇꯪ ꯍꯪꯅꯤꯡꯕ ꯑꯣꯏꯔꯣ, ꯁꯤꯃ ꯑꯣꯏꯔꯣ, ꯅꯠꯇ꯭ꯔꯒ ꯑꯩꯒꯤ ꯏꯆꯟꯁꯤꯡ ꯂꯩꯕꯤꯔꯤꯕ, ꯑꯩ ꯊꯧꯅꯥ ꯐꯔꯕꯤ ꯏꯆꯟꯁꯤꯡ, ꯀꯩꯀꯩ ꯍꯪꯕꯤꯅꯤꯡꯕ, ꯅꯌꯥꯝꯕꯗ ꯀꯩ ꯍꯪꯕꯤꯅꯤꯡꯕ, ꯅꯕꯨꯡꯗ ꯀꯩ ꯍꯪꯕꯤꯅꯤꯡꯕ ꯂꯩꯔꯒꯁꯨ ꯑꯗꯨꯝ ꯍꯥꯏꯕꯤꯔꯛꯑꯣ꯫ ꯀꯩ ꯍꯥꯏꯕꯤꯅꯤꯡꯕ ꯂꯩꯒꯦ? ꯀꯩꯝ ꯍꯥꯏꯅꯤꯡꯕ ꯂꯩꯇ꯭ꯔꯕꯣ? ꯑꯣ, ꯃꯃꯥ ꯆꯪꯕꯤꯔꯣ, ꯃꯃꯥ ꯆꯪꯕꯤꯔꯣ꯫ ꯃꯥꯏꯀ꯭ꯔꯣꯐꯣꯟ ꯑꯦꯛꯁꯇ꯭ꯔꯥ ꯂꯩꯇ꯭ꯔꯕ? ꯏꯃꯥꯗꯤ ꯈꯨꯕꯤ ꯑꯅꯤ ꯂꯣꯡꯖꯔꯣꯏ, ꯑꯃꯈꯛꯇꯗ ꯊꯥꯡꯒꯠꯆꯔꯤ꯫ ꯄ꯭ꯔꯖꯥꯒꯤꯗꯃꯛꯇ ꯐꯅ ꯇꯧꯔꯛꯄ ꯏꯆꯥꯁꯦ ꯑꯗꯨꯝ ꯃꯥꯏ ꯄꯥꯛꯀꯅꯤ, ꯑꯗꯨꯝ ꯀꯟꯅ ꯆꯪꯁꯤꯟꯕꯤꯌꯨ꯫ ꯑꯣ꯫ ꯃꯃꯥ ꯂꯦꯞꯇꯅ ꯊꯣꯡ ꯊꯤꯟꯖꯒꯅꯤ ꯃꯃꯥꯒꯤ ꯕꯣꯔꯗꯒꯤ꯫ ꯇꯁꯦꯡꯅ ꯍꯥꯏꯔꯒꯗꯤ ꯌꯦꯠꯄ ꯌꯥꯝ ꯂꯥꯛꯑꯦ꯫ ꯂꯥꯛꯑꯒꯁꯨ ꯃꯃꯥꯁꯤꯡꯒꯤ, ꯏꯆꯦꯁꯤꯡ, ꯏꯆꯦ ꯏꯇꯩꯃ ꯍꯥꯏꯕꯩ ꯋꯥꯅꯤ, ꯏꯃꯥ ꯉꯥꯛꯇꯅꯤꯗꯅꯀꯣ꯫ ꯑꯗꯨꯅ ꯁꯦꯡꯅ ꯍꯥꯏꯔꯕꯗ ꯏꯃꯥꯁꯤꯡꯒꯤ ꯃꯪꯒꯣꯜꯅ ꯑꯣꯏ ꯇꯥꯏ꯫ ꯑꯩꯅ ꯐꯅꯌꯥꯝ ꯌꯦꯠꯄ ꯂꯥꯛꯑꯒꯁꯨ ꯑꯩꯅ ꯉꯝꯃꯒ ꯎꯅꯔꯒ ꯑꯗꯨꯝ ꯂꯥꯛꯑꯦꯕ, ꯁꯦꯡꯅ ꯍꯥꯏꯔꯕꯗ꯫ ꯑꯗꯨꯅ ꯁꯦꯡꯅ ꯍꯥꯏꯔꯕꯗ ꯑꯌꯦꯠꯄ ꯃꯌꯥꯝ ꯂꯥꯛꯁꯅꯨ꯫ ꯃꯃꯥꯅ ꯂꯦꯞꯈꯤ ꯃꯇꯝꯗ ꯃꯆꯥꯗ ꯈꯨꯔꯧ ꯊꯥꯡꯕ ꯍꯧꯅꯗꯦ꯫ ꯑꯗꯣ ꯏꯃꯥꯁꯤꯡꯅ ꯂꯦꯞꯇꯅ ꯃꯪꯒꯣꯜ ꯄꯤꯕꯤꯌꯨ, ꯅꯆꯥ ꯂꯦꯞꯇꯅ ꯊꯣꯡ ꯊꯤꯟꯖꯒꯦ ꯍꯥꯏꯕꯁꯦ ꯅꯆꯥꯅ ꯍꯥꯏꯖꯔꯤ, ꯈꯨꯔꯨꯝꯖꯔꯤ꯫ ꯑꯗꯣ ꯑꯇꯣꯞꯄ ꯐꯣꯡꯗꯣꯛꯅꯤꯡꯕ ꯂꯩꯇ꯭ꯔꯕ꯭ꯔꯣ? ꯑꯩ ꯀꯩꯅꯣꯝ ꯐꯣꯡꯗꯣꯛꯆꯒꯦ꯫ ꯉꯁꯥꯏꯗꯒꯤ ꯑꯩꯈꯣꯏꯒꯤ ꯉꯥꯡꯕ ꯃꯇꯝꯗ, ꯑꯗꯒꯤ ꯐꯦꯁꯕꯨꯛꯇꯁꯨ, ꯔꯦꯗꯤꯑꯣꯗꯁꯨ ꯑꯩꯈꯣꯏ ꯇꯥꯕ ꯃꯇꯝꯗ ꯇꯦꯔꯣꯔꯤꯖꯝꯗ ꯍꯥꯏꯌꯦꯕꯀꯣ꯫ ꯍꯣꯏ꯫ ꯑꯗꯣ ꯑꯩꯈꯣꯏ ꯍꯥꯟꯅ ꯂꯩꯔꯤꯕ ꯀꯨꯀꯤꯁꯤꯡꯁꯤꯒꯤ ꯁꯖꯦꯁꯟ ꯌꯥꯎꯗꯕ꯫ ꯍꯣꯏ, ꯍꯣꯏ꯫ ꯑꯗꯨꯗꯤ ꯍꯥꯟꯅ ꯂꯩꯔꯤꯕ ꯀꯨꯀꯤꯁꯤꯡꯁꯤ ꯕꯦꯛ ꯁꯞꯄꯣꯔꯠ ꯇꯧꯔꯒ ꯃꯈꯣꯏꯅ ꯁꯖꯦꯁꯟ ꯇꯧꯔꯒ ꯑꯥꯗꯒꯤ ꯂꯥꯛꯏꯕ ꯆꯪꯉꯤꯕ ꯑꯥꯎꯠꯁꯥꯏꯗꯔꯁꯤꯡꯁꯤꯗ ꯃꯣꯏꯒꯤ ꯊꯧꯅꯥ ꯍꯥꯞꯄꯒ ꯁꯨꯃꯥꯏꯅ ꯇꯧꯕ ꯂꯥꯟꯁꯤ ꯇꯧꯕꯅꯤ꯫ ꯑꯗꯨꯅꯗꯤ ꯂꯥꯟꯁꯤ ꯊꯦꯡꯅꯕ ꯃꯇꯝꯗ, ꯃꯨꯊꯠꯄ ꯃꯇꯝꯗ ꯍꯥꯟꯅ ꯂꯩꯔꯤꯕ ꯀꯨꯀꯤꯁꯤꯡꯁꯨ, ꯆꯪꯉꯛꯏꯕ ꯑꯥꯎꯠꯁꯥꯏꯗꯔ ꯀꯨꯀꯤꯁꯤꯡꯁꯨ ꯑꯅꯤꯃꯛꯁꯦ ꯄꯨꯜꯂꯞ ꯃꯨꯊꯠꯀꯗꯕꯅꯤ ꯍꯥꯏꯕꯒꯤ ꯄꯣꯠꯁꯤꯗ꯫ ꯃꯥꯅꯤ, ꯃꯥꯅꯤ, ꯆꯨꯝꯃꯦ꯫ ꯑꯩ ꯄꯥꯕꯨꯡꯒꯤꯗ ꯑꯩ ꯀꯩꯅꯣꯝꯇ ꯍꯥꯏꯖꯒꯦ꯫ ꯑꯩ ꯁꯤꯗ ꯀꯩꯅꯣꯝꯇꯪ ꯁꯖꯦꯁꯟ ꯃꯆꯥ ꯑꯃꯇꯪ ꯇꯧꯖꯔꯛꯀꯦ ꯃꯌꯥꯝꯗ꯫ ꯃꯌꯥꯝ ꯁꯤꯒꯤ ꯃꯇꯥꯡꯗ ꯀꯦꯃꯦꯔꯥ ꯈꯤꯇꯪ, ꯀꯦꯃꯦꯔꯥ ꯅꯝꯕꯤꯒꯅꯨꯀꯣ ꯁꯤ ꯃꯇꯥꯡꯁꯤꯗ꯫ ꯑꯩ ꯀꯩꯅꯣꯝꯇꯪ ꯍꯥꯏꯖꯔꯛꯀꯦ꯫ ꯃꯌꯥꯝ ꯑꯩꯒꯤ ꯅꯨꯡꯁꯤꯖꯔꯕ ꯑꯩꯒꯤ ꯃꯃꯥꯁꯤꯡ, ꯀꯦꯃꯦꯔꯥ ꯉꯥꯛꯇꯪ ꯅꯝꯕꯤꯔꯨꯔꯅꯨ꯫ ꯁꯤꯗꯪ ꯉꯥꯛꯇꯪ ꯃꯨꯊꯠꯄꯤꯔꯣ꯫ ꯑꯩ ꯁꯖꯦꯁꯟ ꯃꯆꯥ ꯑꯃꯇꯪ ꯇꯧꯖꯔꯛꯀꯦ꯫ ꯌꯥꯏ꯫ ꯌꯥꯗ꯭ꯔꯥ?